ꯑꯍꯥꯟꯕꯃꯛꯇꯗ ꯃꯤꯠꯌꯦꯡ ꯇꯥꯕꯤꯔꯤꯕ ꯑꯃꯗꯤ ꯇꯥꯕꯤꯔꯤꯕꯁꯤꯡꯕꯨ ꯅꯤꯔꯃꯂꯥ ꯊꯥꯡꯖꯝ ꯑꯃꯗꯤ ꯄꯨꯁꯄꯔꯥꯅꯤ ꯂꯥꯏꯁ꯭ꯔꯝ ꯑꯅꯤꯅ ꯈꯨꯔꯨꯝꯖꯔꯤ꯫ ꯈꯨꯗꯣꯜ ꯂꯥꯛꯆꯔꯤ꯫ ꯉꯁꯤ ꯅꯣꯡꯃꯥꯏꯖꯤꯡ ꯅꯨꯃꯤꯠ ꯑꯣꯏꯕꯅ ꯑꯍꯜ ꯑꯃꯗꯤ ꯑꯉꯥꯡꯒꯤ ꯊꯧꯔꯝ ꯊꯝꯖꯔꯤ꯫ ꯑꯗꯣ ꯅꯤꯔꯃꯂꯥ, ꯁꯨꯃꯥꯏꯅ ꯇꯧꯁꯤꯀꯣ꯫ ꯑꯍꯥꯟꯕꯒꯤ ꯀꯣꯂꯔ ꯃꯉꯥ ꯈꯛꯇꯪ ꯏꯃꯥꯁꯤꯡꯗ ꯑꯍꯥꯟꯕ ꯑꯣꯏꯅ ꯈꯨꯗꯣꯡꯆꯥꯕ ꯄꯤꯃꯤꯟꯅꯁꯤꯀꯣ꯫ ꯑꯗꯨꯒ ꯃꯈꯥ ꯇꯥꯔꯛꯄꯗ ꯑꯃꯨꯛ ꯑꯉꯥꯡꯁꯤꯡꯒꯤ ꯑꯣꯏꯕ ꯑꯃꯨꯛ ꯀꯣꯜ ꯂꯧꯈꯠꯆꯒꯦ꯫ ꯑꯗꯨ ꯃꯔꯛꯇ ꯑꯩꯈꯣꯏꯅ ꯊꯝꯖꯔꯤꯕꯁꯤꯒꯤ ꯃꯔꯛꯇ ꯑꯉꯥꯡꯁꯤꯡ ꯀꯣꯜ ꯇꯧꯁꯟꯕꯤꯔꯛꯑꯗꯤ ꯔꯤꯁꯤꯞ ꯇꯧꯖꯔꯣꯏ ꯍꯥꯏꯕꯁꯤꯃꯁꯨ ꯉꯁꯤ ꯊꯧꯔꯝ ꯍꯧꯗ꯭ꯔꯤꯉꯩꯗ ꯃꯌꯥꯝꯗ ꯅꯣꯜꯂꯨꯛꯆꯔꯤ꯫ ꯀꯣꯂꯔ ꯃꯉꯥꯇꯪ, ꯏꯃꯥ ꯃꯉꯥꯒꯤ ꯀꯣꯂꯔ ꯃꯉꯥ ꯈꯛꯇꯪ ꯂꯧꯈꯠꯆꯔꯕ ꯃꯇꯨꯡꯗ ꯑꯉꯥꯡꯒꯤ ꯀꯣꯜ ꯇꯧꯕꯤꯔꯛꯄ ꯌꯥꯔꯦ ꯍꯥꯏꯕ ꯋꯥꯐꯝꯁꯦ ꯃꯌꯥꯝꯗ ꯁꯣꯏꯗꯅ ꯂꯥꯎꯊꯣꯛꯆꯔꯒꯦ꯫ ꯇꯥꯏꯃꯤꯡꯗꯨꯗ ꯑꯉꯥꯡꯁꯤꯡ ꯑꯃꯨꯛ ꯁꯔꯨꯛ ꯌꯥꯍꯟꯕꯤꯌꯨ ꯍꯥꯏꯕ ꯋꯥꯐꯝꯁꯦ ꯃꯌꯥꯝꯗ ꯅꯣꯜꯂꯨꯛꯆꯔꯤ꯫ ꯊꯝꯖꯔꯤꯕ ꯑꯩꯈꯣꯏꯒꯤ ꯀꯣꯟꯇꯦꯛ ꯅꯝꯕꯔ 7005707808꯫ ꯅꯝꯕꯔ ꯑꯃꯨꯛꯇꯪꯒ ꯍꯟꯅ ꯅꯤꯡꯁꯤꯡꯖꯒꯦ, 7005707808 ꯅꯝꯕꯔꯁꯤꯗ ꯀꯣꯜ ꯇꯧꯕꯤꯗꯨꯅ ꯉꯁꯤꯒꯤ ꯑꯍꯜꯂꯣꯟꯒꯤ ꯊꯧꯔꯝꯗ ꯑꯍꯜ ꯑꯣꯏꯔꯕ ꯏꯃꯥꯁꯤꯡ, ꯆꯍꯤ 60 ꯁꯨꯕꯤꯔꯕ ꯏꯃꯥꯁꯤꯡ ꯁꯔꯨꯛ ꯌꯥꯕꯤꯌꯨ꯫ ꯑꯋꯥ ꯅꯨꯡꯉꯥꯏ ꯋꯥꯔꯤ ꯉꯥꯏꯍꯥꯛ ꯁꯥꯃꯤꯟꯅꯁꯤ, ꯏꯁꯩ ꯃꯇꯦꯛ ꯑꯃ ꯉꯪꯊꯣꯛꯄꯤꯌꯨ꯫ ꯏꯃꯥꯁꯤꯡꯅ ꯗꯥꯏꯂꯣꯛ ꯍꯩꯔꯁꯨ ꯗꯥꯏꯂꯣꯛ ꯃꯇꯦꯛ ꯑꯃ ꯇꯧꯊꯣꯛꯄꯤꯌꯨ, ꯈꯨꯕꯥꯛ ꯏꯁꯩ ꯃꯇꯦꯛ ꯑꯃ ꯁꯛꯇꯣꯛꯄꯤꯌꯨ꯫ ꯊꯥꯒꯠꯆꯔꯤ ꯂꯥꯏꯚꯇ ꯆꯪꯕꯤꯔꯛꯄꯗ ꯏꯕꯨꯡ ꯕꯤꯃꯣꯜ ꯇꯈꯦꯜꯂꯝꯕꯝ꯫ ꯒꯨꯗ ꯑꯥꯐꯇꯔꯅꯨꯟ, ꯏꯆꯦ ꯁꯛꯍꯦꯟꯕꯤ ꯌꯨꯝꯅꯥꯝ, ꯃꯃꯥ ꯏꯕꯦꯝꯍꯟ, ꯃꯃꯥ ꯁꯅꯥꯇꯣꯝꯕꯤ, ꯇꯔꯥꯝꯅ ꯑꯣꯛꯆꯔꯤ꯫ ꯄꯥꯕꯨꯡ RK ꯀꯣꯅꯨꯡꯁꯅꯥ, ꯒꯥꯌꯇ꯭ꯔꯤ ꯍꯩꯔꯣꯝ, ꯇꯥꯃꯣꯆꯧ ꯑꯃꯨꯖꯥꯎ, ꯇꯔꯥꯝꯅ ꯑꯣꯛꯆꯔꯤ꯫ ꯊꯥꯒꯠꯆꯔꯤ ꯃꯌꯥꯝ ꯄꯨꯝꯅꯃꯛ꯫ ꯉꯁꯤꯒꯤ ꯊꯝꯖꯔꯤꯕ ꯀꯣꯟꯇꯦꯛ ꯅꯝꯕꯔꯁꯦ ꯑꯃꯨꯛꯇꯪꯒ ꯅꯤꯡꯁꯤꯡꯖꯒꯦ, 7005707808 ꯍꯥꯏꯔꯤꯕ ꯅꯝꯕꯔꯁꯤꯗ ꯀꯣꯜ ꯇꯧꯕꯤꯗꯨꯅ ꯉꯁꯤꯒꯤ ꯑꯍꯜꯂꯣꯟ ꯑꯃꯗꯤ ꯑꯉꯥꯡꯒꯤ ꯊꯧꯔꯝ ꯑꯁꯤꯕꯨ ꯁꯔꯨꯛ ꯌꯥꯕꯤꯌꯨ꯫ ꯑꯗꯨ ꯃꯤꯁ ꯄꯨꯁꯄꯔꯥꯅꯤꯅ ꯍꯥꯏꯕꯤꯈꯤꯕ, ꯑꯍꯥꯟꯕꯗ ꯑꯍꯜ ꯃꯉꯥ ꯈꯛꯇꯪ ꯂꯧꯈꯠꯆꯒꯦ, ꯑꯗꯨꯒꯤ ꯃꯇꯨꯡꯗ ꯑꯉꯥꯡꯁꯤꯡ ꯀꯣꯜ ꯇꯧꯕꯤꯔꯛꯅꯕ ꯅꯣꯜꯂꯨꯛꯅ ꯅꯤꯡꯁꯤꯡꯖꯔꯤ꯫ ꯃꯃꯥ ꯈꯦꯗꯥꯕꯇꯤꯁꯨ ꯌꯧꯁꯤꯜꯂꯛꯑꯦ꯫ ꯊꯥꯏꯕꯦꯝꯃ ꯊꯣꯛꯆꯣꯝ꯫ ꯇꯔꯥꯝꯅ ꯑꯣꯛꯆꯔꯤ꯫ ꯏꯆꯦ ꯖꯃꯨꯅꯥ, ꯀꯔꯤ ꯏꯆꯦ ꯍꯥꯏꯕ꯭ꯔꯥ, ꯀꯔꯤꯅꯣ ꯀꯧꯗꯣꯏꯁꯦ? ꯀꯔꯝꯕꯅꯣ? ꯑꯣ, ꯅꯦꯅꯦ꯫ ꯑꯣ, ꯅꯦꯅꯦ ꯖꯃꯨꯅꯥ ꯅꯤꯉꯣꯝꯕꯝ꯫ ꯇꯔꯥꯝꯅ ꯑꯣꯛꯆꯔꯤ꯫ ꯏꯕꯨꯡ ꯒꯣꯄꯦꯟ ꯂꯨꯀ꯭ꯔꯥꯝ, ꯇꯔꯥꯝꯅ ꯑꯣꯛꯆꯔꯤ ꯏꯕꯨꯡꯕꯨꯁꯨ꯫ ꯑꯗꯨꯗꯤ ꯍꯧꯔꯁꯤꯔꯥ? ꯍꯧꯔꯁꯤ꯫ ꯀꯣꯂꯔ ꯂꯧꯈꯠꯄꯁꯦ ꯍꯧꯔꯁꯤꯀꯣ꯫ ꯑꯗꯣ ꯀꯧꯖꯕꯗ ꯇꯥꯃꯣ ꯆꯧꯁꯤ ꯊꯧꯗꯣꯔꯦ꯫ ꯇꯥꯃꯣ ꯆꯧꯕ ꯑꯃꯨꯖꯥꯎ ꯀꯥꯡꯕꯝ ꯇꯔꯥꯝꯅ ꯑꯣꯛꯆꯔꯤ, ꯗꯥꯏꯃꯟ ꯇꯤꯚꯤ꯫ ꯖꯣꯏ ꯆꯅꯕꯝ ꯇꯔꯥꯝꯅ ꯑꯣꯛꯆꯔꯤ, ꯃꯃꯥ ꯔꯥꯅꯤꯕꯂꯥ꯫ ꯊꯥꯒꯠꯆꯔꯤ ꯃꯃꯥ꯫ ꯑꯗꯨꯗꯤ ꯑꯍꯥꯟꯕ ꯀꯣꯂꯔ ꯂꯧꯈꯠꯄ ꯍꯧꯔꯁꯤ꯫ ꯁꯤꯒꯤ ꯑꯍꯥꯟꯕ ꯀꯣꯂꯔ ꯂꯧꯈꯠꯆꯒꯦ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡ ꯂꯩꯐꯝ ꯍꯥꯏꯕꯤꯌꯨ꯫ ꯍꯜꯂꯣ ꯃꯤꯁ, ꯑꯩ ꯌꯥꯏꯔꯤꯄꯣꯛ ꯉꯥꯃꯨꯈꯣꯡꯗꯒꯤ ꯃꯥꯏꯕꯝ ꯁꯅꯥꯇꯣꯝꯕꯤ꯫ ꯏꯃꯥ ꯁꯅꯥꯇꯣꯝꯕꯤ ꯇꯔꯥꯝꯅ ꯑꯣꯛꯆꯔꯤ꯫ ꯀꯔꯤ ꯃꯊꯦꯜ ꯆꯥꯕꯤꯔꯒꯦ ꯉꯁꯤꯁꯤꯕꯣ? ꯃꯤꯁ, ꯉꯁꯤꯗꯤ ꯀꯔꯤꯅꯣ ꯏꯟꯖꯥꯡ ꯀꯔꯤ, ꯃꯥꯏꯔꯦꯟ ꯆꯝꯐꯨꯠ ꯑꯃꯅꯦ, ꯑꯗꯨꯒ ꯅꯣꯡꯃꯥꯡꯈꯥꯒ ꯃꯥꯏꯔꯦꯟ ꯃꯕꯨꯛꯀ ꯉꯧꯕ ꯑꯃꯅꯦ ꯆꯥꯖꯔꯦ ꯃꯤꯁ꯫ ꯃꯥꯏꯔꯦꯟ ꯗꯦ ꯇꯥꯔꯦꯅꯦ, ꯏꯃꯥ꯫ ꯃꯥꯏꯔꯦꯟ ꯗꯦ꯫ ꯃꯥꯏꯔꯦꯟ ꯗꯦ ꯇꯥꯔꯦ꯫ ꯍꯣꯏ, ꯇꯥꯔꯦ ꯃꯤꯁ꯫ ꯍꯣꯏ꯫ ꯑꯗꯣ ꯏꯃꯥ, ꯃꯃꯥꯡꯗ ꯁꯟꯗꯣꯛꯈꯤꯕ ꯑꯍꯜ ꯂꯣꯟꯁꯤꯡꯒꯤ ꯊꯧꯔꯝ ꯏꯃꯥꯁꯨ ꯑꯗꯨꯝ ꯇꯥꯕꯤꯈ꯭ꯔꯦꯀꯣ, ꯃꯃꯥꯡꯒꯤ ꯏꯄꯤꯁꯣꯗꯁꯤꯡꯗꯣ? ꯈꯔ ꯈꯔ ꯇꯥꯖꯩ ꯃꯤꯁ, ꯌꯥꯝ ꯇꯣꯏꯅ ꯇꯥꯗ꯭ꯔꯁꯨ ꯃꯔꯛ ꯃꯔꯛꯇ ꯑꯗꯨꯝ ꯇꯥꯖꯩ꯫ ꯑꯗꯣ ꯀꯩ ꯐꯥꯎꯕꯤꯒꯦ ꯏꯃꯥ, ꯁꯤꯒꯨꯝꯕ ꯊꯧꯔꯝ ꯑꯃꯒ ꯁꯟꯗꯣꯔꯛꯄꯁꯤꯕꯣ? ꯌꯥꯝ ꯅꯨꯡꯉꯥꯏ ꯃꯤꯁ, ꯑꯍꯜ ꯑꯣꯏꯔꯒ ꯋꯥꯈꯜꯗꯣ ꯃꯈꯜ ꯃꯈꯜ ꯁꯨꯝ ꯋꯥꯔꯝꯕ ꯃꯌꯥꯝꯗꯣ ꯄ꯭ꯔꯣꯒ꯭ꯔꯥꯝ ꯇꯥꯔꯒ ꯑꯋꯥꯕ ꯈꯔꯗꯤ ꯀꯥꯎꯊꯣꯛꯆꯩ꯫ ꯍꯣꯏ꯫ ꯑꯗꯨꯝ ꯅꯨꯡꯉꯥꯏꯖꯩ ꯍꯥꯏꯇꯥꯔꯦ ꯃꯤꯁ꯫ ꯊꯧꯔꯝꯁꯤꯕꯨ ꯁꯔꯨꯛ ꯌꯥꯅꯤꯡꯕ ꯑꯄꯦꯟꯕꯗꯨ ꯂꯩꯕꯃꯛꯅ ꯏꯃꯥꯅ ꯉꯁꯤ ꯀꯣꯜ ꯇꯧꯕꯤꯔꯛꯄꯅꯦꯅ ꯈꯟꯖꯩ꯫ ꯑꯗꯣ, ꯍꯣꯏ, ꯃꯤꯁ꯫ ꯏꯃꯥ ꯏꯁꯩ ꯍꯩꯕꯤꯕ꯭ꯔꯣ? ꯏꯁꯩ ꯈꯔ ꯈꯔ ꯉꯝ ꯉꯥꯡꯕꯗꯤ ꯍꯩꯖꯩ ꯃꯤꯁ꯫ ꯑꯗꯨꯗꯤ ꯋꯥꯔꯤꯁꯦ ꯍꯧꯗ꯭ꯔꯤꯉꯩꯗ ꯏꯁꯩ ꯃꯇꯦꯛ ꯑꯃ ꯁꯨꯝ ꯉꯥꯡꯃꯤꯟꯅꯁꯦ ꯏꯃꯥꯒ꯫ ꯌꯥꯏꯌꯦ ꯃꯤꯁ, ꯌꯥꯝ ꯄꯥꯝꯖꯩ꯫ ꯏꯁꯩꯗꯤ ꯄꯥꯝꯗꯤ ꯄꯥꯝꯖꯩ, ꯌꯥꯝ ꯍꯩꯕꯗꯤ ꯅꯠꯇꯦ, ꯈꯔ ꯑꯈꯪꯕ ꯑꯍꯩꯕ ꯈꯔ ꯉꯥꯡꯖꯒꯦ ꯃꯤꯁ꯫ ꯍꯣꯏ, ꯑꯗꯨꯗꯤ ꯃꯇꯦꯛ ꯑꯃꯇꯪ ꯂꯥꯟꯊꯣꯛꯄꯤꯔꯛꯑꯣ ꯏꯃꯥ꯫ ꯍꯣꯏ, ꯐꯅꯤ ꯃꯤꯁ, ꯑꯩ ꯍꯥꯟꯅ ꯂꯥꯟꯊꯣꯛꯆꯔꯒꯦ꯫ ꯇꯥꯏꯕꯪ ꯋꯥꯈꯜꯅ ꯃꯥꯡꯗ꯭ꯔꯤꯉꯩ, ꯍꯛꯆꯥꯡꯅ ꯃꯥꯂꯦꯝꯗ ꯇꯤꯟꯗ꯭ꯔꯤꯉꯩ꯫ ꯑꯣ, ꯇꯥꯏꯕꯪ ꯋꯥꯈꯜꯅ ꯃꯥꯡꯗ꯭ꯔꯤꯉꯩ, ꯍꯛꯆꯥꯡꯅ ꯃꯥꯂꯦꯝꯗ ꯇꯤꯟꯗ꯭ꯔꯤꯉꯩ꯫ ꯊꯋꯥꯏ ꯂꯩꯔꯥꯡ ꯂꯩꯅꯨꯡꯁꯤ ꯃꯗꯨꯝ ꯀꯪꯗꯨꯅ ꯃꯥꯡꯗ꯭ꯔꯤꯉꯩ, ꯊꯋꯥꯏ ꯂꯩꯔꯥꯡ ꯂꯩꯅꯨꯡꯁꯤ ꯃꯗꯨꯝ ꯀꯪꯗꯨꯅ ꯃꯥꯡꯗ꯭ꯔꯤꯉꯩ, ꯇꯥꯏꯕꯪ ꯋꯥꯈꯜꯅ ꯃꯥꯡꯗ꯭ꯔꯤꯉꯩ, ꯍꯛꯆꯥꯡꯅ ꯃꯥꯂꯦꯝꯗ ꯃꯥꯡꯗ꯭ꯔꯤꯉꯩ꯫ ꯈꯝꯅꯨꯡꯒꯤ ꯀꯣꯏꯂꯥ ꯑꯣꯟꯕꯤꯅ ꯄꯂꯦꯝ ꯁꯥꯅ ꯎꯗ꯭ꯔꯤꯉꯩ, ꯈꯝꯅꯨꯡꯒꯤ ꯀꯣꯏꯂꯥ ꯑꯣꯟꯕꯤꯅ ꯄꯂꯦꯝ ꯁꯥꯅ ꯄꯨꯗ꯭ꯔꯤꯉꯩ, ꯑꯩꯒꯤ ꯑꯔꯣꯏꯕ ꯃꯇꯝꯗ, ꯑꯩꯒꯤ ꯑꯔꯣꯏꯕ ꯃꯇꯝꯗ ꯄꯥꯎꯗꯝꯂꯝꯒꯦꯀꯣ ꯅꯨꯡꯁꯤ ꯅꯁꯥꯗ, ꯇꯥꯏꯕꯪ ꯋꯥꯈꯜꯅ ꯃꯥꯡꯗ꯭ꯔꯤꯉꯩ, ꯍꯛꯆꯥꯡꯅ ꯃꯥꯂꯦꯝꯗ ꯇꯤꯟꯗ꯭ꯔꯤꯉꯩ꯫ ꯑꯣ, ꯇꯥꯏꯕꯪ ꯋꯥꯈꯜꯅ ꯃꯥꯡꯗ꯭ꯔꯤꯉꯩ, ꯅꯪꯕꯨ ꯀꯌꯥꯗ ꯅꯨꯡꯁꯤꯕ ꯑꯩꯒꯤ ꯁꯦꯡꯂꯕ ꯊꯃꯣꯏꯅ, ꯅꯪꯕꯨ ꯀꯌꯥꯗ ꯅꯨꯡꯁꯤꯕ ꯄꯤꯔꯣꯏꯅꯅ ꯅꯨꯡꯁꯤ ꯅꯀꯥꯗ, ꯄꯤꯔꯣꯏꯅꯅ ꯅꯨꯡꯁꯤ ꯅꯀꯥꯗ ꯇꯝꯂꯝꯒꯦ ꯑꯩꯒꯤ ꯊꯃꯣꯏꯒꯤ ꯅꯨꯡꯁꯤꯕ, ꯇꯝꯂꯝꯒꯦ ꯑꯩꯒꯤ ꯊꯃꯣꯏꯒꯤ ꯅꯨꯡꯁꯤꯕ, ꯇꯥꯏꯕꯪ ꯋꯥꯈꯜꯅ ꯃꯥꯡꯗ꯭ꯔꯤꯉꯩ, ꯍꯛꯆꯥꯡꯅ ꯃꯥꯂꯦꯝꯗ ꯇꯤꯟꯗ꯭ꯔꯤꯉꯩ꯫ ꯊꯋꯥꯏ ꯂꯩꯔꯥꯡ ꯂꯩꯅꯨꯡꯁꯤ ꯃꯗꯨꯝ ꯀꯪꯗꯨꯅ ꯃꯥꯡꯗ꯭ꯔꯤꯉꯩ, ꯊꯋꯥꯏ ꯂꯩꯔꯥꯡ ꯂꯩꯅꯨꯡꯁꯤ ꯃꯗꯨꯝ ꯀꯪꯗꯨꯅ ꯃꯥꯡꯗ꯭ꯔꯤꯉꯩ, ꯇꯥꯏꯕꯪ ꯋꯥꯈꯜꯅ ꯃꯥꯡꯗ꯭ꯔꯤꯉꯩ꯫ ꯂꯣꯏꯖꯔꯒꯦ, ꯃꯤꯁ꯫ ꯏꯃꯥꯁꯦ ꯉꯍꯥꯟꯈꯩ ꯑꯃꯨꯛꯇ ꯀꯣꯜ ꯐꯪꯕꯤꯗ꯭ꯔꯤꯕ꯭ꯔꯣ, ꯏꯃꯥ? ꯐꯪꯕ ꯃꯃꯥꯡꯗ ꯑꯃꯨꯛꯇꯪꯗꯤ ꯐꯪꯈ꯭ꯔꯦ, ꯁꯩꯔꯦꯡ ꯊꯤꯕ ꯌꯥꯎꯈ꯭ꯔꯦ꯫ ꯑꯇꯩꯗꯤ ꯁꯩꯔꯦꯡ ꯊꯤꯕ ꯌꯥꯎꯈ꯭ꯔꯦꯕ? ꯑꯧ꯫ ꯌꯥꯝ ꯅꯨꯡꯉꯥꯏ꯫ ꯏꯁꯩ ꯌꯥꯝ ꯍꯩꯔꯝꯕꯩ ꯋꯥꯅꯤ ꯏꯃꯥꯁꯦ, ꯊꯥꯖꯗꯅ꯫ ꯏꯁꯩꯒ ꯃꯤꯁ, ꯌꯥꯝꯗꯤ ꯄꯥꯝꯗꯤ ꯄꯥꯝꯖꯩ, ꯁꯨꯝ ꯀꯣꯜ ꯇꯧꯕꯁꯦ ꯑꯩꯁꯨ ꯏꯁꯥꯁꯨ ꯐꯣꯟ ꯄꯥꯏꯖꯗꯕ ꯍꯥꯏꯇꯥꯔꯦꯀꯣ꯫ ꯑꯉꯥꯡ ꯅꯨꯄꯤꯁꯤꯡꯗ ꯁꯨꯝ ꯅꯝꯕꯔ ꯈꯪꯕꯗꯒꯤ, "ꯑꯦ, ꯁꯨꯖꯥ ꯐꯣꯟ ꯇꯧ, ꯏꯁꯩ ꯁꯛꯄꯁꯨ ꯌꯥꯝ ꯄꯥꯝꯃꯤ" ꯍꯥꯏꯅ ꯇꯧꯍꯟꯖꯔꯛꯄꯅꯤ, ꯃꯤꯁ꯫ ꯌꯥꯝ ꯅꯨꯡꯉꯥꯏ ꯏꯃꯥ, ꯏꯁꯩꯗꯤ ꯌꯥꯝ ꯐꯖꯅ ꯍꯩꯔꯦ꯫ ꯑꯗꯨꯝ ꯅꯍꯥ ꯑꯣꯏꯔꯤꯉꯩ ꯑꯗꯨꯝ ꯏꯁꯩ ꯑꯗꯨꯝ ꯉꯪꯕꯤꯔꯛꯑꯝꯒꯅꯤ ꯈꯔ ꯈꯔ꯫ ꯍꯣꯏ, ꯉꯪꯖꯩ ꯃꯤꯁ, ꯑꯩ ꯏꯁꯩ ꯉꯪꯕꯁꯦ ꯌꯥꯝ ꯄꯥꯝꯖꯩ ꯏꯁꯥꯅ꯫ ꯑꯗꯣ ꯏꯃꯥ, ꯂꯩꯁꯥꯔꯤꯉꯩꯗ ꯃꯉꯥꯎꯒꯗꯤ ꯊꯤꯔꯛꯇꯕ꯭ꯔꯣ? ꯂꯩꯁꯥꯔꯤꯉꯩ ꯊꯣꯏꯅ ꯉꯥꯎꯗꯤ ꯉꯥꯎꯒꯟꯗꯦ, ꯑꯗꯨ ꯏꯁꯩ ꯀꯨꯝꯍꯩ, ꯍꯔꯥꯎ ꯀꯨꯝꯍꯩꯗꯤ ꯌꯥꯝ ꯄꯥꯝꯖꯩ ꯃꯤꯁ, ꯑꯗꯨꯝ ꯌꯥꯎꯒꯜꯂꯤ꯫ ꯌꯥꯎꯁꯪꯒꯤ ꯀꯔꯤꯒꯤ ꯏꯁꯄꯣꯔꯠ ꯀꯩꯀꯩ ꯇꯧꯕ ꯑꯗꯨꯝ ꯌꯥꯎꯒꯜꯂꯤ꯫ ꯑꯩꯈꯣꯏꯒꯤ ꯃꯇꯝꯗꯗꯤ ꯕꯤꯕꯥꯟꯇ ꯄꯣꯡ ꯊꯥꯗꯕ ꯃꯇꯝ, ꯑꯩꯈꯣꯏ ꯕꯤꯕꯥꯟꯇ ꯅꯨꯃꯤꯠꯁꯦ ꯑꯗꯨꯝ ꯑꯍꯟꯈꯩ ꯏꯃꯥꯟꯅꯕꯤ ꯃꯌꯥꯝ ꯑꯃ ꯃꯥꯏꯞ ꯄꯥꯟꯗꯅ ꯃꯥꯏꯀ꯭ꯔꯣꯐꯣꯟ ꯄꯥꯏꯗꯅ ꯏꯁꯩ ꯁꯛꯄ ꯂꯥꯎꯕ ꯑꯃ ꯍꯩꯅꯔꯦ꯫ ꯑꯩꯈꯣꯏꯒꯤ ꯏꯁꯥꯒꯤ ꯍꯩꯅꯕꯤꯁꯦ ꯇꯧꯔꯛꯏ ꯍꯥꯏꯇꯥꯔꯦꯅꯦ꯫ ꯍꯣꯏ, ꯅꯨꯡꯉꯥꯏ, ꯌꯥꯝ ꯅꯨꯡꯉꯥꯏ꯫ ꯑꯗꯣ ꯍꯧꯖꯤꯛꯀꯥꯟꯗꯤ ꯏꯃꯥ ꯎꯗ꯭ꯔꯦꯀꯣ ꯃꯗꯣ? ꯇꯥꯗ꯭ꯔꯦꯕ꯫ ꯎꯗ꯭ꯔꯦ ꯃꯤꯁ, ꯇꯧꯗ꯭ꯔꯦ ꯍꯧꯖꯤꯛꯇꯤ꯫ ꯍꯧꯖꯤꯛꯀꯤ ꯑꯉꯥꯡꯈꯩꯗꯤ ꯐꯣꯟ ꯑꯃꯃꯝ ꯄꯥꯏꯔꯒ ꯃꯥꯒꯤ ꯃꯥꯒꯤ ꯄꯥꯝꯖ ꯄꯥꯝꯖꯕ ꯌꯦꯡꯅꯔꯒ, ꯑꯩꯈꯣꯏꯅ ꯃꯇꯝꯗꯨꯗꯗꯤ ꯃꯍꯧꯁꯥꯗꯤ ꯇꯤꯚꯤꯕꯨ ꯌꯨꯝꯊꯣꯡ ꯈꯨꯗꯤꯡꯒꯤ ꯂꯩꯅꯔꯝꯗꯦꯗꯅ ꯃꯤꯁꯀꯣ꯫ ꯍꯣꯏ꯫ ꯃꯤꯉꯣꯟꯗꯒꯤ ꯇꯤꯚꯤꯁꯤ ꯋꯥꯏꯔꯒ ꯊꯑꯣꯏꯅ ꯄꯩꯁꯥ ꯄꯤꯅꯤꯡꯉꯥꯏꯗꯗꯅ ꯉꯛꯁꯝꯗ ꯊꯤꯕ ꯂꯨꯄꯥꯒꯤ ꯃꯔꯤ ꯆꯠ ꯕꯟꯗꯣꯞ ꯊꯝꯕꯗ ꯄꯤꯔꯤ ꯄꯣꯠꯅꯤꯗ ꯄꯥꯝꯖꯕꯒꯤ꯫ ꯃꯇꯝꯗꯨꯒꯤ ꯄꯥꯝꯖꯕꯗꯣ꯫ ꯑꯗꯨꯅ ꯏꯁꯩ ꯅꯣꯡꯃꯥꯏꯁꯦ ꯏꯁꯥꯅ ꯈꯔ ꯄꯥꯝꯖꯩ ꯍꯥꯏꯇꯥꯔꯦꯅꯦ꯫ ꯑꯗꯣ ꯏꯃꯥꯁꯦ ꯑꯩꯈꯣꯏꯒꯤ ꯈꯣꯟꯖꯦꯜꯁꯦ ꯇꯥꯕ ꯀꯥꯟꯗ ꯀꯟ ꯀꯟꯒ ꯂꯥꯎꯕ, ꯑꯩꯈꯣꯏꯒꯤ ꯊꯕꯛꯀ ꯌꯥꯝ ꯁꯨꯕ ꯅꯣꯝꯕ ꯀꯜꯂꯝꯗꯧ ꯃꯥꯜꯂꯦ꯫ ꯈꯣꯟꯖꯦꯜꯁꯦ ꯀꯩꯅꯣ ꯇꯧꯋꯦ ꯍꯥꯏ, ꯏꯅꯧ ꯅꯧꯋꯦ ꯍꯥꯏꯖꯔꯤꯕ꯫ ꯑꯗꯣ ꯏꯃꯥꯕꯨ ꯆꯍꯤ ꯀꯌꯥꯅꯣ ꯍꯧꯖꯤꯛ ꯌꯩꯁꯜꯂꯛꯏꯁꯤꯕꯣ? ꯆꯍꯤ 60 ꯑꯗꯨꯝ ꯇꯥꯡꯈꯠꯂꯛꯑꯦ ꯃꯤꯁ꯫ ꯑꯗꯨꯝ ꯅꯛꯁꯜꯂꯕꯅ ꯄꯨꯔꯥ ꯁꯨꯗ꯭ꯔꯁꯨ ꯆꯍꯤ 58 ꯃꯥꯄꯜ ꯑꯃ ꯁꯨꯖꯜꯂꯛꯑꯦ ꯃꯤꯁ꯫ ꯑꯁ, ꯆꯍꯤ ꯑꯃ ꯑꯅꯤ ꯋꯥꯠꯂꯤꯅꯦ ꯑꯗꯨꯗꯤ꯫ ꯑꯍꯥꯟꯕ ꯀꯣꯂꯔꯁꯦ ꯁꯨꯃꯥꯏꯅ ꯍꯦꯛ ꯍꯦꯛ ꯇꯧꯋꯤ꯫ ꯑꯗꯣ ꯁꯔꯨꯛ ꯌꯥꯈ꯭ꯔꯃꯤꯅ ꯏꯃꯥ, ꯆꯍꯤ 2ꯗꯣ ꯉꯁꯤꯒꯤ ꯑꯣꯏꯅ ꯍꯨꯔꯥꯜꯂꯁꯨ ꯑꯗꯨꯝ ꯌꯥꯏ꯫ ꯑꯗꯨꯝ ꯃꯌꯥꯝ ꯃꯃꯥꯡꯗ ꯁꯤ ꯍꯦꯛꯇ ꯍꯥꯏꯗꯣꯔꯦ, ꯐꯔꯛ ꯌꯥꯝ ꯇꯥꯏ ꯁ꯭ꯋꯥꯏꯗ꯫ ꯑꯩꯈꯣꯏꯅꯗꯤ ꯆꯍꯤ 60 ꯁꯨꯕ, ꯆꯍꯤ 60 ꯁꯨꯕ ꯍꯥꯏꯖꯕ꯫ ꯍꯪꯉꯨꯔꯀꯥꯟꯗꯗꯤ, "ꯑꯁ, ꯆꯍꯤꯗꯣ ꯑꯃꯗꯤ ꯋꯥꯠꯂꯤ, ꯑꯗꯨ ꯑꯅꯤ ꯋꯥꯠꯂꯤ" ꯍꯦꯛꯇ ꯍꯥꯏꯕꯤꯔꯛꯄ꯫ ꯍꯣꯏ, ꯃꯊꯪꯗꯗꯤ ꯆꯍꯤ 60 ꯁꯨꯔꯀꯥꯟꯗ ꯌꯥꯎꯖꯒꯦ ꯃꯤꯁ, ꯑꯗꯨꯝ ꯄꯥꯝꯖꯕꯒꯤ ꯇꯧꯕꯅꯤꯗ꯫ ꯍꯣꯏ, ꯍꯣꯏ, ꯏꯃꯥ, ꯌꯥꯝ ꯅꯨꯡꯉꯥꯏꯖꯩ, ꯊꯥꯒꯠꯆꯔꯤ꯫ ꯏꯁꯩ ꯃꯇꯦꯛ ꯑꯃꯁꯨ ꯉꯥꯡꯊꯣꯛꯄꯤꯔꯝꯃꯦ꯫ ꯍꯣꯏ, ꯃꯤꯁ꯫ ꯃꯊꯪ ꯑꯇꯣꯞꯄ ꯄ꯭ꯔꯣꯒ꯭ꯔꯥꯝꯁꯤꯡꯗ ꯑꯃꯨꯛ ꯁꯔꯨꯛ ꯌꯥꯃꯤꯟꯅꯁꯤ, ꯏꯃꯥ꯫ ꯊꯥꯒꯠꯆꯔꯤ꯫ ꯐꯩ, ꯃꯤꯁ꯫ ꯂꯥꯏꯚꯇ ꯂꯩꯕꯤꯔꯤꯕ ꯄꯨꯝꯅꯃꯛꯄꯨꯁꯨ ꯇꯔꯥꯝꯅ ꯑꯣꯛꯆꯔꯤ꯫ ꯁꯤ ꯑꯩ ꯁꯅꯥ ꯋꯥꯏꯈꯣꯝ, ꯅꯦꯅꯦ ꯋꯥꯏꯈꯣꯝ ꯊꯣꯏꯕꯤ, ꯔꯣꯃꯦꯟꯗ꯭ꯔ ꯁꯤꯡꯍ꯫ ꯑꯉꯥꯡ ꯑꯃꯗꯤ ꯑꯍꯜꯒꯤ ꯊꯧꯔꯝꯅꯤ꯫ Good morning, madam. ꯀꯩꯅꯣ, ꯑꯉꯥꯡꯒꯤ ꯊꯧꯔꯝꯒꯤꯗꯤ ꯉꯥꯏꯍꯥꯛ ꯋꯥꯠꯂꯤꯀꯣ, ꯀꯣꯜ ꯂꯧꯈꯠꯀꯗꯧꯕ ꯃꯌꯥꯝ, ꯔꯦꯗꯤꯑꯣ ꯇꯥꯕꯤꯔꯤꯕ ꯃꯌꯥꯝ, ꯇꯤꯚꯤ ꯌꯦꯡꯕꯤꯔꯤꯕ, ꯑꯗꯨꯒ ꯁꯤꯒꯤ ꯄ꯭ꯔꯣꯒ꯭ꯔꯥꯝꯁꯤꯕꯨ ꯇꯣꯉꯥꯟ ꯇꯣꯉꯥꯟꯕ ꯄ꯭ꯂꯦꯠꯐꯣꯝ ꯈꯔꯗꯁꯨ ꯚꯤꯖꯨꯋꯦꯜ ꯑꯣꯏꯅ ꯌꯦꯡꯕꯤꯔꯤꯕ ꯃꯌꯥꯝ, ꯑꯉꯥꯡꯁꯤꯡꯒꯤ ꯑꯣꯏꯅꯗꯤ ꯑꯩꯈꯣꯏꯅ ꯍꯣꯔꯦꯟ ꯂꯥꯎꯊꯣꯛꯆꯔꯛꯄ ꯃꯇꯝꯗ ꯁꯨꯡꯁꯣꯏ ꯁꯣꯏꯗꯅ ꯀꯣꯜ ꯇꯧꯕꯤꯔꯛꯑꯣ꯫ ꯍꯧꯖꯤꯛꯇꯤ ꯑꯩꯈꯣꯏ ꯀꯣꯂꯔꯁꯦ ꯑꯍꯟꯒꯤ ꯈꯛꯇꯪ ꯂꯧꯈꯠꯆꯔꯤ, ꯑꯗꯨꯅ ꯁꯣꯏꯗꯅ ꯑꯉꯥꯡꯒꯤ ꯀꯣꯜ ꯂꯧꯈꯠꯆꯔꯒꯅꯤ, ꯀꯣꯜ ꯇꯧꯕ ꯌꯥꯔꯦ ꯍꯥꯏꯕꯗꯨꯁꯨ ꯃꯌꯥꯝꯗ ꯅꯤꯡꯁꯤꯡꯖꯔꯛꯀꯦ꯫ ꯑꯗꯨꯒ ꯔꯃꯦꯟꯗ꯭ꯔ ꯁꯤꯡꯍ, ꯑꯩꯈꯣꯏ ꯑꯉꯥꯡ ꯑꯃꯗꯤ ꯑꯍꯜꯒꯤ ꯊꯧꯔꯝꯅꯤ ꯇꯧꯖꯔꯤꯕ ꯑꯁꯤꯅꯅꯦ, ꯑꯔꯨꯅꯤ ꯑꯀꯣꯏꯖꯝ, ꯊꯧꯉꯝꯕ ꯅꯤꯡꯊꯧꯖꯝ, ꯂꯨꯍꯣꯡꯕ ꯆꯠꯄꯒꯤ ꯗ꯭ꯔꯦꯁ ꯃꯥꯜꯂꯤ ꯍꯥꯏꯕꯤꯔꯛꯏ꯫ ꯂꯣꯏ ꯃꯥꯜꯂꯛꯑꯅꯤ ꯍꯧꯖꯤꯛꯇꯤ, ꯃꯥꯟꯗꯕ ꯑꯝꯇ ꯂꯩꯔꯛꯑꯔꯣꯏ ꯍꯥꯏꯇꯥꯔꯦꯀꯣ꯫ ꯊꯥꯒꯠꯆꯔꯤ, ꯏꯆꯦ ꯂꯂꯤꯇꯥ꯫ ꯑꯗꯒꯤ ꯖꯤꯇꯦꯟ, ꯏꯕꯨꯡ ꯖꯤꯇꯦꯟ ꯑꯍꯩꯕꯝ꯫ ꯀꯀꯥ ꯖꯤꯇꯦꯟ꯫ ꯇꯔꯥꯝꯅ ꯑꯣꯛꯆꯔꯤ, ꯊꯥꯒꯠꯆꯔꯤ꯫ ꯑꯗꯨꯒ ꯊꯥꯏꯕꯦꯝꯃ ꯊꯣꯛꯆꯣꯝ꯫ ꯏꯆꯦ ꯄ꯭ꯔꯃꯦꯁꯣꯔꯤ ꯋꯥꯍꯦꯡꯕꯝ꯫ ꯅꯦꯅꯦ ꯍꯦꯂꯦꯟ ꯃꯣꯏꯔꯥꯡ ꯈꯨꯅꯧ, ꯑꯗꯨꯒ ꯈꯨꯃꯨꯛꯆꯝ ꯍꯦꯃꯥꯕꯇꯤ, ꯇꯔꯥꯝꯅ ꯑꯣꯛꯆꯔꯤ꯫ ꯇꯔꯥꯝꯅ ꯑꯣꯛꯆꯔꯤ ꯏꯆꯦ, ꯊꯥꯒꯠꯆꯔꯤ꯫ ꯕꯤꯗ꯭ꯌꯥꯅꯟꯗ ꯁꯣꯔꯃ, ꯏꯃꯥꯁꯦ ꯂꯩꯁꯥꯔꯤꯉꯩꯗ ꯊꯥꯕꯜ ꯃꯀꯣꯛ ꯆꯤꯡꯂꯛꯄ꯭ꯔꯥ ꯑꯃꯨꯛꯇ ꯍꯪꯕꯤꯌꯣ ꯍꯥꯏꯕꯤꯔꯦ꯫ ꯏꯆꯦ ꯃꯕꯦꯝ ꯇꯔꯥꯝꯅ ꯑꯣꯛꯆꯔꯤ꯫ ꯃꯊꯪꯒꯤ ꯀꯣꯜ ꯑꯃꯃꯨꯛ ꯂꯧꯈꯠꯆꯒꯦ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡ ꯂꯩꯐꯝ ꯍꯥꯏꯕꯤꯌꯨ꯫ ꯑꯣ, ꯑꯩꯁꯦ ꯂꯪꯊꯕꯥꯜ ꯀꯨꯝꯖꯥꯗꯒꯤ ꯍꯨꯏꯗ꯭ꯔꯣꯝ ꯃꯅꯤꯇꯣꯝꯕꯤ꯫ ꯏꯃꯥꯁꯦ ꯆꯍꯤ ꯀꯌꯥ ꯁꯨꯕꯤꯔꯒꯦ? ꯆꯍꯤ ꯍꯥꯟꯅ ꯍꯪꯗꯕ ꯌꯥꯗ꯭ꯔꯦ ꯍꯟꯗꯛꯇꯤ꯫ ꯑꯦ, ꯆꯍꯤꯔꯣ? ꯆꯍꯤꯗꯤ 66ꯄꯨ ꯍꯥꯏꯔꯦꯗ꯫ ꯑꯃꯨꯛ ꯁꯤꯗꯅ ꯍꯦꯜꯂꯦꯅꯦꯀꯣ꯫ ꯁꯤꯗꯅ ꯑꯃꯨꯛ ꯍꯦꯜꯂꯦ, ꯑꯗꯣ ꯈꯣꯟꯖꯦꯜꯁꯨ ꯁꯨꯝ ꯅꯧꯔꯤꯀꯣ ꯏꯃꯥꯁꯦ, ꯆꯍꯤ ꯌꯥꯝꯖꯔꯁꯨ꯫ ꯑꯣ꯫ ꯑꯗꯣ ꯏꯃꯥ, ꯋꯥꯍꯣꯡ ꯔꯦꯗꯤꯑꯣꯒꯤ ꯊꯧꯔꯝꯁꯤꯡ ꯑꯁꯦ ꯑꯗꯨꯝ ꯇꯥꯕꯤꯀꯣ ꯏꯃꯥ? ꯑꯦ, ꯑꯗꯨꯝ ꯇꯥꯖꯩꯌꯦ, ꯏꯆꯥꯅꯨꯄꯤꯈꯩꯒꯤꯅꯦ꯫ ꯍꯣꯏ, ꯑꯗꯣ ꯃꯃꯥꯡꯒꯤ ꯁꯨꯝ ꯏꯁꯨꯡ ꯏꯃꯥꯟꯅꯕꯤꯁꯤꯡꯒꯤ ꯋꯥꯔꯤ ꯁꯥꯟꯅꯈꯤꯕꯩ ꯍꯥꯏꯇꯥꯔꯦ ꯏꯃꯥ, ꯑꯍꯜ ꯂꯣꯟꯁꯤꯡ, ꯑꯍꯟꯒꯤ ꯊꯧꯔꯝꯗ꯫ ꯑꯗꯣ ꯏꯃꯥꯁꯨ ꯑꯗꯨꯝ ꯇꯥꯕꯤꯍꯧꯕ ꯅꯠꯇ꯭ꯔꯣ? ꯑꯣ, ꯑꯗꯨꯅꯦ ꯑꯩꯅꯅꯦ ꯀꯩꯅꯣꯁꯤꯗ ꯄꯣꯊꯥꯔꯤꯉꯩꯗ ꯑꯍꯟ ꯃꯉꯥ ꯂꯧꯈꯠꯀꯅꯤ, ꯑꯗꯨꯅꯦ ꯏꯆꯥꯅꯨꯄꯤ ꯐꯤ ꯁꯨ ꯂꯩꯕꯗꯣ ꯑꯩꯅ ꯄꯨꯔꯥ ꯀꯧꯁꯜꯂꯒ ꯃꯣꯏ ꯂꯩꯃꯤꯟꯅ꯫ ꯌꯥꯝ ꯅꯨꯡꯉꯥꯏ꯫ ꯑꯗꯨꯗꯤ ꯋꯥꯔꯤ ꯅꯨꯡꯉꯥꯏꯗꯧ ꯃꯥꯜꯂꯦ, ꯅꯤꯔꯃꯂꯥ꯫ ꯍꯣꯏ, ꯋꯥꯔꯤ ꯅꯨꯡꯉꯥꯏꯗꯧ ꯃꯥꯜꯂꯦ꯫ ꯆꯍꯤ 66 ꯁꯨꯔꯕꯅꯤꯅ ꯏꯃꯥꯁꯦ꯫ 66 ꯁꯨꯔꯕꯅꯤꯅ ꯏꯃꯥꯁꯦ ꯊꯃꯣꯏ ꯁꯦꯡꯉꯤ ꯁꯦꯡꯗꯦꯁꯦ ꯍꯦꯛꯇ ꯍꯧꯔꯁꯤ꯫ ꯑꯗꯣ ꯏꯃꯥꯁꯦ ꯍꯪꯗ꯭ꯔꯤꯉꯩꯗ ꯀꯔꯤꯒꯨꯝꯕ ꯑꯃꯇꯪ ꯇꯧꯍꯟꯕꯅꯗꯤ ꯐꯔꯣꯏꯗ꯭ꯔꯥ? ꯐꯩꯌꯦ, ꯏꯃꯥꯒꯤ ꯍꯩꯖꯕ ꯀꯔꯤ ꯀꯔꯤ ꯂꯩꯒꯦꯁꯦ ꯉꯁꯥꯏꯒꯤ ꯏꯃꯥꯅ ꯇꯧꯊꯣꯔꯛꯄꯗꯨꯒꯤ ꯃꯑꯣꯡ ꯃꯈꯥ ꯇꯥꯔꯛꯄꯗ ꯑꯩꯈꯣꯏꯅ ꯀꯣꯏꯁꯟꯁꯦ ꯍꯪꯉꯛꯄꯗ ꯅꯨꯡꯉꯥꯏꯗꯣꯏꯅꯦꯕꯀꯣ꯫ ꯏꯃꯥꯅ "ꯏꯆꯥ, ꯏꯃꯥꯗꯤ ꯀꯩꯝ ꯍꯩꯇꯦ" ꯀꯥꯏꯅ ꯁꯨꯝ ꯇꯧꯕ ꯏꯃꯥꯗꯣ ꯈꯔ ꯏꯪ ꯇꯞꯅ ꯂꯩꯔꯝꯒꯗꯣꯏꯅꯦꯕ꯫ "ꯑꯁ, ꯏꯃꯥꯗꯤ ꯁꯨꯃꯥꯏꯅ ꯇꯧꯔꯛꯏꯒ" ꯍꯥꯏꯁꯤꯗꯤ ꯏꯁꯩꯒꯁꯦ ꯍꯦꯛꯇ ꯁꯛꯇꯣꯔꯛꯑꯒꯗꯤ ꯏꯃꯥꯗꯤ ꯁꯨꯃꯥꯏꯅ ꯇꯧꯔꯝꯗꯣꯏꯅꯦꯁꯦ ꯈꯪꯗꯣꯏꯅꯦꯕ ꯍꯣꯔꯦꯟ꯫ ꯍꯣꯏ꯫ ꯑꯗꯣ ꯏꯃꯥ, ꯀꯔꯤ ꯏꯁꯩ ꯉꯪꯕꯤꯒꯗ꯭ꯔꯥ? ꯀꯔꯤ ꯏꯃꯥꯒꯤ ꯍꯩꯖꯕ? ꯑꯣ, ꯏꯁꯩꯁꯦ ꯍꯩꯗꯤ ꯍꯩꯇꯦ, ꯃꯇꯦꯛ ꯑꯃꯈꯛꯇꯪ ꯉꯪꯖꯔꯛꯀꯦ, ꯏꯕꯦꯝꯃ꯫ ꯍꯣꯏ꯫ ꯌꯥꯔꯗ꯭ꯔꯥ? ꯍꯧꯕꯤꯔꯛꯑꯣ, ꯏꯃꯥ꯫ ꯅꯣꯡꯗꯝꯕ ꯅꯪꯒꯤ ꯀꯨꯝꯍꯩꯁꯦ ꯀꯔꯝꯕ ꯃꯇꯝꯗ ꯂꯣꯏꯒꯕ? ꯅꯣꯡꯗꯝꯕ ꯅꯪꯒꯤ ꯀꯨꯝꯍꯩꯁꯦ ꯀꯔꯤꯁꯨ ꯈꯪꯖꯗ꯭ꯔꯕ ꯅꯅꯥꯏꯗ ꯀꯔꯝꯕ ꯆꯥꯡꯌꯦꯡꯅꯣ ꯅꯍꯥꯛꯀꯤ, ꯀꯔꯝꯕ ꯆꯥꯡꯌꯦꯡꯅꯣ ꯅꯍꯥꯛꯀꯤ? ꯅꯣꯡꯗꯝꯕ ꯅꯪꯒꯤ ꯀꯨꯝꯍꯩꯁꯦ ꯈꯥꯡꯕꯗ ꯋꯥꯔꯕ ꯄꯨꯟꯁꯤꯁꯦ ꯃꯈꯣꯟ ꯊꯣꯛꯅ ꯀꯞꯂꯛꯂꯦ꯫ ꯈꯥꯡꯕꯗ ꯋꯥꯔꯕ ꯄꯨꯟꯁꯤꯁꯦ ꯃꯈꯣꯟ ꯊꯣꯛꯅ ꯄꯨꯛꯅꯤꯡ ꯄꯣꯜꯂꯛꯈꯤꯒꯗ꯭ꯔꯥ ꯑꯃꯨꯛ ꯍꯟꯅ ꯃꯆꯨ ꯊꯣꯛꯈ꯭ꯔꯕ ꯄꯨꯟꯁꯤꯁꯤꯅ, ꯃꯆꯨ ꯊꯣꯛꯈ꯭ꯔꯕ ꯄꯨꯟꯁꯤꯁꯤꯅ ꯅꯣꯡꯗꯝꯕ ꯅꯪꯒꯤ ꯀꯨꯝꯍꯩꯁꯦ ꯂꯩꯈ꯭ꯔꯁꯅꯨ ꯃꯄꯣꯛ ꯑꯁꯦ ꯑꯁꯨꯝꯅ ꯆꯦꯟꯈ꯭ꯔꯁꯅꯨ ꯄꯨꯟꯁꯤꯁꯨ ꯀꯥꯡꯒꯣꯜꯒꯨꯝ꯫ ꯂꯣꯏꯈ꯭ꯔꯁꯅꯨ ꯃꯄꯣꯛ ꯑꯁꯦ ꯑꯁꯨꯝꯅ ꯆꯦꯟꯈ꯭ꯔꯁꯅꯨ ꯄꯨꯟꯁꯤꯁꯨ ꯀꯥꯡꯒꯣꯜꯒꯨꯝ꯫ ꯅꯨꯡꯉꯥꯏꯕꯗ ꯌꯦꯡꯅꯕ ꯅꯨꯡꯉꯥꯏꯕꯁꯤꯗ ꯃꯔꯨꯞ ꯑꯣꯏꯖꯔꯒꯦ ꯑꯁꯤꯕꯒ, ꯃꯔꯨꯞ ꯑꯣꯏꯖꯔꯒꯦ ꯑꯁꯤꯕꯒ꯫ ꯅꯣꯡꯗꯝꯕ ꯅꯪꯒꯤ ꯀꯨꯝꯍꯩꯁꯦ ꯀꯔꯝꯕ ꯃꯇꯝꯗ ꯂꯣꯏꯒꯗꯕ? ꯏꯆꯦ, ꯁꯤꯗ ꯂꯣꯏꯖꯔꯒꯦ꯫ ꯊꯥꯒꯠꯆꯔꯤ ꯏꯃꯥ, ꯌꯥꯝ ꯅꯨꯡꯁꯤꯕ ꯏꯁꯩ ꯑꯃꯁꯨ꯫ ꯅꯨꯡꯁꯤꯕ ꯏꯁꯩꯅꯦ, ꯑꯗꯣ ꯏꯃꯥꯅ ꯉꯪꯊꯣꯔꯛꯄꯗꯁꯨ ꯌꯥꯝ ꯐꯖꯅ ꯉꯪꯊꯣꯔꯛꯑꯦ꯫ ꯏꯁꯩꯁꯦ ꯌꯥꯝ ꯍꯩꯔꯝꯃꯦ ꯏꯃꯥꯁꯦ, ꯌꯥꯝ ꯅꯨꯡꯉꯥꯏ꯫ ꯏꯁꯩ ꯍꯩꯕꯁꯦ ꯖꯒꯣꯏꯁꯨ ꯍꯩꯔꯝꯗꯣꯏꯅꯤ, ꯅꯠꯇ꯭ꯔꯥ? ꯍꯩꯖꯗꯦꯗ, ꯑꯩ ꯁꯨꯝ ꯄꯥꯝꯖꯕꯩ ꯁꯛꯆꯕꯅꯤꯗ꯫ ꯊꯥꯕꯜꯁꯨ ꯍꯩꯔꯝꯗꯣꯏꯅꯤ ꯏꯃꯥꯁꯦ꯫ ꯑꯗꯣ ꯏꯃꯥ ꯍꯧꯖꯤꯛꯁꯦ ꯑꯗꯨꯝ ꯄꯥꯕꯨꯡꯈꯣꯏ ꯐꯦꯃꯤꯂꯤ ꯄꯨꯟꯅ ꯁꯨꯅ ꯂꯩꯕꯤꯔꯤꯕ꯭ꯔꯣ ꯍꯧꯖꯤꯛꯁꯤꯕꯣ? ꯍꯧꯖꯤꯛꯁꯦ ꯏꯆꯥꯅꯨꯄꯤ ꯑꯃꯒ ꯑꯩꯒ ꯀꯥ ꯃꯅꯨꯡꯗ ꯂꯩꯖꯔꯤ꯫ ꯊꯣꯡ ꯂꯣꯟꯁꯤꯜꯂꯒ ꯁꯛꯆꯔꯛꯄꯅꯤ꯫ ꯁꯣꯝ ꯄꯥꯕꯨꯡ ꯈꯣꯏꯁꯨ ꯑꯗꯨꯝ ꯂꯩꯕꯤꯔꯤꯕ꯭ꯔꯥ? ꯃꯣꯏ ꯅꯥꯀꯣꯟ ꯀꯥꯗ ꯇꯤꯚꯤ ꯌꯦꯡꯉꯤꯌꯦ꯫ ꯑꯗꯨꯗꯤ ꯇꯤꯚꯤꯗ ꯑꯃꯨꯛ ꯇꯥꯔꯝꯗꯣꯏꯅꯦꯕꯀꯣ, ꯏꯃꯥꯅ ꯁꯛꯏꯁꯦ꯫ ꯑꯗꯨꯗꯤ ꯑꯩꯗꯤ ꯏꯁꯩ ꯁꯛꯄꯗꯁꯨ ꯂꯥꯎꯒꯜꯂꯦꯕꯀꯣ꯫ ꯉꯥꯏꯈꯣ, ꯉꯥꯏꯈꯣ꯫ ꯏꯃꯥꯒꯤꯁꯦ ꯄꯥꯕꯨꯡꯅꯅꯦ ꯌꯦꯡꯉꯤꯁꯦ꯫ ꯏꯃꯥꯒꯤ ꯀꯩꯅꯣꯁꯦ, ꯏꯁꯩꯁꯦ ꯌꯦꯡꯕ ꯅꯠꯂꯝꯗꯗꯅ ꯑꯇꯣꯞꯄ ꯌꯦꯡꯕ ꯑꯣꯏꯔꯝꯃꯗꯤ ꯀꯃꯥꯏꯅ ꯇꯧ ꯇꯥꯔꯦ? ꯑꯗꯣ ꯏꯃꯥ, ꯑꯁꯦꯡꯕꯒꯤ ꯇꯤꯚꯤꯁꯤ ꯌꯦꯡꯕꯤꯕ꯭ꯔꯣ? ꯍꯥ? ꯄꯥꯕꯨꯡꯗꯣ ꯑꯁꯦꯡꯕꯒꯤ ꯇꯤꯚꯤꯗ ꯌꯦꯡꯍꯧꯕ꯭ꯔꯕ? ꯌꯦꯡꯍꯧꯋꯦ꯫ ꯃꯥꯅ ꯇꯤꯚꯤ ꯌꯦꯡꯍꯧꯔꯦ, ꯑꯩꯅ ꯑꯁꯣꯝ ꯀꯥꯗ ꯊꯣꯡ ꯂꯣꯟꯁꯤꯜꯂꯒ ꯀꯥ ꯃꯅꯨꯡꯗ ꯑꯗꯨꯗꯤ ꯁꯛꯏꯅꯤꯅꯦ꯫ ꯅꯨꯡꯉꯥꯏꯗꯣꯔꯤ ꯉꯁꯤꯗꯤ꯫ ꯄꯥꯕꯨꯡꯒ ꯏꯃꯥꯒ ꯍꯦꯛ ꯃꯔꯛ ꯃꯔꯛ ꯈꯟꯅꯕ ꯀꯥꯟꯗ, ꯏꯃꯥꯅ ꯌꯥꯝ ꯄꯥꯕꯨꯡꯗ ꯌꯥꯝ ꯁꯥꯎꯅꯤꯡꯕ ꯃꯇꯥꯡ ꯍꯦꯛ ꯍꯦꯛ ꯍꯥꯏꯒꯟꯕ ꯋꯥꯍꯩ ꯑꯝꯇ ꯍꯥꯏꯔꯛꯎꯅꯦ, ꯏꯃꯥ꯫ ꯑꯗꯒꯤ ꯍꯧꯔꯒꯦ꯫ ꯑꯩꯈꯣꯏꯗꯤ ꯌꯥꯝ ꯀꯟꯅꯗꯤ ꯁꯥꯎꯒꯟꯗꯦ, ꯑꯗꯣ ꯑꯩꯅꯗꯤ ꯈꯔ ꯁꯥꯎꯒꯜꯂꯦ꯫ ꯑꯩ ꯅꯍꯥꯟ ꯏꯕꯦꯝꯃ ꯎꯅꯈ꯭ꯔꯦꯗꯅ꯫ ꯀꯨꯏꯗ꯭ꯔꯤꯌꯦ, ꯑꯩ ꯊꯥ ꯃꯈꯥꯏꯃꯨꯛ ꯐꯥꯔꯝꯒꯗ꯭ꯔꯥ, ꯑꯃꯨꯛ ꯑꯩ ꯁꯔꯨꯛ ꯌꯥꯖꯈ꯭ꯔꯦ꯫ ꯁꯔꯨꯛ ꯌꯥꯕꯤꯈ꯭ꯔꯕꯣ ꯏꯃꯥꯁꯦ? ꯀꯩꯅꯣꯗ, ꯀꯔꯤꯅꯣ ꯑꯩ ꯁꯛꯄꯗꯨꯕꯣ? ꯉꯁꯤꯒꯤ ꯅꯣꯡꯖꯨ ꯑꯍꯤꯡꯗ ꯍꯥꯏꯅ ꯑꯩ ꯑꯃ ꯁꯛꯆꯈ꯭ꯔꯦꯕ꯫ ꯑꯗꯨꯅ ꯌꯥꯝ ꯅꯨꯡꯉꯥꯏꯅ ꯂꯩꯖꯔꯤ꯫ ꯈꯔꯗꯤ ꯏꯕꯥꯅꯤꯁꯤ ꯈꯔꯗꯤ ꯁꯥꯎꯅꯒꯟꯗꯦꯗ, ꯑꯩꯅ ꯈꯔ ꯁꯥꯎꯒꯟꯕꯤꯕꯅꯤꯗ꯫ ꯑꯗꯣ ꯏꯃꯥ, ꯑꯍꯜ ꯂꯣꯟꯒꯤ ꯊꯧꯔꯝꯗꯔ ꯏꯃꯥꯅ ꯁꯔꯨꯛ ꯌꯥꯕꯤꯈ꯭ꯔꯤꯁꯦ? ꯑꯣ, ꯌꯥꯝ ꯅꯨꯡꯉꯥꯏꯖꯩ ꯏꯃꯥ꯫ ꯑꯗꯨꯗꯤ ꯃꯃꯥꯡꯗꯁꯨ ꯋꯥꯔꯤ ꯇꯧꯈ꯭ꯔꯕꯅꯤꯅꯀꯣ꯫ ꯍꯣꯏ꯫ ꯑꯇꯣꯞꯄ ꯀꯣꯂꯔ ꯑꯃꯗ ꯑꯃꯨꯛ ꯈꯨꯗꯣꯡꯆꯥꯕꯁꯦ ꯄꯤꯖꯒꯦ꯫ ꯌꯥꯝ ꯅꯨꯡꯉꯥꯏꯖꯩ, ꯏꯁꯩ ꯐꯖꯕ ꯑꯃ ꯉꯪꯊꯣꯛꯄꯤꯔꯝꯕ ꯏꯃꯥꯅ ꯉꯁꯤ ꯃꯌꯥꯝꯗ ꯇꯥꯍꯟꯕꯤꯔꯝꯕ꯫ ꯑꯣ, ꯑꯗꯨ ꯌꯥꯎꯔꯨꯕꯗꯒꯤꯅꯦ ꯌꯥꯎꯅꯤꯡꯗꯅꯗ ꯂꯩꯔꯦ ꯃꯤ꯫ ꯌꯥꯎꯗꯧꯅꯤ, ꯌꯥꯎꯗꯧꯅꯤ ꯏꯃꯥ, ꯑꯇꯩ ꯑꯇꯩꯗꯁꯨ ꯑꯗꯨꯝ ꯌꯥꯎꯕꯤꯌꯨ꯫ ꯊꯥꯒꯠꯆꯔꯤ ꯏꯃꯥ꯫ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯒꯦ꯫ ꯑꯗꯨꯒ ꯂꯥꯏꯚꯇ ꯂꯩꯕꯤꯔꯤꯕ, ꯐꯦꯁꯕꯨꯛ ꯄꯦꯖꯇ ꯂꯩꯕꯤꯔꯤꯕ ꯄꯨꯝꯅꯃꯛꯄꯨꯁꯨ ꯇꯔꯥꯝꯅ ꯑꯣꯛꯆꯔꯤ꯫ ꯌꯥꯝꯃꯦ, ꯀꯃꯦꯟꯁꯦ ꯑꯗꯨꯝ ꯌꯥꯝꯃꯦ ꯉꯁꯤꯗꯤ꯫ ꯏꯃꯥ ꯕꯤꯃꯣꯂꯥ ꯀꯣꯟꯁꯝ ꯌꯥꯎꯕꯤꯔꯛꯄ, ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯊꯥꯒꯠꯆꯔꯤ ꯏꯕꯨꯡ ꯅꯤꯃꯥꯏ, ꯁꯣꯃꯣꯕꯂꯥ ꯅꯤꯉꯣꯝꯕꯝ꯫ ꯇꯔꯥꯝꯅ ꯑꯣꯛꯆꯔꯤ꯫ ꯏꯆꯦ ꯆꯥꯎꯕꯤ ꯍꯤꯖꯝ, ꯏꯆꯦ ꯁꯨꯕꯤꯇꯥ ꯍꯤꯖꯝ, ꯍꯤꯖꯝ ꯉꯥꯛꯇ ꯑꯣꯏꯔꯝꯃꯤ꯫ ꯕꯤ ꯃꯉꯥꯡꯁ, ꯕꯤ ꯃꯉꯥꯡꯁ꯫ ꯇꯔꯥꯝꯅ ꯑꯣꯛꯆꯔꯤ, ꯏꯃꯥ ꯊꯥꯒꯠꯆꯔꯤ꯫ ꯔꯥꯅꯤꯕꯂꯥ, ꯏꯆꯦ ꯁꯣꯃꯣꯕꯂꯥ ꯅꯤꯉꯣꯝꯕꯝ, ꯑꯗꯒꯤ ꯃꯌꯥꯝ ꯑꯔꯨꯟ ꯃꯩꯇꯩ, ꯉꯁꯤꯗꯤ ꯌꯥꯝ ꯐꯖꯩ ꯍꯥꯏꯕꯤꯔꯛꯑꯦ꯫ ꯍꯥꯏꯕꯤꯔꯛꯄꯒꯤꯗꯃꯛꯇꯁꯨ ꯊꯥꯒꯠꯄ ꯐꯣꯡꯗꯣꯛꯆꯔꯤ꯫ ꯑꯗꯨꯒ ꯅꯦꯅꯦ ꯌꯨꯝꯈꯥꯏꯕꯝ ꯍꯦꯂꯦꯟ, ꯑꯁꯤꯒꯤ ꯃꯃꯥꯡꯗꯁꯨ ꯃꯃꯤꯡ ꯄꯥꯊꯣꯛꯍꯧꯗꯕ ꯃꯌꯥꯝ ꯑꯃ ꯌꯥꯎꯈ꯭ꯔꯦ꯫ ꯉꯥꯛꯄꯤꯒꯅꯤ, ꯅꯦꯅꯦ ꯑꯔꯨꯅꯤ, ꯋꯥꯔꯧꯕꯤꯔꯣꯏ꯫ ꯊꯥꯒꯠꯆꯔꯤ꯫ ꯏꯃꯥ ꯑꯗꯨꯒ ꯀꯨꯃꯥꯝ ꯕꯤꯃꯣꯂꯇꯥ꯫ ꯐꯦꯁꯕꯨꯛ ꯄꯦꯖꯇ ꯂꯩꯕꯤꯔꯤꯕꯁꯤꯡꯕꯨꯁꯨ ꯇꯔꯥꯝꯅ ꯑꯣꯛꯆꯔꯤ꯫ ꯏꯆꯦ ꯄ꯭ꯔꯃꯦꯁꯣꯔꯤ ꯋꯥꯌꯦꯡꯕꯝ, ꯊꯥꯒꯠꯆꯔꯤ꯫ ꯃꯊꯪꯒꯤ ꯀꯣꯜ ꯑꯃꯃꯨꯛ ꯂꯧꯈꯠꯆꯒꯦ꯫ ꯍꯜꯂꯣ꯫ ꯍꯜꯂꯣ꯫ ꯍꯜꯂꯣ, ꯍꯜꯂꯣ꯫ ꯃꯤꯡ, ꯂꯩꯐꯝ ꯍꯥꯏꯕꯤꯌꯨ꯫ ꯑꯩ ꯑꯊꯣꯛꯄꯝ ꯑꯋꯥꯡ ꯂꯩꯀꯥꯏ ꯋꯥꯔꯗ ꯅꯝꯕꯔ 5ꯇꯒꯤ ꯅꯃꯥ ꯃꯩꯄꯥꯛꯇꯨꯅꯤ꯫ ꯅꯣꯏꯅꯗꯤ ꯈꯪ ꯈꯪꯉꯝꯃꯣꯏ, ꯅꯣꯏꯅ ꯏꯍꯤ ꯍꯤ ꯍꯤꯒꯠꯂꯒ ꯑꯩꯅ ꯍꯔꯥꯎꯕꯗ ꯏꯊꯟꯇ ꯅꯣꯛꯄꯗ ꯍꯨꯃꯥꯡ ꯇꯥꯔꯦ꯫ ꯍꯜꯂꯣ꯫ ꯏꯃꯥ ꯃꯥꯏꯄꯥꯛꯄꯤ꯫ ꯍꯜꯂꯣ꯫ ꯑꯗꯨꯅꯤ꯫ ꯏꯃꯥ ꯃꯥꯏꯄꯥꯛꯄꯤ ꯑꯊꯣꯛꯄꯝꯗꯒꯤ꯫ ꯑꯗꯣ ꯀꯔꯤ ꯃꯊꯦꯜ ꯆꯥꯕꯤꯔꯒꯦ ꯉꯁꯤꯁꯤꯕꯨ? ꯑꯩ ꯉꯁꯤꯗꯤ ꯍꯋꯥꯏ ꯀꯥꯡꯇꯛ ꯑꯃ ꯊꯣꯡꯉꯦ꯫ ꯑꯗꯒꯤ ꯈꯥꯃꯦꯟ ꯑꯈꯥꯕꯤ ꯑꯃ ꯀꯥꯡꯉꯧ ꯉꯧꯔꯦꯀꯣ, ꯏꯆꯥ ꯏꯕꯦꯝꯃ꯫ ꯉꯔꯥꯡ ꯏꯆꯥ ꯅꯤꯉꯣꯜ ꯂꯥꯛꯇꯅ ꯉꯥ ꯃꯇꯨꯞꯇꯨ ꯉꯧꯔ ꯈꯔ ꯑꯃ ꯄꯣꯔꯦ, ꯆꯥꯔꯦ, ꯍꯥꯎꯔꯦ꯫ ꯑꯩ ꯅꯃꯥꯁꯦ ꯅꯍꯥꯟ ꯒꯥꯔꯤꯅ ꯈꯔ ꯊꯦꯡꯉꯨꯕꯗꯩ ꯐꯃꯨꯡꯗ ꯑꯗꯨꯝ ꯂꯩꯕ ꯍꯥꯏꯇꯥꯔꯦꯀꯣ꯫ ꯍꯣꯏ꯫ ꯑꯗꯨꯅꯅꯦ, ꯏꯆꯥ ꯍꯣꯏꯒꯤ ꯀꯣꯂꯔꯁꯦ ꯇꯥ ꯇꯥꯔꯒꯅꯦ, ꯈꯥꯡꯖꯕ ꯍꯥꯏꯇꯥꯔꯦ, ꯅꯨꯡꯁꯤꯖꯗꯅ꯫ ꯉꯁꯥꯏꯗꯤ ꯅꯣꯏꯅ ꯏꯍꯤ ꯏꯍꯤ ꯍꯤꯒꯠꯇꯅ, ꯑꯩꯗꯤ ꯏꯍꯤ ꯏꯍꯤ ꯍꯤꯒꯠꯂꯦ ꯐꯃꯨꯡꯁꯤꯗ꯫ ꯑꯗꯣ ꯏꯃꯥ, ꯃꯃꯥꯡꯒꯤ ꯊꯧꯔꯝꯗꯗꯤ, ꯑꯍꯜꯂꯣꯟꯒꯤ ꯊꯧꯔꯝꯁꯤꯗꯗꯤ ꯏꯃꯥꯁꯦ ꯁꯔꯨꯛ ꯌꯥꯕꯤꯈ꯭ꯔꯕ꯭ꯔꯣ? ꯑꯩ ꯌꯥꯗ꯭ꯔꯤ꯫ ꯌꯥꯗ꯭ꯔꯤꯕꯣ? ꯑꯗꯨꯗꯤ, ꯀꯩꯅꯣꯁꯦ, ꯋꯥꯍꯪꯁꯦ ꯉꯁꯤꯗꯤ ꯏꯃꯥꯗ ꯑꯣꯏꯅ ꯇꯥꯔꯦ꯫ ꯃꯃꯥꯡꯗ ꯀꯣꯂꯔ ꯑꯅꯤ ꯂꯧꯈꯠꯈꯤꯕꯁꯦ, ꯑꯃꯅ ꯆꯍꯤ ꯁꯨꯔꯝꯗ꯭ꯔꯦ, ꯏꯃꯥꯅ ꯃꯃꯥꯡꯗ ꯋꯥꯔꯤ ꯁꯥꯈꯤꯕ ꯑꯣꯏ ꯂꯩꯔꯝꯃꯦ꯫ ꯑꯗꯣ ꯃꯃꯥꯡꯒꯤ ꯀꯣꯂꯔ ꯑꯅꯤꯗ ꯍꯪꯍꯧꯗꯕ ꯋꯥꯍꯪꯈꯩ ꯏꯃꯥꯗ ꯂꯣꯏ ꯍꯪꯉꯒꯦ ꯐꯨꯀꯠꯂꯒ꯫ ꯑꯧ, ꯌꯥꯏ꯫ ꯏꯃꯥꯅ ꯑꯌꯥꯕ ꯄꯤꯔꯛꯏꯉꯩꯁꯤꯗ ꯍꯪꯍꯧꯔꯁꯦ꯫ ꯀꯩ ꯃꯊꯦꯜ ꯆꯥꯕ ꯏꯃꯥ ꯉꯁꯤꯁꯦ? ꯑꯣ, ꯀꯥꯡꯇꯛ ꯊꯣꯡꯉꯦ, ꯀꯥꯡꯉꯧ ꯉꯧꯔꯦ, ꯑꯗꯒꯤ ꯉꯥ ꯉꯧꯔꯦꯀꯣ꯫ ꯑꯗꯨꯒ ꯆꯥꯊꯣꯛꯑꯦ, ꯍꯥꯎꯔꯦ꯫ ꯑꯗꯣ ꯏꯃꯥ, ꯋꯥꯍꯪꯁꯦ ꯑꯔꯨꯕ ꯍꯪꯉꯛꯑꯁꯨ ꯑꯗꯨꯝ ꯌꯥꯕ꯭ꯔꯥ? ꯑꯔꯥꯏꯕ ꯍꯪꯉꯛꯑꯁꯨ ꯑꯗꯨꯝ ꯌꯥꯕ꯭ꯔꯣ? ꯑꯩ ꯈꯪꯗꯦ, ꯍꯩꯕ ꯍꯩꯇꯕ ꯑꯩꯈꯣꯏꯒꯤ ꯆꯍꯤ ꯌꯥꯝꯃꯦ ꯏꯆꯥ꯫ ꯊꯥꯏꯅꯗꯤ ꯀꯩꯅꯣ ꯇꯧꯔꯝꯗꯦ, ꯀꯔꯤ ꯍꯥꯏꯅꯤ, ꯏꯐꯗ ꯐꯔꯒ ꯏꯍꯥꯏꯗ ꯍꯥꯏꯅ ꯄꯪꯅꯣꯛꯇ ꯅꯣꯛꯏ꯫ ꯍꯧꯖꯤꯛꯀꯥꯟꯒꯤ ꯅꯍꯥꯔꯣꯟꯗꯤ ꯀꯣꯆꯤ ꯀꯣꯔꯥꯡ ꯌꯥꯝꯅ ꯉꯥꯡꯉꯦ, ꯑꯩꯈꯣꯏꯗꯤ ꯍꯩꯗꯧ ꯃꯥꯟꯗꯦ꯫ ꯍꯪꯉꯣ, ꯑꯈꯪꯕ ꯈꯔ ꯈꯨꯝꯃꯛꯀꯦ, ꯈꯪꯗ ꯇꯣꯛꯑꯦꯗꯅ꯫ ꯏꯃꯥꯒꯤ ꯋꯥꯍꯩꯁꯤ, ꯋꯥꯇꯥꯁꯤꯁꯨ ꯅꯨꯡꯉꯥꯏꯔꯤꯌꯦ꯫ ꯆꯨꯝꯃꯦ꯫ ꯑꯗꯨꯅꯦ꯫ ꯏꯃꯥꯅ ꯍꯥꯏꯁꯦ꯫ ꯑꯈꯪ ꯑꯈꯪꯕ ꯑꯗꯨꯝ ꯈꯨꯝꯃ ꯂꯣꯏꯔꯦ, ꯅꯠꯇ꯭ꯔꯥ? ꯊꯦꯡꯅꯔꯛꯄ, ꯏꯃꯥꯍꯣꯏ ꯃꯇꯝꯗ ꯊꯦꯡꯅꯔꯛꯄꯀꯣ꯫ ꯍꯣꯏ꯫ ꯑꯗꯣ, ꯑꯗꯨꯅꯤ꯫ ꯏꯃꯥ, ꯈꯨꯕꯥꯛ ꯏꯁꯩꯒ ꯁꯛꯄꯤꯔꯛꯇꯕ꯭ꯔꯣ ꯉꯍꯥꯟꯋꯥꯏꯁꯦ? ꯑꯣ, ꯈꯨꯕꯥꯛ ꯏꯁꯩꯗꯨꯁꯨ ꯑꯩ ꯏꯄꯥꯗꯨꯅꯅꯦ, ꯏꯕꯦꯝꯃ, ꯀꯔꯤ ꯇꯧꯔꯦ, ꯑꯩꯈꯣꯏ ꯅꯤꯉꯣꯜ ꯇꯔꯦꯠ ꯄꯣꯛꯑꯦꯀꯣ꯫ ꯑꯧ꯫ ꯑꯗꯩꯗꯤ ꯏꯄꯥ ꯏꯕꯨꯡꯉꯁꯤꯗꯤ ꯌꯥꯝ ꯀꯟꯅ ꯌꯥꯎꯔꯛꯇꯕꯅꯤꯅ, ꯏꯄꯥꯁꯤꯅ ꯃꯄꯥꯟ ꯊꯣꯛꯀꯦ ꯁꯨꯡꯌꯥ ꯌꯥꯗꯦ ꯏꯕꯦꯝꯃ꯫ ꯊꯣꯔꯥꯏ ꯃꯆꯥ, ꯊꯣꯔꯥꯏ ꯃꯆꯥꯅ ꯊꯣꯡꯒꯥꯟꯐꯥꯎ ꯊꯣꯛꯂꯛꯇꯦ ꯑꯩꯈꯣꯏ ꯇꯔꯨꯛ ꯇꯔꯦꯠꯁꯦ꯫ ꯑꯗꯒꯤꯗꯤ ꯂꯥꯏꯔꯤꯛꯁꯨ ꯇꯝꯍꯜꯂꯛꯇꯦ꯫ ꯑꯗꯒꯤ ꯀꯥꯡꯒꯤ ꯆꯣꯏꯗꯦꯞ ꯀꯥꯏꯅ ꯂꯩꯗꯥꯏ? ꯑꯥꯎ꯫ ꯃꯗꯨꯒꯤꯗꯨ ꯍꯨꯔꯥꯜꯂꯒ ꯄꯥꯝꯅ ꯇꯨꯝꯃꯤꯗ ꯂꯣꯟꯅ ꯆꯦꯜꯂꯦ꯫ ꯑꯗꯩ ꯑꯉꯥꯡ ꯑꯣꯏꯔꯤꯀꯥꯟꯗ ꯈꯦꯆꯤꯗꯨ ꯌꯣꯝꯁꯤꯜꯂ ꯇꯞꯄꯤꯡ ꯇꯞꯄꯤꯡ ꯆꯦꯜꯂꯛꯏꯀꯣ꯫ ꯏꯕꯦꯝꯃ, ꯆꯥꯗꯪꯒꯤ ꯆꯦꯜꯂꯦꯅ ꯌꯨꯝ ꯇꯥꯅ, ꯍꯥ? ꯑꯗꯨꯒꯗꯤ ꯃꯣꯏꯒꯤ ꯊꯝꯅꯥ ꯍꯥꯏꯗꯣꯏꯔꯥ, ꯑꯗꯨꯗ ꯌꯣꯝ ꯄꯣꯔꯛꯏꯅꯦ ꯏꯕꯦꯝꯃ ꯅꯪꯕꯣ꯫ ꯑꯗꯨꯒꯗꯤ ꯃꯗꯨꯒꯤ ꯇꯦꯂꯥꯏ ꯈꯨꯝꯕꯤꯗꯣ ꯍꯥꯟꯅ ꯇꯥꯔꯦ, ꯑꯣ, ꯍꯣꯗ ꯑꯣꯅꯤꯡ꯫ ꯀꯩ, ꯏꯃꯥꯏꯁꯦ ꯆꯤꯔꯣꯜ ꯑꯃ ꯇꯧꯔꯤꯁꯦ ꯀꯩ ꯍꯥꯏꯅꯣ? ꯑꯗꯨꯗꯤ ꯏꯕꯦꯝꯃ, ꯇꯦꯂꯥꯏ ꯈꯨꯝꯕꯤꯗꯨ ꯍꯥꯟꯅ ꯇꯥꯁꯜꯂꯒ ꯂꯩꯔꯤꯔꯥ, ꯊꯝꯅꯥꯗꯤ ꯀꯥꯕ꯭ꯔꯥ ꯈꯪꯗ꯭ꯔꯦꯅꯦ ꯑꯩꯁꯦ꯫ ꯈꯦꯆꯤꯗ ꯇꯤꯂꯥꯏ ꯈꯨꯝꯕꯤ ꯌꯥꯎꯕꯒꯤ ꯋꯥꯔꯤꯅꯤ꯫ ꯍꯥꯡꯗꯣꯛꯑꯒ ꯇꯞꯄꯤ ꯇꯞꯄꯤ ꯄꯣꯏ ꯆꯥꯛꯈꯨꯝ ꯃꯥꯡꯗ ꯆꯥꯒꯦ ꯇꯧ ꯀꯥꯟꯗꯗꯤ, ꯌꯥꯎ ꯂꯩꯔꯝꯃꯤꯅꯦꯍꯦ꯫ ꯏꯃꯥꯏ, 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 ꯏꯃꯥꯏ꯫ ꯑꯗꯩꯗꯤ ꯑꯗꯨ ꯌꯥꯝꯅ ꯍꯥꯏ, ꯑꯩ ꯊꯪꯅꯕ ꯏꯅꯥꯎꯅꯨꯄꯤꯗ ꯍꯧꯖꯤꯛꯀ ꯊꯦꯡꯅꯕ ꯃꯥꯟꯗ꯭ꯔꯣ ꯏꯃꯥꯏ ꯋꯥꯔꯤꯁꯦ? ꯍꯣꯏ꯫ ꯑꯇꯩꯗ ꯑꯩꯅ ꯍꯥꯏꯀꯣ ꯏꯅꯥꯎꯅꯨꯄꯤꯗꯨꯗ, "ꯏꯕꯦꯝꯃ, ꯄꯥꯕ ꯏꯃꯥꯅ ꯌꯥꯗꯕ ꯊꯕꯛꯁꯦ ꯇꯧꯔꯔꯣꯏꯁꯤꯀꯣ꯫ ꯑꯗꯨꯅ ꯌꯦꯡꯉꯨ, ꯇꯦꯂꯥꯏ ꯈꯨꯝꯕꯤꯁꯦ ꯍꯥꯟꯅ ꯃꯣꯏ ꯊꯣꯡꯕꯗ ꯌꯥꯎꯔꯤꯕ꯭ꯔꯥ, ꯑꯗꯒꯤ ꯊꯝꯅꯥꯗ ꯄꯛꯏꯕ꯭ꯔꯥ ꯌꯦꯡꯉꯨꯅꯦꯅ" ꯍꯥꯏꯅ, ꯑꯗꯒꯤ ꯍꯦꯛ ꯑꯩꯈꯣꯏꯁꯦ ꯏꯆꯤꯜ ꯏꯅꯥꯎꯁꯦ ꯑꯗꯨꯝ ꯁꯨꯡꯊꯣꯛ ꯊꯣꯛꯂꯛꯇꯦ꯫ ꯑꯗꯨꯒꯗꯤ ꯏꯕꯦꯝꯃ ꯀꯩꯗꯧꯔꯦꯀꯣ? ꯆꯍꯤ 19ꯗ ꯌꯨꯝ ꯄꯥꯜꯂꯦ꯫ ꯆꯍꯤ 19ꯗ ꯌꯨꯝ ꯃꯄꯥꯟꯁꯨ ꯄꯥꯜꯂꯛꯄꯗꯨꯅ ꯊꯣꯛꯇꯕ ꯏꯃꯥꯁꯤꯅ ꯀꯃꯥꯏꯅ ꯄꯥꯕꯨꯡꯁꯤꯅ ꯀꯃꯥꯏꯅ ꯊꯦꯡꯅꯔꯨꯔꯤꯕ? ꯈꯪꯗꯦ꯫ ꯅꯨꯡꯉꯥꯏꯌꯦ꯫ ꯑꯉꯥꯡꯅꯦ ꯇꯧꯔꯤꯁꯦ꯫ ꯃꯣꯟꯅ ꯁꯦꯡꯒꯥꯎ ꯂꯥꯛꯏꯅꯦ꯫ ꯑꯗꯨ ꯀꯔꯤ ꯀꯧꯒꯦ? ꯇꯧꯕꯅꯦ꯫ ꯃꯣꯟꯅ ꯁꯦꯡꯒꯥꯎ ꯂꯥꯛꯄ ꯀꯧꯋꯦ꯫ ꯑꯗꯨꯏꯗꯨꯅꯅꯦ, ꯂꯩꯁꯥꯕꯤ ꯄꯨꯡꯀꯛ ꯐꯥꯔꯛꯄꯁꯤꯗꯀꯣ, ꯏꯆꯥ ꯏꯕꯦꯝꯃ, ꯑꯩꯈꯣꯏꯒꯤꯗꯨꯗ ꯂꯤꯀꯣꯟ ꯁꯥꯟꯅꯩꯌꯦꯕꯀꯣ, ꯑꯩꯈꯣꯏ ꯃꯅꯤꯡꯗꯨꯗ꯫ ꯏꯃꯥꯁꯦ ꯂꯤꯀꯣꯟ ꯁꯥꯟꯅꯕ ꯌꯥꯎꯔꯛꯏ꯫ ꯂꯤꯀꯣꯟ ꯁꯥꯟꯅꯕꯗꯤ ꯌꯥꯎꯔꯛꯑꯦꯕꯀꯣ꯫ ꯂꯤꯀꯣꯟ ꯁꯥꯟꯅꯕꯗꯤ ꯌꯥꯎꯕꯁꯤꯗ ꯄꯥꯈꯪ ꯍꯥꯏꯇꯥꯔꯦꯀꯣ, ꯄꯥꯕꯨꯡ ꯍꯥꯏꯗꯤ ꯃꯇꯝꯗꯤ ꯄꯥꯈꯪ ꯍꯥꯏꯇꯥꯔꯦꯕ꯫ ꯍꯣꯏꯅꯦ, ꯄꯥꯈꯪ ꯍꯥꯏꯇꯥꯔꯦ꯫ ꯑꯗꯩꯗ ꯃꯥꯅ ꯑꯩꯁꯦ ꯃꯤꯠꯆꯥꯟꯅꯔ ꯀꯥꯆꯤꯟꯗ ꯆꯦꯟꯗꯅ ꯂꯩꯔꯝꯃꯤꯀꯣ꯫ ꯑꯣ, ꯄꯥꯝꯖꯕꯒꯤ, ꯅꯨꯡꯁꯤꯕꯒꯤ꯫ ꯄꯥꯝꯖꯕ ꯅꯨꯡꯁꯤꯕꯒꯤ꯫ ꯑꯗꯩꯗꯤ ꯅꯣꯡꯉꯥꯜꯂꯒ ꯆꯦ ꯑꯃ ꯏꯔ ꯄꯤꯔꯛꯏꯀꯣ꯫ ꯑꯁ, ꯆꯤꯊꯤꯒ ꯊꯥꯅꯔꯛꯄ꯭ꯔꯣ ꯍꯥꯏꯁꯤꯕꯣ, ꯏꯃꯥ? ꯆꯤꯊꯤ ꯊꯥꯅꯩ꯫ ꯑꯩꯈꯣꯏꯗꯤ ꯂꯥꯏꯔꯤꯛ ꯍꯩꯇꯕꯅꯤꯅ ꯂꯥꯏꯔꯤꯛꯁꯦ ꯑꯩꯈꯣꯏꯗꯤ ꯍꯩꯇꯕꯅꯤꯅꯅꯦꯀꯣ꯫ ꯌꯥꯝ ꯅꯨꯡꯁꯤꯖꯥꯠꯅꯤꯗ ꯑꯩꯈꯣꯏꯅ ꯃꯇꯝꯗꯨꯒꯤꯗꯤ, ꯏꯕꯦꯝꯃ꯫ ꯑꯗꯨ ꯂꯥꯏꯔꯤꯛꯇꯣ, ꯏꯃꯥ, ꯂꯥꯏꯔꯤꯛꯇꯣ ꯆꯠꯂꯛꯇꯦ ꯍꯥꯏꯕꯅꯤꯅ, ꯃꯌꯦꯛ ꯆꯠꯇꯦ ꯍꯥꯏꯕꯅꯤꯅ, ꯃꯇꯝꯗꯨꯗ ꯀꯅꯥꯗ ꯄꯥꯍꯟꯒꯦ, ꯏꯃꯥ? ꯍꯥꯏꯔꯛꯀꯦꯕꯀꯣ꯫ ꯑꯗꯨꯒꯗꯤ ꯑꯩꯈꯣꯏ ꯂꯩꯀꯥꯏꯒꯤ ꯏꯃꯥꯟꯅꯕ ꯑꯝꯗ ꯄꯥꯍꯜꯂꯤꯀꯣ꯫ ꯑꯗꯩꯗ ꯃꯥꯅ ꯁꯥꯖꯜꯂꯒ ꯁꯨꯃꯥꯏꯅ ꯍꯥꯏꯔꯦ, "ꯑꯁ, ꯑꯗꯨꯒꯤ ꯉꯔꯥꯡ ꯂꯤꯀꯣꯟꯗ ꯅꯨꯄꯥ ꯑꯃ ꯂꯥꯛꯑꯦꯌꯦ, ꯅꯪ ꯅꯁꯛꯇꯨ ꯎꯕꯗ ꯍꯨ ꯂꯥꯎꯍꯜꯂꯦꯌꯦ", ꯑꯅ ꯏꯔꯛꯏꯅꯦ ꯍꯥꯏꯔꯕ꯫ ꯍꯥꯏꯖꯜꯂꯕ꯫ ꯍꯥꯏꯖꯜꯂꯕ꯫ ꯆꯤꯊꯤꯗꯨ ꯆꯨꯝꯅ ꯄꯥꯕꯤꯗ꯭ꯔꯤꯕ꯫ ꯄꯥꯕꯤꯗ꯭ꯔꯤꯕ꯫ ꯑꯗꯩꯗꯤ ꯄꯥꯕꯤꯗ꯭ꯔꯕꯅꯤꯅ ꯑꯩꯈꯣꯏꯁꯦ ꯆꯦꯗꯨ ꯂꯧꯁꯜꯂ ꯂꯩꯔꯦꯗꯅ꯫ ꯍꯣꯏ꯫ ꯑꯗꯒꯤ ꯃꯥꯒꯤ ꯋꯥꯈꯜꯗꯅ ꯆꯪꯉꯛꯄ ꯌꯥꯕ꯭ꯔꯥ ꯌꯥꯗꯕ꯭ꯔꯥ, ꯐꯛ ꯊꯥꯕꯤꯒꯗ꯭ꯔꯥ ꯊꯥꯕꯤꯔꯣꯏꯗ꯭ꯔꯥ ꯍꯥꯏꯗꯅ ꯏꯖꯔꯛꯄ ꯍꯥꯏꯇꯥꯔꯦꯀꯣ꯫ ꯃꯇꯝꯗꯨ ꯐꯛ ꯊꯥꯔꯝꯃꯦ ꯃꯥꯡꯒꯣꯟꯗ꯫ ꯍꯣꯏ꯫ ꯑꯗꯩꯗꯤ ꯑꯗꯨꯃꯥꯏꯅ ꯍꯥꯏꯔꯒ ꯏꯕꯦꯝꯃ, ꯅꯣꯡ ꯅꯤꯅꯤ ꯂꯩꯔꯒ ꯃꯃꯥꯟꯅꯕ ꯑꯃ ꯂꯥꯛꯑꯦꯕꯀꯣ꯫ ꯃꯃꯥꯟꯅꯕꯗ ꯅꯍꯥꯟ ꯆꯤꯊꯤ ꯑꯃ ꯄꯤꯈꯤꯕꯅꯤ꯫ ꯆꯤꯊꯤ ꯍꯥꯏꯗꯤ ꯃꯗꯨ ꯂꯦꯇꯔ ꯍꯥꯏꯕ ꯀꯩꯅꯣꯝ ꯍꯥꯏ, ꯃꯃꯥꯡꯗꯗꯤ, ꯂꯚ ꯂꯦꯇꯔ꯫ ꯑꯗꯨꯒꯗꯤ ꯄꯤꯈꯤꯕꯅꯤ, ꯍꯜꯂꯛꯇꯦ ꯍꯥꯏꯌꯦ꯫ ꯑꯩꯅ ꯄꯥꯗꯦꯗ, ꯍꯩꯇꯕꯅꯤꯅ꯫ ꯏꯆꯝ ꯆꯝꯃꯤꯀꯣ ꯑꯩꯈꯣꯏꯁꯦ꯫ ꯍꯣꯏ꯫ ꯑꯗꯩꯗꯤ ꯄꯥꯗꯦꯗ, ꯍꯩꯇꯕꯅꯤꯅ ꯍꯥꯏ꯫ ꯑꯗꯨꯗꯤ ꯑꯩ ꯍꯦꯛꯇ ꯐꯣꯡꯅ ꯍꯥꯏꯔꯝꯃꯒꯦ ꯍꯥꯏ꯫ ꯍꯥꯏꯌꯨ ꯍꯥꯏ꯫ ꯑꯩꯈꯣꯏ ꯅꯣꯡꯊꯣꯝ ꯃꯥꯡꯒꯣꯟꯗ ꯀꯥꯖꯔꯛꯀꯦ, ꯐꯛ ꯊꯥꯕꯤꯒꯗ꯭ꯔꯅ ꯍꯥꯏꯔꯦꯅꯦ ꯏꯆꯥ ꯏꯕꯦꯝꯃ꯫ ꯑꯗꯩꯗꯤ ꯑꯧꯅ ꯍꯥꯏꯔꯦ꯫ ꯑꯗꯩꯗꯤ ꯂꯥꯛꯑꯦ ꯌꯥꯆꯪꯉꯛꯄꯩꯗ ꯃꯣꯏ ꯃꯉꯥ ꯇꯔꯨꯛ ꯂꯥꯛꯏ꯫ ꯃꯇꯝꯗꯨꯗꯗꯤ ꯄꯥꯈꯪꯁꯤꯡꯁꯦ ꯈꯣꯡꯒ꯭ꯔꯥꯎ ꯑꯃꯨꯕ, ꯐꯨꯔꯤꯠ ꯑꯉꯧꯕ ꯌꯥꯝ ꯂꯤꯠꯂꯦꯕꯀꯣ꯫ ꯑꯗꯨꯒꯗꯤ ꯂꯥꯛꯑꯦ ꯀꯨꯗꯨꯛ ꯀꯨꯗꯨꯛ ꯃꯣꯏ ꯇꯔꯨꯛꯁꯤ ꯂꯥꯛꯏꯅꯦ ꯅꯨꯃꯤꯠꯁꯦ꯫ ꯍꯥ? ꯇꯔꯨꯛꯁꯤꯅꯗꯤ ꯐꯛꯇꯨꯗꯤ ꯑꯍꯨꯝ ꯑꯅꯤ ꯂꯩꯇꯕꯅꯤꯅ ꯃꯇꯝꯗꯨ ꯐꯛ ꯃꯇꯜ ꯑꯃꯈꯛ ꯂꯩꯗꯣ꯫ ꯐꯛꯇꯨ ꯊꯥꯔꯦ, ꯊꯥꯔꯒ ꯃꯥꯅ ꯍꯥꯏ, "ꯏꯕꯦꯝꯃ, ꯐꯛꯁꯤꯁꯦ ꯂꯩꯇ꯭ꯔꯕ꯭ꯔꯥꯅ" ꯍꯥꯏ꯫ ꯑꯩꯅ, "ꯑꯣ, ꯇꯥꯗ ꯂꯩꯇ꯭ꯔꯦ, ꯈꯔ ꯑꯃ ꯍꯧꯒꯠꯂꯣ, ꯈꯔ ꯑꯃ ꯐꯝꯃꯣ" ꯍꯥꯏꯔꯦ, ꯏꯃꯨꯡ ꯆꯦꯟꯁꯤꯜꯂꯦ꯫ ꯑꯗꯒꯤ ꯑꯩꯈꯣꯏꯁꯦ ꯌꯥꯝ ꯉꯥꯎꯔꯛꯑꯦꯕꯀꯣ, ꯃꯄꯥꯟ ꯊꯣꯛꯆꯗ꯭ꯔꯒꯁꯨ ꯋꯥꯉꯥꯡ ꯁꯉꯥꯡꯁꯦ ꯌꯥꯝ ꯉꯥꯎꯔꯛꯑꯦꯕꯀꯣ, ꯃꯤꯅꯁꯨ ꯄꯪꯅꯨꯡ ꯅꯨꯡꯁꯤꯕꯤꯑꯕ꯫ ꯍꯣꯏ꯫ ꯑꯗꯩꯗꯤꯅꯦ ꯏꯆꯥ ꯏꯕꯦꯝꯃ, "ꯑꯣ ꯏꯕꯦꯝꯃ, ꯏꯕꯦꯝꯃ, ꯏꯁꯤꯡ ꯊꯛꯀꯦ" ꯍꯥꯏꯀꯣ꯫ ꯍꯥ? ꯏꯁꯤꯡ ꯊꯛꯀꯦ ꯍꯥꯏꯕꯁꯤꯗ ꯑꯩꯈꯣꯏ ꯄꯥꯕꯁꯤꯅ ꯐꯨꯡꯒꯥꯗ ꯃꯩ ꯌꯥꯏꯌꯦꯕꯀꯣ꯫ ꯑꯗ, "ꯏꯕꯦꯝꯃ, ꯏꯕꯦꯝꯃ, ꯍꯥꯎ" ꯍꯥꯏ, "ꯏꯁꯤꯡ ꯊꯛꯀꯦꯅꯦ" ꯍꯥꯏ꯫ ꯑꯗꯩꯗꯤ ꯏꯁꯤꯡꯁꯤ ꯄꯥꯕꯒꯤ ꯃꯃꯥꯡꯗ ꯀꯃꯥꯏ ꯄꯨꯊꯣꯛꯇꯣꯏꯅꯣꯁꯦ ꯈꯟꯕꯗ ꯑꯩꯈꯣꯏꯗꯤ ꯀꯥꯔꯦ꯫ ꯄꯥꯕꯅ ꯍꯌꯦꯡ ꯉꯥꯡ ꯉꯥꯡꯗꯣꯏꯅꯤꯗꯣ, ꯏꯔꯥꯡ ꯄꯨꯔꯦꯅ꯫ ꯑꯧ꯫ ꯑꯗꯩꯗꯤ ꯁꯨꯛꯄꯨ ꯄꯨꯊꯣꯛꯇ꯭ꯔꯦ꯫ ꯑꯗꯩꯗꯤ, "ꯑꯣ, ꯏꯁꯤꯡꯁꯤ ꯊꯛꯀꯦ, ꯏꯁꯤꯡꯁꯤ ꯊꯛꯀꯦ"꯫ ꯑꯩꯅ ꯃꯔꯣꯜ ꯑꯃ ꯏꯕꯣꯏ ꯀꯔꯤꯕꯣꯏ ꯏꯁꯤꯡꯁꯤ ꯄꯨꯊꯣꯛꯍꯧꯗ꯭ꯔꯦ꯫ ꯆꯠꯀꯦ, ꯑꯗꯨꯒꯗꯤ ꯐꯛꯇꯣ ꯏꯕꯦꯝꯃ ꯑꯦꯅ ꯀꯣꯟꯗ ꯊꯣꯡꯒꯥꯟ ꯊꯝꯃꯝꯃꯦꯅꯦ꯫ ꯏꯁꯤꯡꯗꯣ ꯄꯤꯊꯛꯇ꯭ꯔꯕꯅꯤꯅ꯫ ꯑꯧ꯫ ꯐꯛꯇꯣ ꯀꯣꯟꯗ ꯊꯣꯡꯒꯥꯟ ꯊꯝꯃꯝꯃꯦ꯫ ꯑꯗꯩꯗꯤ ꯆꯠꯆꯔꯒꯦ ꯍꯥꯏꯔ ꯆꯠꯈ꯭ꯔꯦ꯫ ꯆꯠꯈ꯭ꯔꯕꯣꯏ ꯅꯤꯡꯗ꯭ꯔꯦ ꯏꯕꯦꯝꯃ꯫ ꯆꯠꯈ꯭ꯔꯦꯅ ꯍꯥꯡꯇꯣꯛꯄꯗ ꯐꯛꯁꯤ ꯂꯩꯔꯝꯗ꯭ꯔꯦꯅꯦ ꯏꯕꯦꯝꯃ ꯅꯣꯏꯕꯣ꯫ ꯐꯛ ꯃꯥꯡꯈ꯭ꯔꯦꯕ꯫ ꯐꯛ ꯃꯥꯡꯈ꯭ꯔꯦ꯫ ꯐꯛ ꯃꯥꯡꯈ꯭ꯔꯦ꯫ ꯉꯁꯥꯏ ꯁꯥꯎꯈ꯭ꯔꯦꯕ ꯏꯁꯤꯡ ꯄꯤꯊꯛꯇꯕꯒꯤ꯫ ꯋꯥꯔꯤꯁꯦ ꯁꯥꯡꯅ ꯀꯨꯏꯅ ꯂꯤ ꯌꯥꯕ꯭ꯔꯣ? ꯌꯥꯏꯌꯦ, ꯌꯥꯏꯌꯦ, ꯏꯃꯥ, ꯃꯈꯥ ꯆꯠꯊꯕꯤꯌꯨ꯫ ꯑꯣ, ꯑꯗꯨꯅꯦꯕꯀꯣ꯫ ꯑꯗꯩꯗꯤ ꯑꯗꯨꯃꯥꯏꯅ ꯇꯧꯅ ꯐꯛꯁꯤ ꯏꯕꯦꯝꯃ, ꯑꯩꯈꯣꯏ ꯇꯨꯔꯦꯟ ꯈꯣꯡꯕꯥꯟꯗ ꯈꯣꯡꯅꯥꯡ ꯑꯆꯧꯕ ꯑꯃ ꯍꯧꯋꯦꯕꯀꯣ꯫ ꯈꯣꯡꯅꯥꯡꯒꯤ ꯃꯔꯥꯁꯤꯗ ꯏꯕꯦꯝꯃ ꯐꯛꯁꯤ ꯌꯦꯞꯁꯜꯂ ꯊꯝꯃꯝꯃꯦꯅꯦ ꯏꯆꯥ ꯅꯥꯎꯍꯣꯏꯕ꯫ ꯑꯗꯩꯗꯤ ꯐꯛꯁꯤ ꯀꯥꯏ ꯊꯝꯒꯦ, ꯀꯥꯏ ꯊꯝꯒꯦꯅ ꯇꯧꯕꯁꯤꯗ ꯇꯨꯝꯕ ꯌꯥꯕꯣꯏ ꯌꯥꯗꯕꯣꯏ ꯇꯨꯝꯃꯦ꯫ ꯍꯌꯦꯡꯗꯤ ꯄꯥꯕꯅ ꯀꯩꯅꯣ ꯇꯧꯕ, ꯐꯛꯇꯣ ꯉꯥꯛꯇ ꯄꯨꯊꯣꯔꯛꯑꯣꯅꯦ, ꯈ꯭ꯋꯥꯡ ꯌꯥꯏꯃꯦꯟꯁꯦ ꯆꯤꯡꯊꯣꯛꯀꯦ, ꯑꯉꯥꯡ ꯅꯪꯗꯅ ꯍꯦꯜꯍꯟꯒꯦ ꯍꯥꯏꯔꯛꯇꯣꯏꯅꯤꯀꯣ ꯐꯛꯁꯦ꯫ ꯑꯗꯩꯗꯤ ꯀꯃꯥꯏꯅ ꯇꯧꯔꯦ, ꯅꯨꯃꯤꯗꯥꯡꯁꯤ ꯌꯥꯎꯗ꯭ꯔꯦ꯫ ꯌꯥꯎꯗꯕꯗꯩꯗꯤ ꯉꯟꯇꯥ ꯍꯧꯒꯠꯈ꯭ꯔꯒ ꯀꯣꯏꯊꯤ ꯊꯤꯔꯦ꯫ ꯍꯧꯖꯤꯛ ꯈꯣꯡꯅꯥꯡ ꯃꯔꯥꯗ ꯌꯦꯞꯄꯒ ꯂꯩꯔꯝꯃꯤꯅꯦ ꯏꯆꯥꯗꯪ ꯐꯛꯁꯦ꯫ ꯑꯗꯨꯃꯥꯏꯅ ꯇꯧꯗꯅ ꯄꯨꯁꯜꯂꯛꯑꯦ꯫ ꯍꯜꯂꯒ ꯇꯧꯔꯦ꯫ ꯑꯗꯩ 5 10ꯅꯤ ꯑꯃꯨꯛ ꯂꯩꯔꯒ ꯑꯃꯨꯛ ꯂꯥꯛꯑꯦ, ꯃꯣꯏꯁꯦ ꯀꯣꯏꯔꯛꯏꯀꯣ꯫ ꯃꯇꯝꯗꯣ ꯑꯩꯈꯣꯏꯁꯦ ꯏꯟ ꯁꯥꯕꯅꯤ, ꯏꯟ ꯌꯥꯝ ꯁꯥꯔꯛꯑꯦꯕ ꯑꯩꯈꯣꯏꯁꯦ꯫ ꯍꯣꯏ꯫ ꯏꯟꯁꯦ ꯃꯥꯡꯒꯣꯟꯗ ꯁꯥꯔꯤꯉꯩꯁꯤꯗ ꯃꯣꯏꯗꯤ ꯀꯣꯏꯔꯦ꯫ ꯀꯣꯏꯔꯛꯄꯗ ꯉꯁꯥꯏꯒꯤ ꯅꯍꯥꯟꯃꯨꯛ ꯀꯣꯏꯈ꯭ꯔꯕꯅꯤꯅ ꯍꯟꯗꯛ ꯀꯣꯏꯔꯛꯄꯗꯤ ꯏꯀꯥꯏꯕꯁꯦ ꯈꯔ ꯐꯔꯦꯕꯀꯣ꯫ ꯍꯣꯏ꯫ ꯐꯔꯒ ꯉꯁꯥꯏ ꯐꯛꯇꯨꯁꯨ ꯑꯃꯨꯛ ꯊꯥꯔꯦ, ꯊꯥꯔꯦꯔꯒ ꯐꯝꯃꯦ꯫ "ꯀꯔꯤ ꯐꯤꯅꯣ ꯁꯥꯕꯤꯔꯤꯗꯨꯕꯣꯅ" ꯍꯥꯏ꯫ ꯑꯩꯅ "ꯎꯕꯤꯗ꯭ꯔꯕꯣ ꯁꯥꯔꯤꯁꯤꯕꯣ? ꯇꯨꯔꯦꯟꯗ ꯊꯥꯔꯒ ꯉꯥ ꯐꯥꯅꯕ ꯏꯟꯗꯨꯅꯦ" ꯍꯥꯏꯕ ꯌꯥꯝꯅ꯫ "ꯑꯝꯇ ꯂꯩꯖꯒꯦ꯫" "ꯑꯣ, ꯅꯣꯏꯅ ꯂꯩꯒꯦ ꯃꯇꯤꯛ ꯆꯥꯔꯣꯏꯌꯦ꯫ ꯃꯇꯤꯛ ꯆꯥꯕ ꯏꯃꯨꯡꯗꯤ ꯂꯩꯀꯣ" ꯍꯥꯏꯅ ꯄ꯭ꯔꯃꯥꯟ ꯄꯥꯟꯗꯩ ꯑꯗꯨꯝ ꯈꯔ ꯈꯔ ꯍꯩꯔꯛꯑꯦ, ꯑꯗꯨꯃꯥꯏꯅ ꯍꯧꯔꯛꯑꯦꯕꯀꯣ꯫ ꯋꯥꯔꯤ ꯍꯧꯔꯦ꯫ ꯍꯥꯏꯗꯤ ꯋꯥꯔꯤꯗꯣ ꯍꯧꯔꯛꯑꯦꯕ꯫ ꯑꯗꯩꯗꯤ, "ꯑꯝꯇ ꯂꯩꯖꯒꯦꯗ, ꯃꯃꯜ ꯀꯌꯥꯅ ꯄꯤꯖꯒꯦꯗ" ꯀꯥꯏꯅ ꯇꯧꯅ ꯋꯥꯔꯤ ꯋꯥꯇꯥꯏ ꯍꯧꯔꯒ ꯇꯧꯔꯒ ꯏꯕꯦꯝꯃ, ꯑꯁꯨꯝ ꯈꯔ ꯈꯔ ꯀꯣꯏꯔꯛꯄꯗꯨꯗꯩꯗꯤ ꯀꯔꯤ ꯇꯧꯔꯦ ꯏꯕꯦꯝꯃ? ꯑꯩꯁꯦ ꯄꯥꯕꯨꯡ ꯍꯣꯏ ꯌꯧꯔꯕ ꯑꯗꯩꯗꯤ ꯀꯣꯏꯕꯁꯤꯗ ꯏꯃꯥ? ꯌꯥꯅꯤꯡꯕꯣꯏ ꯌꯥꯅꯤꯡꯗꯕꯣꯏ ꯇꯧꯕꯗꯤ ꯐꯥꯔꯤꯅꯦꯅ ꯁꯣꯔꯣ ꯁꯣꯔꯣ ꯆꯤꯡꯉꯒ ꯑꯩꯗꯤ ꯄꯨꯔꯦ ꯐꯥꯔꯤꯅꯦ ꯅꯪꯕꯨ꯫ ꯃꯥꯏ ꯃꯥꯏ ꯍꯥꯏꯗ꯭ꯔꯣ ꯏꯃꯥ? ꯍꯥ? ꯃꯥꯏꯌꯦ ꯃꯥꯏꯌꯦ ꯍꯥꯏꯗ꯭ꯔꯣ ꯃꯇꯝꯗꯨꯗ? ꯑꯩꯅ ꯃꯥꯏ ꯃꯥꯏ ꯍꯥꯏꯗꯤ ꯃꯥꯏ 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 ꯍꯥꯏꯌꯦ꯫ ꯑꯗꯩꯗꯤ ꯏꯅꯝꯃ ꯃꯌꯥꯝꯁꯦ "ꯀꯩꯅꯣꯅꯦ, ꯀꯩꯅꯣꯅꯦ, ꯄꯥꯈꯪꯅꯕꯨ ꯅꯨꯄꯤ ꯐꯥꯏꯗꯣ ꯀꯩꯅꯣ ꯀꯩꯅꯣꯅ" ꯏꯅꯝꯃ ꯃꯌꯥꯝꯅ ꯆꯤꯟꯁꯦ ꯐꯨꯠ ꯐꯨꯠ ꯁꯨꯠꯆꯜꯂꯤꯀꯣ꯫ ꯑꯗꯩꯗꯤ ꯉꯁꯥꯏꯒꯤ ꯃꯥꯁꯤꯅ ꯑꯩꯒꯤ ꯄꯥꯝꯃꯟꯕꯩ ꯃꯇꯤꯛꯇꯨꯗ ꯑꯩꯈꯣꯏꯗꯤ ꯑꯉꯥꯡ ꯑꯣꯏꯔꯀꯥꯟꯗ ꯍꯧꯖꯤꯛꯇꯤ ꯃꯤꯁꯦ ꯑꯃꯃꯝꯗ ꯌꯥꯝ ꯊꯝꯅꯗꯦꯗꯅ, ꯍꯥ? ꯃꯇꯝꯗꯨꯗ ꯑꯩꯈꯣꯏꯗꯤ ꯑꯃꯁꯨ ꯂꯥꯛꯏ, ꯑꯃꯁꯨ ꯂꯥꯛꯏ ꯇꯧꯅꯕꯅꯤꯅ ꯑꯄꯥꯝ ꯑꯄꯥꯝꯕꯗ ꯈꯟꯅꯔꯁꯨ ꯆꯤꯡꯉꯤꯅꯤꯅꯦ ꯑꯩꯁꯦ꯫ ꯏꯃꯥꯗꯤ ꯀꯌꯥꯐꯧꯗꯤ, ꯑꯗꯨꯋꯥꯏ ꯃꯇꯝꯗꯨꯗ ꯏꯃꯥ ꯀꯌꯥꯐꯧꯗꯤ ꯁꯨꯒꯦ? ꯍꯥꯏꯗꯤ ꯈꯪꯅꯔꯛꯄ ꯆꯍꯤꯁꯦ? ꯅꯨꯄꯥꯁꯦ꯫ ꯁꯨꯝ ꯍꯣꯞ ꯆꯥꯅꯕꯒ ꯌꯥꯝꯃꯦ꯫ ꯍꯥꯏꯗꯥꯏꯅꯦ? ꯌꯥꯝꯃꯦꯍꯦ꯫ ꯁꯨꯝ ꯃꯇꯝꯗ ꯉꯥꯎꯖꯕ ꯑꯗꯣ ꯄꯥꯝꯖꯕ꯫ ꯏꯃꯥꯒꯤꯁꯤ ꯌꯥꯝꯃꯦ ꯌꯥꯝ ꯍꯥꯏ꯫ ꯀꯣꯏꯗ ꯑꯗꯣ ꯀꯣꯏꯔꯦ, ꯀꯔꯤꯝ ꯇꯧꯅꯗꯦ ꯃꯇꯝꯗꯨꯗ꯫ ꯑꯗꯣ ꯏꯃꯥꯅ ꯃꯌꯥꯝ ꯌꯥꯝꯃꯦ ꯍꯥꯏ, ꯃꯄꯥꯟꯗꯤ ꯁꯨꯡꯊꯣꯛ ꯊꯣꯛꯇꯦ ꯍꯥꯏ, ꯀꯃꯥꯏ ꯈꯪꯅꯔꯤꯅꯣ? ꯀꯣꯏꯔꯛꯄꯁꯦ, ꯌꯨꯝꯗ ꯁꯨꯝ ꯀꯣꯏꯕ ꯂꯥꯛꯄ ꯆꯠꯅꯕꯤꯁꯦ꯫ ꯑꯣ, ꯄꯥꯈꯪꯁꯤꯡꯁꯦ ꯃꯇꯝꯗꯨꯗꯅꯦ ꯀꯣꯏꯆꯠ ꯀꯣꯏꯆꯠ ꯁꯥꯏꯀꯜ ꯑꯃꯃꯝ ꯀꯣꯏꯆꯠ ꯀꯣꯏꯆꯠ ꯆꯠꯂꯦꯕꯀꯣ꯫ ꯀꯣꯏꯌꯦꯡ ꯀꯣꯏꯌꯦꯡ ꯌꯦꯡꯕ ꯆꯠꯂꯝꯅꯤꯅ ꯍꯥꯏꯐꯦꯠ ꯁꯥꯕꯤꯗꯨꯗ ꯃꯥꯏꯀꯩꯗ ꯎꯕꯗ ꯊꯣꯡꯒꯥꯟꯗ ꯍꯦꯛ ꯍꯪꯉ ꯆꯪꯉꯛꯄꯅꯤꯗꯅ꯫ ꯑꯣ, ꯑꯣ꯫ ꯑꯗꯨꯃꯥꯏꯅ ꯇꯧꯔꯝꯃꯦꯕꯀꯣ, ꯈꯪꯉꯕ? ꯑꯗꯩꯗꯤ ꯏꯕꯦꯝꯃ, ꯑꯗꯩꯗꯤ ꯑꯩꯁꯦ ꯐꯥꯕꯅꯤꯅ ꯐꯥꯔ ꯑꯩꯈꯣꯏꯔꯣꯝꯗ ꯉꯝꯍꯧꯔꯦꯅꯦ꯫ ꯑꯗꯩꯗꯤ ꯑꯩꯁꯦ ꯑꯩꯈꯣꯏ ꯌꯨꯝꯗ ꯆꯪꯉ ꯇꯨꯝꯗ꯭ꯔꯦ, ꯏꯃꯥ ꯍꯣꯏ ꯄꯥꯕꯍꯣꯏ ꯀꯥꯔ ꯐꯨꯔꯅꯦꯅ꯫ ꯏꯅꯝꯃ, ꯂꯩꯀꯥꯏꯒꯤ ꯏꯅꯝꯃ ꯑꯃꯗꯒꯤ ꯇꯨꯝꯃꯦ, ꯇꯨꯝꯃꯒ ꯏꯃꯥꯗ ꯅꯣꯡꯉꯥꯟꯒ ꯂꯥꯛꯑꯦ꯫ "ꯏꯕꯦꯝꯃ, ꯉꯔꯥꯡ ꯑꯩꯈꯣꯏ ꯏꯆꯥꯅꯨꯄꯤꯗꯨꯕꯨ ꯀꯨꯝꯍꯩ ꯌꯦꯡꯕ ꯆꯠꯄ꯭ꯔꯥ ꯀꯩꯗꯧꯕ ꯆꯠꯀꯦꯅ" ꯍꯥꯏ꯫ "ꯑꯣ ꯏꯆꯦ, ꯆꯠꯂꯤ, ꯆꯠꯂꯤ, ꯑꯩꯈꯣꯏ ꯇꯨꯝꯃꯦ, ꯅꯣꯏꯗ ꯊꯣꯡ ꯍꯥꯡꯗꯣꯛ ꯇꯥꯗ꯭ꯔꯦꯅ ꯑꯩꯈꯣꯏ ꯇꯨꯝꯍꯜꯂꯦꯅ" ꯈꯨꯝꯃꯦ ꯂꯩꯀꯥꯏꯒꯤ ꯏꯅꯝꯃ ꯃꯧꯁꯤꯡꯁꯤꯅ꯫ ꯍꯣꯏ ꯏꯕꯦꯝꯃ, ꯅꯣꯡꯉꯥꯜꯂꯒ ꯏꯟ ꯁꯥꯕꯗꯣ ꯁꯥꯒꯦ ꯇꯧꯀꯥꯟꯗ ꯏꯃꯥꯅ ꯀꯔꯤ ꯍꯥꯏ? "ꯑꯦ, ꯑꯈꯠꯄꯤ, ꯑꯔꯥꯡꯕꯤ, ꯃꯣꯟ ꯁꯦꯡꯒꯥꯎ ꯂꯥꯛꯄꯤ, ꯅꯄꯥꯅ ꯈꯤꯇꯪ ꯆꯦꯛꯁꯤꯜꯂꯒ ꯉꯔꯥꯡ ꯀꯔꯝ ꯀꯥꯟꯗ ꯍꯨꯔꯥꯜꯂ ꯀꯨꯝꯍꯩ ꯆꯠꯂꯨꯕ? ꯐꯥꯏꯌꯦꯅꯦ, ꯆꯤꯡꯉꯦꯅꯦ" ꯍꯥꯏꯔꯛꯏꯀꯣ ꯑꯩꯈꯣꯏ ꯏꯃꯥꯁꯤꯅ꯫ ꯑꯩꯁꯦ ꯆꯤꯡ ꯌꯥꯎꯏ ꯏꯕꯦꯝꯃ꯫ ꯈꯪꯉꯕ? ꯑꯗꯣ "ꯏꯃꯥ ꯀꯅꯥ ꯍꯥꯏꯅꯣ? ꯏꯃꯥ ꯀꯅꯥ ꯍꯥꯏꯅꯣ?" ꯇꯦ ꯀꯟꯅꯒ ꯈꯨꯝꯖ, "ꯏꯃꯥ ꯀꯅꯥ ꯍꯥꯏꯔꯒꯦ?" "ꯃꯤꯅ ꯍꯥꯏꯔꯛꯏ, ꯃꯤꯅ ꯍꯥꯏꯔꯛꯏ꯫" "ꯑꯣ, ꯃꯤꯗꯨ ꯑꯣꯏꯔꯝꯒꯅꯤ ꯐꯥꯏꯗꯣ, ꯑꯩ ꯐꯥꯗꯦ, ꯐꯥꯗꯦꯅ" ꯑꯗꯨꯃꯥꯏꯅ ꯇꯧꯅ ꯏꯕꯦꯝꯃ ꯏꯀꯥꯏ ꯏꯀꯨ ꯇꯜꯂꯥ ꯊꯣꯛꯂꯛ ꯈꯨꯝꯃꯦ꯫ ꯑꯗꯩꯗꯤ ꯃꯥꯅꯗꯤ ꯅꯨꯡꯁꯤꯅ ꯀꯣꯏꯔꯨꯝ ꯂꯨꯝꯃꯝꯃꯦ, ꯃꯉꯣꯟꯗ ꯆꯦꯜꯂꯛꯑꯦ꯫ ꯍꯥꯏ ꯏꯕꯦꯝꯃ, ꯆꯦꯜꯂꯛꯄꯁꯤꯗ ꯏꯀꯥꯏ ꯍꯪꯒꯣꯏ ꯍꯥꯏꯗꯅ ꯆꯍꯤ ꯃꯥꯅ 25, ꯑꯩꯅ 19, 18ꯒ ꯊꯥ 7ꯂ ꯀꯩꯅꯣ ꯆꯪꯉꯛꯄꯅꯤ ꯃꯇꯝꯗ ꯑꯩ ꯃꯉꯣꯟꯗ ꯌꯨꯝ ꯄꯥꯜꯂꯛꯏꯁꯦꯀꯣ꯫ ꯍꯣꯏ꯫ ꯑꯗꯣ ꯏꯃꯥꯒ ꯄꯥꯕꯨꯡꯒꯁꯦ? ꯍꯥ? ꯏꯃꯥꯒ ꯄꯥꯕꯨꯡꯒꯁꯦ? ꯑꯥꯎ꯫ ꯁꯨꯝ ꯁꯛꯁꯨ ꯌꯦꯡꯕ ꯌꯥꯕ ꯍꯦꯟꯕꯁꯦ, ꯍꯥꯏꯗꯤ, ꯂꯩꯗꯅ, ꯑꯁ, ꯅꯨꯄꯥꯁꯦ ꯅꯨꯄꯤꯁꯤꯒ ꯌꯥꯝ ꯆꯥꯟꯅꯗꯦ, ꯕꯣꯔꯅ ꯌꯥꯝ ꯍꯦꯜꯂꯤ, ꯀꯩꯅꯥꯅ ꯌꯥꯝ ꯍꯦꯜꯂꯤ ꯀꯥꯏꯅ ꯁꯨꯝ ꯍꯥꯏꯅꯩꯗꯅ ꯃꯤꯑꯣꯏꯕꯒꯤ ꯋꯥꯍꯩꯗ꯫ ꯍꯣꯏ꯫ ꯑꯗꯣ ꯏꯃꯥꯒ ꯄꯥꯕꯨꯡꯒꯁꯦ ꯐꯖꯕꯁꯦ ꯀꯅꯥꯅ ꯍꯦꯟꯒꯦ, ꯁꯨꯝ ꯏꯃꯥꯒꯤ ꯋꯥꯈꯜꯂꯣꯟꯗ? ꯑꯣ, ꯑꯩꯈꯣꯏꯒꯤ ꯅꯣꯏ ꯄꯥꯕꯨꯡꯗꯨꯅ ꯈꯔ ꯄꯤꯛꯇꯛ ꯇꯧꯏ, ꯔꯥꯁꯤ ꯂꯩ, ꯑꯩꯅ ꯆꯥꯎꯗꯝ ꯁꯥꯡꯗꯝꯃꯤ, ꯀꯨꯆꯨ ꯈꯔ ꯃꯨꯏ, ꯃꯥꯅ ꯈꯔ ꯉꯧꯏ꯫ ꯑꯗꯣ ꯆꯥꯅꯩ ꯆꯥꯅꯩꯅꯦꯗꯤ ꯍꯥꯏꯈꯤ꯫ ꯑꯗꯩꯗꯤ ꯑꯗꯨꯃꯥꯏꯅ ꯇꯧ ꯌꯨꯝ ꯄꯥꯟꯃꯤꯟꯅꯔꯦ, ꯏꯆꯥꯗ꯫ ꯌꯥꯝ ꯅꯨꯡꯉꯥꯏ, ꯏꯃꯥ꯫ ꯑꯗꯨꯗꯩꯗꯤ ꯑꯗꯣ ꯏꯃꯥ, ꯈ꯭ꯋꯥꯏꯗꯒꯤ ꯏꯃꯥꯅ ꯍꯧꯖꯤꯛ ꯍꯧꯖꯤꯛ ꯄꯥꯕꯨꯡ ꯂꯩꯔꯤꯕꯁꯤꯡꯁꯤꯗꯒꯤ, ꯍꯥꯏꯗꯤ, ꯈ꯭ꯋꯥꯏꯗꯒꯤ ꯅꯨꯡꯁꯤꯖꯕꯒ ꯌꯥꯎꯈꯤꯕ꯭ꯔꯣ? ꯌꯥꯎꯏ, ꯌꯥꯎꯏ, ꯌꯥꯎꯏ꯫ ꯄꯥꯕꯨꯡꯁꯤꯅ ꯃꯌꯥꯏ ꯑꯣꯏꯔꯞ ꯅꯨꯡꯁꯤꯕ꯭ꯔꯥ? ꯄꯥꯕꯨꯡꯁꯦ ꯂꯥꯏꯔꯕꯅꯦ, ꯂꯪꯕꯩ ꯌꯥꯝ ꯆꯠꯂꯦꯕꯀꯣ꯫ ꯑꯗꯩꯗ ꯏꯕꯦꯝꯃ, ꯀꯔꯤ ꯇꯧꯔꯦ, ꯌꯥꯎꯁꯪ ꯃꯅꯨꯡꯁꯤꯗ ꯑꯩꯈꯣꯏ ꯏꯅꯦꯝꯄꯣꯛꯁꯦ ꯋꯥꯍꯩ ꯌꯣꯜꯂꯦꯕꯀꯣ꯫ ꯋꯥꯍꯩ ꯌꯣꯟꯗꯅ, ꯂꯣꯟꯅ ꯍꯥꯏꯔꯛꯑꯣ, ꯃꯤ ꯇꯥꯒꯤꯅꯤ꯫ ꯊꯥꯕꯜ ꯆꯣꯡ ꯄꯣꯠꯁꯤꯡꯗꯣ ꯄꯨꯕꯤꯌꯨꯅ ꯆꯠꯂꯦ꯫ ꯑꯗꯩ ꯆꯠꯂꯒꯗꯤ ꯊꯥꯕꯜ ꯆꯣꯡꯕꯤ ꯌꯥꯎꯊꯣꯛꯑꯦꯗꯅ, ꯍꯥ? ꯌꯥꯎꯊꯣꯛꯑꯒ ꯉꯁꯥꯏ ꯄꯥꯈꯪꯁꯦ ꯎꯅꯔꯛꯑꯕ, ꯈꯪꯉꯕ? ꯃꯥꯅꯦ꯫ ꯃꯄꯥꯟ ꯊꯣꯛꯍꯟꯗ꯭ꯔꯕꯅꯤꯅ ꯂꯣꯟ ꯂꯣꯟꯅ ꯂꯣꯟꯅ ꯆꯠꯂꯤꯅꯦꯕ ꯏꯃꯥꯁꯦ꯫ ꯑꯩꯈꯣꯏ ꯅꯨꯄꯥꯗꯣ ꯂꯝꯂꯣꯏ ꯆꯠꯈ꯭ꯔꯤꯉꯩꯗ ꯄꯥꯈꯪꯁꯦ ꯏꯟꯅꯔꯛꯑꯕ꯫ ꯑꯗꯩꯗꯤ ꯅꯨꯡꯇꯤꯖꯥꯔꯒꯤ ꯏꯟꯅꯔꯛꯄꯗꯨꯗ ꯏꯅꯦꯝꯄꯣꯛꯁꯤꯅ ꯍꯥꯏꯔꯦꯀꯣ꯫ ꯏꯅꯦꯝꯄꯣꯛꯁꯨ ꯌꯥꯝ ꯄꯪꯖꯕ, ꯀꯔꯤꯝ ꯈꯪꯗꯕ ꯏꯅꯦꯝꯄꯣꯛ ꯑꯣꯏꯔꯝꯃꯕ꯫ ꯍꯥꯏ, "ꯄꯥꯈꯪ ꯁꯥ ꯅꯣꯏꯕꯨ ꯀꯩꯅꯣꯅꯦ, ꯅꯌꯨꯝꯗ ꯍꯜꯂꯣꯅꯦ"ꯅ ꯍꯥꯏ꯫ "ꯏꯃꯥ, ꯅꯆꯥꯅꯨꯄꯤꯁꯦ ꯅꯨꯡꯁꯤꯗꯅ ꯊꯤꯜꯂꯛꯏꯅꯦ" ꯍꯥꯏꯕ꯫ "ꯍꯦ, ꯏꯆꯥꯅꯨꯄꯤ ꯅꯠꯇꯦ, ꯏꯃꯧ ꯅꯨꯄꯤꯅꯤ꯫" ꯉꯥꯎꯔꯛꯄꯩ ꯆꯥꯡꯁꯦ ꯌꯨꯝ ꯄꯥꯜꯂꯒꯁꯨ ꯂꯣꯟꯅ ꯂꯣꯟꯅ꯫ ꯉꯁꯥꯏꯒꯤ ꯑꯗꯩꯗꯤ, ꯍꯦ, ꯑꯧ꯫ ꯏꯃꯥꯁꯦ ꯑꯩꯈꯣꯏꯒꯤ ꯄꯥꯕꯨꯡ ꯈꯣꯏꯅꯒ ꯐꯥꯖꯟ ꯄꯨꯟꯖꯟꯗ꯭ꯔꯒ ꯊꯝꯕꯤꯔꯝꯗ꯭ꯔꯕꯀꯣ꯫ ꯑꯗꯨꯝ ꯊꯝꯗꯦ꯫ ꯊꯝꯕꯤꯔꯝꯗ꯭ꯔꯒꯗꯤꯕꯀꯣ, ꯐꯤꯕꯝ ꯑꯃꯗꯤ ꯇꯥꯔꯣꯏ꯫ ꯉꯥꯎꯔꯛꯄꯁꯤꯗ꯫ ꯉꯥꯎꯔꯛꯄꯁꯤꯗ꯫ ꯃꯤ ꯉꯥꯎꯅꯤꯡ ꯀꯥꯟꯗꯗꯤ ꯏꯄꯥ ꯏꯃꯥ ꯄꯨꯜꯂ ꯄꯨꯜꯂ ꯊꯝꯕꯤ, ꯌꯨꯝ ꯄꯥꯜꯂꯀꯥꯟꯗ ꯉꯥꯎ ꯇꯥꯕꯅꯤ, ꯅꯠꯇ꯭ꯔꯥ? ꯌꯨꯝ ꯄꯥꯟꯒꯅꯤ ꯉꯥꯎ, ꯑꯗꯩꯗꯤ ꯏꯕꯦꯝꯃ ꯅꯪꯕꯨꯅꯦ ꯁꯨꯃꯥꯏꯅ ꯇꯧꯔꯦ꯫ ꯑꯗ ꯏꯅꯦꯝꯄꯣꯛꯁꯤꯅ ꯍꯥꯏꯀꯣ, "ꯍꯦ, ꯀꯩꯅꯣ, ꯂꯩꯁꯥꯕꯤ ꯅꯠꯇꯦ, ꯃꯧꯅꯤꯅꯦ" ꯍꯥꯏꯔꯛꯑꯕ꯫ ꯄꯥꯈꯪꯁꯤꯡꯁꯤꯅ, "ꯑꯦ, ꯏꯃꯥ, ꯀꯩꯅꯣꯅꯦ, ꯑꯣꯏꯗꯕ ꯉꯥꯡꯅꯨꯗ, ꯃꯥꯅꯕꯨꯁꯨ ꯃꯧ ꯑꯣꯏꯔꯅꯦ, ꯆꯕꯦꯠ ꯆꯕꯦꯠ ꯌꯥꯎꯕꯁꯤꯅꯨ" ꯍꯥꯏꯌꯦꯕꯀꯣ꯫ "ꯑꯣ, ꯏꯕꯨꯡꯉꯣ, ꯏꯆꯥ ꯅꯨꯄꯥꯗꯣ ꯂꯪꯕꯩ ꯆꯠꯈꯤ꯫" ꯏꯅꯦꯝꯄꯣꯛꯁꯤꯅ, ꯑꯣꯏꯃꯥ, ꯑꯣꯏꯃꯥ꯫ ꯏꯅꯦꯝꯄꯣꯛꯁꯤꯅꯅꯦ, ꯏꯆꯥ ꯅꯨꯄꯥꯗꯣ ꯂꯩꯇꯕꯅꯤ, ꯂꯪꯕꯩ ꯆꯠꯈꯤ, ꯃꯥ ꯂꯨꯍꯣꯡꯉ ꯊꯝꯃꯝꯕ ꯆꯍꯤꯅꯦꯕ ꯍꯥꯏꯁꯦ꯫ ꯑꯣ꯫ ꯃꯧꯅꯤꯀꯣꯅ ꯍꯥꯏꯔꯦ ꯏꯕꯦꯝ, ꯑꯗꯨꯃꯥꯏꯅ ꯇꯧꯕ ꯇꯣꯛꯑꯦ꯫ ꯌꯥꯝ ꯉꯥꯎꯋꯦ, ꯑꯩꯗꯤ ꯌꯥꯝ ꯉꯥꯎꯏ꯫ ꯑꯗꯨꯒꯗꯤ ꯏꯕꯦꯝꯃ, ꯌꯥꯝꯅ ꯅꯨꯡꯁꯤꯕ ꯑꯃꯅ ꯀꯩꯗꯧꯔꯦ, ꯍꯥ? ꯏꯆꯥ ꯃꯉꯥꯁꯦ ꯆꯍꯤ 3 3ꯗ ꯑꯉꯥꯡ ꯑꯅꯤ ꯑꯅꯤ ꯄꯣꯛꯑꯦ꯫ ꯑꯗꯩꯗꯤ ꯄꯥꯈꯪ ꯃꯆꯥ ꯄꯨꯡꯀꯛ ꯐꯥꯔꯦ, ꯂꯩꯁꯥꯕꯤ ꯃꯆꯥ ꯑꯃ ꯐꯥꯔꯦ, ꯑꯃꯗꯨꯅ ꯄꯤ, ꯅꯨꯄꯤ ꯑꯃꯗꯨꯅ ꯄꯤ꯫ ꯅꯥꯔꯛꯑꯦꯅꯦ ꯏꯆꯥ ꯇꯣꯝꯕꯤꯁꯥ꯫ ꯌꯥꯝ ꯅꯨꯡꯁꯤꯖꯥꯠꯅꯤ, ꯄꯨꯛꯅꯤꯡꯁꯦ ꯌꯥꯝ ꯀꯞꯅꯤꯡ, ꯍꯧꯖꯤꯛ ꯀꯞꯅꯤꯡꯉꯦ, ꯇꯝꯅꯤꯡ ꯅꯠꯇꯦ꯫ ꯅꯥꯔꯛꯑꯦ ꯏꯆꯥꯅꯨꯄꯤꯁꯥ꯫ ꯑꯗꯨꯗꯤ ꯑꯗꯩꯗꯤ ꯅꯥꯔꯛꯄꯗꯩꯗꯤ ꯁꯤꯕꯅꯦꯅ ꯁꯤꯗꯣꯛꯈ꯭ꯔꯦꯅꯦ ꯏꯆꯥꯁꯥ꯫ ꯑꯁ, ꯌꯥꯝ ꯆꯥꯛꯏꯗ꯫ ꯑꯗꯣ ꯍꯧꯖꯤꯛꯁꯦ ꯏꯃꯥ, ꯏꯆꯥ ꯀꯌꯥ ꯂꯩꯍꯧꯔꯤ? ꯏꯆꯥ ꯅꯨꯄꯥ ꯑꯍꯨꯝ, ꯅꯤꯉꯣꯜ ꯑꯅꯤ ꯂꯩꯌꯦ ꯍꯧꯖꯤꯛꯄꯨꯗꯤ꯫ ꯃꯌꯨꯝ ꯃꯀꯩ ꯂꯣꯏ ꯄꯥꯜꯂꯦ, ꯃꯆꯥ ꯃꯁꯨ ꯂꯣꯏ ꯂꯩꯔꯦ ꯍꯧꯖꯤꯛꯄꯨꯗꯤ꯫ ꯑꯗꯣ ꯏꯃꯥ ꯏꯕꯦꯝꯃ꯫ ꯏꯃꯥꯒꯤ ꯄꯥꯕꯨꯡꯗꯤ ꯂꯩꯈꯤꯗ꯭ꯔꯦꯕꯀꯣ, ꯏꯃꯥ? ꯂꯩꯈꯤꯗ꯭ꯔꯦ, ꯂꯩꯈꯤꯗ꯭ꯔꯦ꯫ ꯆꯍꯤꯅꯦ, 48ꯒ ꯊꯥ 6 ꯆꯪꯉꯛꯄꯗ ꯂꯩꯈꯤꯗꯕꯅꯦ꯫ ꯌꯥꯝ ꯀꯨꯏꯔꯦꯀꯣ, ꯏꯃꯥ, ꯑꯗꯨꯗꯤ꯫ ꯑꯗꯨꯅ ꯄꯥꯕꯨꯡꯅ ꯍꯨꯟꯗꯣꯛꯄꯤꯔꯝꯃꯤꯁꯦ꯫ ꯑꯩꯅ ꯍꯨꯟꯗꯣꯛꯑꯝꯃꯦ꯫ ꯑꯩꯅꯅꯦ, 44ꯗ ꯂꯩꯍꯧꯔꯦꯀꯣ, ꯏꯕꯦꯝꯃ꯫ ꯑꯗꯩꯗꯤ ꯃꯌꯥꯝꯁꯤ ꯂꯥꯛꯄꯁꯦ ꯅꯨꯡꯉꯥꯏ ꯅꯨꯄꯤꯅꯦ ꯇꯧꯔꯤꯗꯣ, ꯂꯩꯁꯥꯕꯤ ꯐꯥꯒꯠꯂꯦ, ꯂꯩꯁꯥꯕꯤ ꯐꯥꯒꯠꯂꯦ, ꯃꯌꯥꯝꯅ ꯀꯞꯄ ꯀꯞꯄ ꯍꯥꯏꯅ꯫ ꯃꯇꯝꯗꯨꯗꯗꯤ ꯄ꯭ꯔꯦꯝꯁꯨ ꯌꯥꯝ ꯂꯩꯔꯝꯃꯤꯗ, ꯍꯧꯖꯤꯛ ꯄ꯭ꯔꯦꯝ ꯃꯤ ꯁꯤꯔꯤ ꯍꯧꯖꯤꯛ ꯀꯞꯅꯗ꯭ꯔꯦꯗ꯫ ꯍꯣꯏ꯫ ꯃꯇꯝꯗꯨꯗ ꯑꯩꯒꯤ ꯍꯥꯛꯇꯛꯁꯤꯗ ꯏꯁꯨꯡ ꯏꯃꯥꯟꯅꯕ ꯀꯩꯔꯣꯜ ꯂꯩꯀꯥꯏꯁꯨ ꯀꯌꯥꯝ ꯀꯞꯄꯦ ꯑꯩ ꯇꯧꯁꯤ ꯌꯦꯡꯉꯒ꯫ ꯍꯣꯏ꯫ ꯑꯗꯨꯗꯩ ꯂꯦꯜꯂꯛꯄꯗꯨꯅ ꯏꯆꯥ ꯃꯉꯥ ꯁꯦꯝꯃꯦ, ꯂꯣꯏꯔꯦ ꯏꯕꯦꯝꯃ꯫ ꯌꯥꯝ ꯅꯨꯡꯉꯥꯏꯔꯦ ꯏꯃꯥ꯫ ꯑꯥꯎ꯫ ꯅꯨꯡꯉꯥꯏꯕ ꯇꯥꯡꯀꯛ ꯑꯃ, ꯑꯋꯥꯕ ꯇꯥꯡꯀꯛ ꯑꯃ, ꯇꯥꯡꯀꯛ, ꯇꯥꯡꯀꯛ, ꯇꯥꯡꯀꯛ ꯀꯌꯥꯁꯦ ꯑꯩꯈꯣꯏꯁꯦ ꯑꯗꯨꯝ ꯆꯠꯂꯤꯕꯅꯤꯀꯣ, ꯑꯩꯈꯣꯏ ꯄꯨꯟꯁꯤ ꯈꯣꯡꯆꯠꯁꯤꯗ꯫ ꯑꯗꯣ ꯍꯧꯖꯤꯛꯁꯤꯅ ꯑꯃꯨꯛ ꯏꯆꯥ ꯏꯁꯨꯒꯤ ꯀꯨꯝꯍꯩ ꯌꯦꯡꯕꯒꯤ ꯅꯨꯡꯉꯥꯏꯕ ꯑꯃꯨꯛ ꯂꯥꯛꯏꯅꯦꯕ꯫ ꯑꯗꯣ ꯏꯆꯥ ꯅꯨꯄꯥ ꯑꯍꯨꯝ ꯑꯣꯏꯔꯕꯅꯤꯅ ꯏꯃꯧ ꯑꯍꯨꯝꯗꯤ ꯂꯩꯔꯝꯃꯅꯤ ꯍꯧꯖꯤꯛ꯫ ꯍꯣꯏ, ꯂꯩꯔꯝꯃꯅꯤ꯫ ꯑꯣ, ꯂꯩꯔꯦ, ꯂꯩꯔꯦ꯫ ꯂꯩꯔꯦ꯫ ꯏꯃꯧ꯫ ꯑꯗꯨꯅ ꯀꯃꯥꯏꯅ ꯇꯧꯔꯤ ꯃꯣꯏ ꯇꯥꯒꯦ ꯇꯥꯎ ꯇꯥꯔꯣ ꯇꯧꯁꯤꯔꯣ꯫ ꯃꯧ ꯑꯍꯨꯝ ꯂꯥꯡꯐꯝ ꯑꯍꯨꯝ ꯑꯅ ꯂꯤꯂꯥ ꯑꯃ ꯂꯩꯇ꯭ꯔꯥ? ꯃꯧ ꯑꯍꯨꯝ ꯂꯥꯟꯐꯝ ꯑꯍꯨꯝ꯫ ꯂꯩꯇ꯭ꯔꯣ ꯏꯆꯥꯗ? ꯏꯃꯥꯁꯦ ꯂꯩꯇ꯭ꯔꯣ ꯏꯆꯥꯗ? ꯂꯩ, ꯏꯃꯥ ꯂꯩ꯫ ꯏꯃꯥꯁꯦ ꯂꯩꯁꯥꯔꯤꯉꯩ ꯊꯦꯡꯅꯔꯝꯃꯗꯤ ꯐꯗꯧꯅꯦ ꯑꯩꯈꯣꯏꯒ꯫ ꯍꯣꯏꯅꯦ, ꯃꯇꯝꯗꯨꯗ ꯑꯩꯈꯣꯏ ꯄꯣꯛꯑꯝꯃꯅꯤ꯫ ꯑꯗꯨꯅ ꯃꯧ ꯑꯍꯨꯝ, ꯂꯥꯡꯐꯝ ꯑꯍꯨꯝꯁꯦ ꯇꯥꯗ꯭ꯔꯦ꯫ ꯑꯩꯁꯦ ꯀꯅꯥꯗꯕꯨ ꯋꯥꯇꯝꯗꯅ ꯀꯅꯥꯗ ꯋꯥꯀꯠꯇꯣꯏꯅꯣ? ꯒ꯭ꯌꯥꯟ ꯇꯥꯗꯗꯅ ꯑꯩꯁꯦ ꯑꯗꯨꯝ ꯂꯩꯔꯦ꯫ ꯍꯧꯖꯤꯛꯁꯦ? ꯍꯧꯖꯤꯛꯁꯦ ꯒ꯭ꯌꯥꯟ ꯇꯥꯗ꯭ꯔꯦ ꯑꯩ ꯍꯧꯖꯤꯛ꯫ ꯑꯗꯣ ꯋꯥꯍꯪ, ꯏꯃꯧꯒꯤ ꯑꯃꯨꯛ ꯋꯥꯍꯪ ꯂꯥꯛꯑꯒꯦ꯫ ꯒ꯭ꯌꯥꯟ ꯇꯥꯗꯕ, ꯒ꯭ꯌꯥꯟ ꯇꯥꯕ, ꯑꯇꯥꯕ ꯈꯔ ꯈꯟꯅꯁꯦ ꯏꯃꯥ꯫ ꯁꯨꯃꯥꯏꯅ ꯇꯧꯁꯦ꯫ ꯍꯣꯏ꯫ ꯉꯁꯥꯏꯒꯤ, ꯍꯧꯖꯤꯛꯇꯤ ꯑꯗꯨꯝ ꯆꯞ ꯃꯥꯟꯅꯔꯦ, ꯍꯥꯏꯗꯤ ꯁꯨꯝ ꯆꯠꯅꯕꯤ ꯑꯣꯏꯅ ꯁꯨꯝ ꯂꯩꯈ꯭ꯔꯕꯅꯤꯅꯀꯣ, ꯏꯃꯥ꯫ ꯃꯇꯝ ꯑꯃꯗꯁꯨ ꯍꯥꯏꯅꯔꯝꯃꯤ, ꯃꯅꯦꯝꯅ ꯃꯃꯧ ꯑꯣꯠꯄ ꯍꯥꯏꯗꯅ, ꯍꯧꯖꯤꯛꯅ ꯃꯃꯧꯅ ꯃꯅꯦꯝ ꯑꯣꯠꯄ ꯍꯥꯏꯗꯅ꯫ ꯉꯁꯥꯏꯒꯤ ꯂꯣꯏꯅꯃꯛꯀꯤ ꯋꯥꯗꯤ ꯅꯠꯇꯦꯀꯣ, ꯁꯨꯝ ꯈꯔ ꯃꯣꯠ ꯆꯥꯟꯅꯗ꯭ꯔꯒꯗꯤ ꯈꯔ ꯅꯨꯡꯉꯥꯏꯇꯕꯁꯦ ꯍꯦꯛ ꯍꯦꯛ ꯑꯗꯨꯝ ꯅꯣꯡ ꯐꯥꯗꯣꯛꯇꯁꯨ ꯌꯨꯝꯗ ꯂꯩꯃꯤꯟꯅꯕ ꯀꯥꯟꯗ ꯈꯠꯅ ꯆꯩꯅꯕ, ꯑꯗꯒꯤ ꯅꯨꯡꯉꯥꯏꯅꯗꯕꯁꯦ ꯍꯦꯛ ꯑꯗꯨꯝ ꯊꯣꯛꯄ ꯉꯥꯛꯇꯅꯤ꯫ ꯁꯤꯗꯤ ꯂꯣꯏꯅꯃꯛꯀꯤ ꯋꯥꯔꯤꯅꯤ꯫ ꯃꯤ ꯑꯃ ꯑꯅꯤꯒꯤ ꯋꯥꯔꯤ ꯅꯠꯇꯅ ꯍꯦꯛ ꯏꯆꯥ ꯏꯃꯧ ꯇꯣꯛꯊꯣꯛꯈ꯭ꯔꯣ, ꯏꯆꯤꯟ ꯏꯅꯥꯎ ꯑꯗꯒꯤ ꯄꯣꯛꯃꯤꯟꯅꯔꯤꯕ ꯐꯥꯎꯗ ꯍꯦꯛ ꯁꯥꯎꯅꯕ ꯑꯁꯤꯗꯤ ꯂꯣꯏ ꯊꯣꯛꯑꯦ ꯍꯥꯏꯖꯔꯤꯕꯀꯣ, ꯏꯃꯥ꯫ ꯆꯨꯝꯃꯤ꯫ ꯑꯗꯨꯅ ꯁꯥꯎꯅꯕ ꯈꯣꯠꯅꯕ ꯑꯗꯨꯝ ꯂꯩꯔꯝꯒꯅꯤ, ꯑꯗꯨ ꯂꯣꯏ ꯇꯣꯛꯊꯣꯛꯑꯒ ꯉꯁꯥꯏꯒꯤ, ꯏꯃꯧꯁꯤꯡꯗꯤ ꯇꯥꯔꯝꯃꯣꯏꯗ꯭ꯔꯣ, ꯏꯃꯥ, ꯍꯧꯖꯤꯛ? ꯍꯧꯖꯤꯛ ꯂꯧ ꯂꯣꯏ ꯆꯠꯈꯤ꯫ ꯂꯧ ꯂꯣꯏ ꯆꯠꯈꯤ꯫ ꯑꯗꯨꯗꯤ ꯈꯔ ꯍꯥꯏꯅꯍꯧꯔꯁꯦ꯫ ꯑꯗꯨꯗꯤ ꯈꯔ ꯂꯧ ꯍꯥꯏꯅꯍꯧꯔꯁꯦ꯫ ꯆꯠꯂꯤꯉꯩꯗ ꯈꯔ ꯍꯥꯏꯅꯍꯧꯔꯁꯦ꯫ ꯑꯗꯣ ꯍꯪꯉꯛꯑꯒꯦ, ꯏꯃꯥ꯫ ꯏꯃꯥꯒꯤ ꯏꯃꯧ ꯑꯍꯨꯝꯁꯦ ꯑꯍꯟꯅ ꯍꯦꯟꯕ꯭ꯔꯥ, ꯃꯌꯥꯏꯅ ꯍꯦꯟꯕ꯭ꯔꯥ, ꯑꯇꯣꯝꯕꯤꯅ ꯍꯦꯟꯕ꯭ꯔꯥ, ꯃꯁꯛ ꯐꯖꯕꯁꯦ? ꯑꯇꯣꯝꯕꯅ ꯀꯣꯜꯂꯦ꯫ ꯑꯇꯣꯝꯕꯤꯁꯦ ꯉꯥꯎꯔꯒꯅ ꯉꯥꯎꯗꯦ, ꯐꯩ ꯑꯣꯏꯔꯒ ꯐꯩꯗꯦ, ꯉꯥꯡꯉꯨꯔꯦ ꯏꯅꯦꯝ ꯁꯥꯏ, ꯉꯥꯡꯗ꯭ꯔꯦ ꯃꯥꯡꯍꯜꯂꯛꯏ, ꯉꯥꯡꯉꯨꯔꯦ ꯏꯅꯦꯝ ꯁꯥꯏ, ꯉꯥꯡꯗ꯭ꯔꯦ ꯌꯥꯝ ꯃꯥꯡꯉꯦ꯫ ꯁꯤ ꯑꯇꯣꯝꯕꯤꯁꯦ ꯃꯋꯥꯗꯤ ꯀꯣꯛꯀꯥ, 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 ꯁꯨꯕꯒ ꯅꯣꯝꯕꯒ, ꯁꯨꯕꯒ ꯅꯣꯝꯕꯒ꯫ ꯄꯨꯁꯜꯂꯛꯄꯗꯤ ꯁꯦꯜ ꯍꯥꯏꯐꯦꯠ ꯊꯣꯛꯏ, ꯍꯥꯏꯐꯦꯠ ꯄꯥꯏꯗꯦ꯫ ꯃꯥꯒꯤ ꯉꯥꯡꯕꯤꯕꯗ ꯑꯩꯁꯦ ꯃꯥꯅꯅꯦ ꯌꯥꯝꯅ ꯇꯔꯣꯟ ꯃꯔꯣꯟ ꯇꯧꯏ꯫ ꯑꯗꯨꯕꯨ ꯇꯧꯖꯁꯅꯨ, ꯃꯥ ꯁꯤꯡꯉꯛꯑꯒꯗꯤ ꯐꯔꯛꯄ ꯌꯥꯏ꯫ ꯃꯆꯥꯗꯤ ꯄꯥꯈꯪ ꯐꯥꯔꯦ ꯑꯅꯤꯁꯦ꯫ ꯑꯗꯣ ꯈꯪꯗꯦ, ꯃꯃꯥꯟꯅꯕꯅ ꯍꯌꯦꯡ ꯇꯥꯔ ꯁꯨꯝ ꯇꯧꯏ ꯀꯥꯏꯅ ꯁꯝ ꯑꯃꯨꯛ ꯐꯣꯏꯕ ꯈꯪꯄꯣꯠꯇꯦ, ꯇꯣꯛꯑꯁꯤ꯫ ꯑꯗꯣ ꯃꯌꯥꯝ ꯂꯥꯏꯚꯇ ꯂꯩꯕꯤꯔꯤꯕ ꯑꯗꯨꯒ ꯄ꯭ꯔꯣꯒ꯭ꯔꯥꯝ ꯇꯥꯔꯤꯕ ꯃꯌꯥꯝ ꯍꯥꯏꯗꯣꯛꯄ ꯌꯥꯗꯦꯀꯣ, ꯏꯃꯥꯒꯤ ꯏꯃꯧ ꯑꯍꯨꯝꯁꯤꯒꯤ ꯋꯥꯔꯤꯁꯦ ꯍꯧꯖꯤꯛ ꯋꯥꯔꯤꯁꯦ꯫ ꯂꯣꯟꯅ ꯁꯥꯟꯅꯖꯔꯤꯅꯦ꯫ ꯑꯗꯨꯅ ꯃꯁꯛ ꯈꯪꯕ ꯅꯠꯇꯦ, ꯃꯃꯤꯡ ꯈꯪꯕ ꯅꯠꯇꯦ, ꯁꯨꯝ ꯍꯪꯖꯕ ꯈꯛꯇꯅꯤ꯫ ꯍꯪꯉꯤꯅꯦ, ꯑꯗꯨꯅ ꯃꯥꯅꯤ, ꯃꯥꯅꯤ, ꯃꯥꯅꯤ꯫ ꯇꯥꯛꯊꯣꯛꯄ ꯌꯥꯔꯣꯏ꯫ ꯑꯗꯣ ꯃꯁꯛ ꯐꯖꯕꯗꯤ ꯏꯃꯥ ꯀꯅꯥꯅ ꯏꯍꯦꯟ ꯍꯦꯟꯒꯦ? ꯑꯍꯨꯝꯗ? ꯑꯍꯨꯝꯁꯤꯗꯒꯤ ꯃꯁꯛ ꯈ꯭ꯋꯥꯏ ꯐꯖꯕꯁꯦ꯫ ꯐꯖꯕꯁꯦ ꯀꯅꯥꯅ ꯏꯍꯦꯟ ꯍꯦꯜꯂꯤ? ꯑꯁ, ꯑꯩ ꯑꯝꯇ ꯍꯥꯏ ꯉꯝꯃꯔꯣꯏ ꯃꯗꯨꯝ꯫ ꯀꯔꯤꯒꯤꯅꯣꯕ? ꯑꯝꯇ ꯌꯧꯗ꯭ꯔꯕ ꯖꯥꯠꯂꯣ? ꯐꯖꯕ ꯑꯝꯇ ꯌꯧꯗ꯭ꯔꯕ꯭ꯔꯕ? ꯌꯧꯗꯦ, ꯌꯧꯗꯦ꯫ ꯃꯧ ꯑꯍꯨꯝ, ꯂꯥꯡꯕꯝ ꯑꯍꯨꯝꯗꯣ ꯑꯗꯨꯗ ꯇꯥꯈ꯭ꯔꯦ꯫ ꯑꯃ ꯂꯥꯡꯕꯝ ꯀꯩꯅꯣ ꯇꯧꯈꯤꯗꯨꯗꯤ ꯈꯔ ꯁꯦꯝ ꯁꯥꯔ ꯈꯔ ꯅꯨꯡꯁꯤꯕ ꯁꯥꯈꯤꯗ ꯃꯃꯩ ꯃꯄꯥꯝ ꯆꯠꯈꯤꯗ꯭ꯔꯥ? ꯃꯋꯥꯅ ꯐꯨꯗꯅ ꯁꯅꯥ ꯍꯨꯔꯥꯜꯂꯦꯅ, ꯍꯥ? ꯑꯧ꯫ ꯑꯗꯨꯒꯤ ꯐꯤꯕꯝꯗꯣ ꯂꯥꯛꯇꯣꯔꯦ꯫ ꯑꯗꯨꯗꯤ ꯃꯁꯤ ꯃꯈꯥ ꯌꯥꯝ ꯊꯥꯒꯠꯆꯔꯤ ꯏꯃꯥ꯫ ꯊꯥꯒꯠꯆꯔꯤ ꯏꯃꯥꯒꯤ ꯏꯃꯥ꯫ ꯋꯥꯔꯤꯁꯦ ꯌꯥꯝ ꯅꯨꯡꯉꯥꯏ꯫ ꯌꯥꯝ ꯅꯨꯡꯉꯥꯏꯕ ꯋꯥꯔꯤꯅꯤ꯫ ꯑꯗꯣ ꯀꯩꯅꯣꯅꯤ, ꯁ꯭ꯋꯥꯏ ꯃꯇꯥꯡꯁꯤꯗꯤ ꯑꯁꯦꯡꯕ ꯈꯔ ꯂꯣꯠꯁꯤꯜꯂꯒ ꯑꯔꯥꯟꯕ ꯈꯔ ꯍꯥꯏꯖꯤꯜꯂꯛꯑꯁꯨ ꯑꯗꯨꯝ ꯌꯥꯕꯖꯥꯠꯅꯤ ꯏꯃꯥ꯫ ꯑꯣ, ꯌꯥꯕꯖꯥꯠꯅꯤ꯫ ꯑꯩꯁꯦ ꯆꯍꯤꯅꯦ, ꯍꯧꯖꯤꯛꯁꯦ ꯆꯍꯤꯅꯦ 78 ꯁꯨꯔꯦ꯫ ꯑꯗꯣ ꯏꯃꯥꯁꯦ ꯋꯥꯔꯤ ꯁꯥꯕ ꯌꯥꯝ ꯅꯨꯡꯉꯥꯏꯔꯤ, ꯅꯨꯡꯉꯥꯏ ꯍꯥꯏꯇꯥꯔꯦ꯫ ꯑꯩꯈꯣꯏꯒꯤ ꯈꯣꯟꯖꯦꯜꯒꯁꯦ ꯑꯍꯟ ꯑꯣꯏꯁꯤꯜꯂꯛꯄꯒꯤ ꯋꯥꯕꯒꯤ, ꯁꯨꯝ ꯍꯛꯆꯥꯡ ꯉꯝꯗꯕꯒꯤ, ꯀꯩꯗꯧꯕꯒꯤ ꯑꯗꯨꯒꯨꯝꯕ ꯄ꯭ꯔꯣꯕ꯭ꯂꯦꯝ ꯀꯔꯤꯝꯇ ꯂꯩꯔꯝꯗꯧ ꯃꯥꯟꯗꯦ ꯋꯥꯔꯤ ꯁꯥꯟꯅꯕ ꯃꯇꯝꯗꯀꯣ꯫ ꯑꯣ, ꯂꯩꯇꯦ, ꯂꯩꯇꯦ꯫ ꯌꯥꯝ ꯅꯨꯡꯉꯥꯏ, ꯏꯃꯥ꯫ ꯋꯥꯀꯤꯡ ꯆꯠꯂꯦꯕꯀꯣ, ꯏꯆꯥꯗ꯫ ꯍꯟꯗꯛꯁꯦ ꯑꯩꯅ ꯍꯋꯥ ꯒꯥꯔꯤꯅ ꯊꯦꯡꯕꯗ ꯋꯥꯀꯤꯡꯁꯦ 10ꯅꯤ, 5ꯅꯤ, 20ꯅꯤꯃꯨꯛ ꯆꯠꯇ꯭ꯔꯦ꯫ ꯆꯠꯇꯕꯗꯨꯅ ꯑꯩꯈꯣꯏ ꯊꯧꯕꯥꯜꯗꯒꯤ ꯅꯨꯄꯥ ꯈꯔ ꯂꯥꯛꯑꯦꯕ, ꯅꯨꯄꯥ ꯒꯨꯂꯨꯞ ꯑꯃ꯫ ꯑꯗ ꯑꯩꯁꯦ ꯃꯌꯥꯝꯅ ꯁꯦꯀ꯭ꯔꯦꯇꯔꯤ ꯊꯣꯜꯂꯦ꯫ ꯑꯩꯅ ꯉꯥꯡꯕꯁꯦ ꯃꯌꯥꯝꯁꯦ ꯋꯥ ꯋꯥ ꯅꯣꯛꯄꯤꯕ, ꯑꯩ ꯇꯧꯁꯤ ꯌꯦꯡ ꯃꯣꯏ ꯍꯔꯥꯎꯖꯕꯗꯨꯅ꯫ ꯍꯣꯏ꯫ ꯁꯦꯀ꯭ꯔꯦꯇꯔꯤꯗꯨꯕꯨ ꯀꯩꯗꯧꯈ꯭ꯔꯒꯦ? ꯃꯁꯥ ꯉꯝꯗꯦ, ꯃꯁꯥ ꯉꯝꯗꯦ ꯁꯨꯝ ꯍꯥꯏꯔꯕ ꯏꯃꯥꯟꯅꯕ ꯃꯌꯥꯝꯁꯤꯅ꯫ ꯅꯍꯥꯟ ꯅꯣꯡꯃꯗꯤ ꯑꯆꯥꯄꯣꯠꯀ ꯂꯩꯗꯅ ꯀꯩꯗꯧꯗꯅ ꯆꯪꯗ ꯌꯥꯗꯦꯅ ꯍꯦ ꯃꯔꯥ ꯑꯝꯗ ꯑꯣꯏꯔꯦ ꯅꯨꯄꯥꯁꯤꯡꯁꯦ꯫ ꯑꯗꯨꯒꯗꯤ ꯐꯣꯟ ꯄꯥꯏꯅꯩꯌꯦꯕꯀꯣ꯫ ꯐꯣꯟ ꯄꯥꯏꯅꯕꯁꯤꯗ ꯑꯩꯉꯣꯟꯗ ꯐꯣꯟ ꯇꯧꯔꯛꯑꯦ, ꯁꯨꯃꯥꯏꯅ ꯇꯧꯗꯅ ꯊꯧꯕꯥꯜꯒꯤ ꯅꯨꯄꯥꯁꯤꯡꯗꯣ ꯑꯆꯥꯄꯣꯠ ꯂꯩꯗꯅ ꯅꯪꯒꯤ ꯎꯅꯤꯡꯉꯦꯅ ꯆꯪꯉꯛꯀꯅꯦꯅ ꯍꯥꯏ꯫ ꯍꯦ, ꯑꯗꯨ ꯇꯧꯕ ꯌꯥꯗꯦ, ꯑꯗꯨ ꯇꯧꯕ ꯌꯥꯗꯦ꯫ ꯑꯩꯅꯅꯦ, ꯑꯗꯨ ꯇꯧꯕ ꯌꯥꯗꯦ, ꯑꯩꯈꯣꯏ ꯏꯔꯥꯡ ꯉꯥꯡ ꯄꯨꯛꯆꯤꯟ ꯆꯤꯟꯅꯔꯤ꯫ ꯏꯃꯥ, ꯑꯗꯨ ꯇꯧꯔꯤ ꯏꯆꯥ ꯏꯃꯧ, ꯃꯥ ꯂꯣꯏꯔꯦ꯫ ꯆꯪꯉꯛꯀꯅꯨ, ꯆꯪꯉꯛꯀꯅꯨ, ꯊꯛꯑꯣ, ꯊꯛꯑꯦ, ꯊꯛꯑꯦ ꯇꯧꯗ ꯆꯪꯉꯛꯇ꯭ꯔꯦ꯫ ꯑꯗꯨꯒꯗꯤ ꯅꯍꯥꯟꯗꯤ ꯑꯩꯅ ꯊꯣꯛꯑꯒꯦꯅ ꯇꯧ ꯊꯦꯡꯅꯕꯗ, ꯁꯦꯀ꯭ꯔꯦꯇꯔꯤ ꯂꯥꯛꯑꯦ, ꯁꯦꯀ꯭ꯔꯦꯇꯔꯤ ꯂꯥꯛꯑꯦ, ꯅꯨꯄꯥꯁꯤꯡꯗꯨꯅꯅꯦ, ꯅꯨꯡꯁꯤꯕꯤꯗꯅ ꯑꯩꯈꯣꯏꯗꯤ ꯂꯛꯅꯗꯅ ꯈꯨꯕꯥꯛ ꯈꯨꯗꯅ, ꯑꯗꯒꯤ ꯏꯁꯩ ꯑꯃ ꯍꯥꯏꯖꯕꯒꯤ ꯅꯨꯄꯥꯁꯦ ꯂꯨꯍꯣꯡ ꯈꯣꯡꯗꯣꯡꯕꯒꯤ ꯄꯣꯌꯦꯠ ꯀꯩꯀꯩ ꯌꯦꯠꯂꯦꯕꯀꯣ꯫ ꯑꯗꯨꯒꯤ ꯏꯁꯩ ꯅꯨꯡꯁꯩꯁꯦ ꯁꯛꯇꯅ ꯈꯣꯠꯇꯅ, ꯑꯗꯩ ꯑꯩꯅ ꯑꯃꯨꯛ ꯃꯅꯤꯡꯗ ꯑꯃꯨꯛ ꯁꯝꯖꯔꯒ ꯋꯥ ꯋꯥ ꯅꯣꯛꯆꯕꯗꯣ꯫ ꯑꯗꯨ ꯅꯨꯡꯉꯥꯏꯖꯕꯗꯨꯗꯅꯦ ꯑꯩꯁꯦ ꯆꯤꯊꯕꯗ ꯃꯣꯏꯅ ꯅꯨꯡꯉꯥꯏꯇꯗꯅ ꯇꯧꯔꯤꯕ꯫ ꯌꯥꯝ ꯅꯨꯡꯉꯥꯏ, ꯏꯃꯥ꯫ ꯑꯥꯎ꯫ ꯅꯨꯡꯁꯤꯕ, ꯑꯗꯨꯒ ꯑꯋꯥꯕꯒꯤ ꯋꯥꯔꯤ ꯃꯌꯥꯝ ꯑꯃ ꯏꯃꯥ ꯍꯣꯏꯒꯤ ꯄꯨꯟꯁꯤꯗꯁꯨ ꯑꯗꯨꯝ ꯊꯦꯡꯅꯔꯒ ꯂꯥꯛꯑꯕꯅꯤ꯫ ꯑꯗꯨꯝ ꯂꯣꯏꯅꯃꯛ ꯃꯌꯥꯝ ꯈꯨꯗꯤꯡꯃꯛꯁꯦ ꯂꯣꯏꯅ ꯃꯥꯒꯤ ꯃꯥꯒꯤ ꯑꯋꯥꯠꯄ ꯑꯃꯃꯝ, ꯑꯋꯥꯕ ꯅꯨꯡꯉꯥꯏꯇꯕ ꯑꯃꯃꯝ ꯂꯣꯏꯅ ꯃꯥꯌꯣꯛꯅꯔꯤꯕ ꯉꯥꯛꯇꯅꯤ꯫ ꯑꯗꯨꯕꯨ ꯃꯌꯥꯝꯁꯦ ꯂꯣꯏꯅ ꯀꯥꯎꯊꯣꯛꯑꯒ ꯅꯨꯡꯉꯥꯏꯅ ꯀꯥꯎꯊꯣꯛꯑꯒ ꯉꯁꯥꯏ ꯄꯦꯟꯊꯣꯛꯑꯒ ꯍꯤꯡꯕ ꯇꯝꯒꯗꯕꯅꯦ ꯑꯩꯈꯣꯏ ꯂꯣꯏꯅꯃꯛꯁꯦ꯫ ꯑꯗꯒꯤ ꯀꯥꯏꯅꯈꯤꯕ ꯑꯩꯈꯣꯏ ꯂꯣꯏꯅ ꯃꯥꯡꯈꯤꯗꯣꯔꯤꯕꯅꯤ ꯅꯣꯡꯃ ꯅꯠꯇ꯭ꯔꯒ ꯅꯣꯡꯃꯗꯤ꯫ ꯑꯗꯨꯅ ꯌꯥꯝ ꯅꯨꯡꯉꯥꯏ ꯏꯃꯥꯅ ꯉꯁꯤ ꯁꯔꯨꯛ ꯌꯥꯕꯤꯔꯛꯄ꯫ ꯑꯗꯣ ꯏꯃꯥꯗꯒꯤ ꯁꯨꯝ ꯋꯥꯔꯤ ꯅꯨꯡꯉꯥꯏꯕ, ꯅꯨꯡꯁꯤꯕ ꯏꯃꯥꯒꯤ ꯍꯧꯈ꯭ꯔꯕ ꯄꯨꯟꯁꯤ ꯋꯥꯔꯤ ꯍꯥꯏꯇꯥꯔꯦ, ꯉꯥꯏꯍꯥꯛ ꯃꯌꯥꯝꯗ ꯂꯤꯕꯤꯗꯅ ꯇꯥꯍꯟꯕꯤꯕ ꯍꯟꯅ ꯍꯟꯅ ꯊꯥꯒꯠꯆꯔꯤ꯫ ꯃꯊꯪꯒꯤ ꯈꯨꯗꯣꯡꯆꯥꯕ ꯑꯃꯗ ꯑꯃꯨꯛ ꯏꯃꯥ ꯃꯈꯥ ꯋꯥꯔꯤ ꯆꯠꯊꯁꯤ꯫ ꯌꯥꯝ ꯅꯨꯡꯉꯥꯏꯖꯩ꯫ ꯏꯆꯥꯁꯤꯡꯁꯨ ꯅꯣꯏ ꯄꯨꯟꯁꯤ ꯅꯨꯡꯁꯥꯡꯅꯅꯦ ꯅꯨꯡꯉꯥꯏ ꯅꯨꯡꯉꯥꯏꯕ ꯄ꯭ꯔꯣꯒ꯭ꯔꯥꯝ ꯄꯨꯊꯣꯛꯄꯤꯔꯛꯎꯀꯣ꯫ ꯍꯣꯏ, ꯊꯥꯒꯠꯆꯔꯤ ꯏꯃꯥ꯫ ꯂꯦꯞꯄ ꯂꯩꯇꯅ ꯑꯗꯨꯃꯛ ꯊꯧꯔꯝꯁꯤꯡ ꯇꯥꯕꯤꯌꯨ꯫ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯒꯦ꯫ ꯍꯜꯂꯣ꯫ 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 ꯇꯔꯥꯝꯅ ꯑꯣꯛꯆꯔꯤ ꯏꯃꯥ꯫ ꯑꯩꯗꯤ ꯁꯣꯝꯁꯨ ꯀꯣꯏꯔꯧꯗꯒꯤ ꯏꯃꯥ ꯔꯤꯇꯥꯅꯦ꯫ ꯏꯃꯥ ꯔꯤꯇꯥꯁꯦ ꯑꯃꯨꯛꯇꯪꯗꯤ ꯁꯤꯒꯤ ꯊꯧꯔꯝꯁꯤꯗ ꯊꯦꯡꯅꯔꯗꯤꯅ ꯈꯟꯖꯔꯛꯄꯅꯦ, ꯑꯗꯨꯕꯨ ꯉꯁꯤꯗꯤ ꯊꯦꯡꯅꯖꯕ ꯌꯥꯝ ꯅꯨꯡꯉꯥꯏꯖꯩ꯫ ꯐꯪꯉꯦ꯫ ꯈꯟꯖꯔꯛꯄꯗꯣ ꯊꯨꯡꯉꯦ ꯍꯥꯏꯇꯥꯔꯦ꯫ ꯏꯃꯥ ꯅꯨꯡꯉꯥꯏꯔꯤꯕ꯭ꯔꯣ ꯍꯧꯖꯤꯛꯁꯤꯕꯣ? ꯂꯥꯏꯞꯇꯁꯨ ꯀꯌꯥ ꯊꯦꯡꯅꯈꯤꯗ꯭ꯔꯦ ꯏꯃꯥꯁꯦ꯫ ꯃꯇꯝ ꯈꯔ ꯏꯆꯥꯁꯤꯡꯒ ꯂꯥꯞꯊꯣꯛꯅꯔꯨꯔꯦ꯫ ꯍꯧꯖꯤꯛꯇꯤ ꯅꯛꯁꯟꯅꯕ ꯑꯃꯨꯛ ꯍꯧꯔꯛꯑꯦ꯫ ꯌꯥꯝ ꯅꯨꯡꯉꯥꯏꯖꯩ ꯏꯃꯥ꯫ ꯑꯗꯣ ꯉꯁꯤꯗꯤ ꯏꯃꯥꯁꯨ ꯁꯔꯨꯛ ꯌꯥꯕꯤꯔꯛꯑꯕꯅꯤꯅ, ꯀꯣꯜꯁꯦ ꯐꯪꯉꯕꯅꯤꯅ ꯏꯃꯥꯒꯤ ꯄꯨꯟꯁꯤ ꯋꯥꯔꯤꯁꯨ ꯑꯃꯨꯛ, ꯅꯍꯥꯟꯈꯩꯗꯤ ꯏꯁꯩ ꯈꯔ ꯁꯛꯄ, ꯏꯁꯩ ꯈꯔ ꯈꯟꯕꯅꯦꯕꯀꯣ ꯏꯃꯥ꯫ ꯍꯣꯏ, ꯍꯣꯏ꯫ ꯑꯗꯣ ꯉꯁꯤꯗꯤ ꯋꯥꯔꯤ ꯑꯣꯏꯅ ꯉꯥꯏꯍꯥꯛ ꯇꯧꯁꯦ꯫ ꯑꯗꯨꯗꯤ ꯑꯉꯥꯡ ꯑꯣꯏꯔꯤꯉꯩꯒꯤ ꯑꯣꯏꯅ ꯇꯧꯔꯒꯦ꯫ ꯑꯉꯥꯡ ꯑꯣꯏꯔꯤꯉꯩꯒꯤ꯫ ꯂꯩꯁꯥꯔꯤꯉꯩꯒꯤ ꯅꯠꯇꯕ꯫ ꯂꯩꯁꯥꯔꯤꯉꯩꯒꯤ ꯅꯠꯇꯕ꯫ ꯑꯉꯥꯡ ꯑꯣꯏꯔꯤꯉꯩꯒꯤ꯫ ꯂꯩꯁꯥꯔꯤꯉꯩꯒꯤ, ꯑꯉꯥꯡ ꯑꯣꯏꯔꯤꯉꯩꯒꯤꯗꯒꯤꯅ ꯂꯩꯁꯥꯔꯤ ꯐꯥꯎꯕ꯫ ꯑꯩꯈꯣꯏꯅ ꯑꯉꯥꯡ ꯑꯣꯏꯔꯤꯉꯩꯗꯗꯤ ꯂꯥꯏꯔꯤꯛ ꯇꯝꯕꯁꯦ ꯅꯨꯡꯁꯥꯗ ꯃꯄꯥꯟꯗ ꯂꯝꯄꯥꯛꯇ ꯇꯝꯕꯅꯤ ꯍꯥꯏꯗꯅ ꯂꯥꯏꯔꯤꯛ ꯈꯥꯎ ꯑꯃ ꯌꯥꯜꯂꯒ, ꯐꯤꯒꯤ ꯂꯥꯏꯔꯤꯛ ꯈꯥꯎ, ꯑꯗꯒꯤ ꯑꯩꯈꯣꯏꯒꯤ ꯕꯣꯔꯥ ꯈꯥꯎꯗꯨ ꯁꯨꯗꯣꯛꯑꯦꯔꯒ ꯌꯥꯜꯂꯒ ꯈꯨꯔꯨꯝ ꯃꯆꯥ ꯑꯃꯃꯝ ꯇꯣꯡꯉꯒ ꯁ꯭ꯀꯨꯜꯒꯤ ꯂꯝꯄꯥꯛꯇ ꯑꯣꯖꯥꯅ ꯀꯣꯏꯅ ꯐꯝꯍꯜꯂꯒ ꯑꯣꯖꯥꯅ ꯂꯥꯏꯔꯤꯛꯁꯦ ꯇꯥꯛꯏ꯫ ꯑꯗꯩ ꯀ꯭ꯂꯥꯁꯁꯦ ꯃꯊꯪ ꯃꯊꯪ ꯌꯥꯝꯃꯛꯄꯗꯗꯤ ꯀ꯭ꯂꯥꯁ 3 ꯌꯧꯔꯛꯄꯗꯒꯤꯗꯤ ABC ꯍꯧꯋꯤ꯫ ꯑꯗꯨꯗꯒꯤ ꯏꯪꯂꯤꯁ ꯍꯧꯔꯦꯀꯣ꯫ ꯑꯗꯩ ꯃꯊꯪ ꯃꯊꯪ ꯑꯌꯨꯛ ꯀꯥꯕ, ꯅꯨꯡꯊꯤꯟ ꯀꯥꯕ ꯍꯥꯏꯌꯦꯕꯀꯣ꯫ ꯑꯗꯩ ꯀ꯭ꯂꯥꯁ 4ꯗꯒꯤ ꯅꯨꯡꯊꯤꯟꯁꯨ ꯁꯨꯝ ꯀꯥꯔꯦ꯫ ꯃꯊꯪ ꯃꯊꯪ ꯁꯨꯝ ꯀꯥꯔꯛꯑꯦ, ꯈꯔ ꯆꯥꯎꯔꯛꯑꯦ, ꯂꯩꯁꯥꯕꯤ ꯀ꯭ꯂꯥꯁ 7, 8 ꯌꯧꯔꯛꯑꯒꯗꯤ, 8, 9ꯁꯤꯗꯗꯤꯀꯣ, ꯑꯩꯈꯣꯏꯒꯤ ꯀꯣꯏꯕ ꯂꯪꯕ ꯆꯠꯄꯁꯦ ꯅꯨꯡꯊꯤꯟ ꯁꯤꯡꯖꯨ ꯕꯣꯔꯥ ꯀꯥꯡꯍꯧ ꯆꯥꯕ ꯊꯣꯛꯏ, ꯌꯨꯝꯗ ꯊꯕꯛ ꯈꯔ ꯁꯨꯔꯝꯃꯒ꯫ ꯑꯗꯣ ꯑꯩꯈꯣꯏ ꯒ꯭ꯔꯨꯞ ꯒ꯭ꯔꯨꯞ ꯍꯧꯅꯔ ꯆꯠꯂꯦ꯫ ꯄꯥꯈꯪꯁꯤꯡꯅ ꯂꯥꯛꯑꯒꯁꯨ ꯃꯣꯏꯅ ꯒ꯭ꯔꯨꯞ ꯑꯃ, ꯑꯩꯈꯣꯏꯅ ꯒ꯭ꯔꯨꯞ ꯑꯃ꯫ ꯑꯩꯈꯣꯏꯒꯤ ꯈꯨꯜꯂꯛꯇ, ꯁꯣꯔꯣꯛꯇ ꯄꯣꯠꯐꯝ ꯐꯝꯕꯤ ꯑꯃ ꯐꯝꯃꯝꯃꯤ꯫ ꯑꯗꯨꯃꯥꯏꯅ ꯍꯦꯛ ꯐꯝꯃꯝꯃꯦꯕ ꯃꯇꯝꯗꯨꯗꯗꯤ꯫ ꯍꯣꯏ꯫ ꯑꯗꯨꯗ ꯑꯩꯈꯣꯏꯅ ꯁꯤꯡꯖꯨꯁꯦ ꯇꯣꯠꯂꯒ ꯃꯣꯏꯅ ꯄꯨꯂꯞ ꯑꯃ, ꯑꯩꯈꯣꯏꯅ ꯄꯨꯂꯞ ꯑꯃ ꯅꯣꯛꯇꯅ ꯐꯥꯒꯤ ꯇꯧꯔ ꯆꯥꯃꯤꯟꯅꯩ꯫ ꯀꯣꯏꯔꯁꯨ, ꯑꯗꯒꯤ ꯈꯣꯡꯅ ꯆꯠꯂꯁꯨ ꯒ꯭ꯔꯨꯞ ꯒ꯭ꯔꯨꯞ ꯆꯠꯃꯤꯟꯅꯩ꯫ ꯁꯥꯏꯀꯜꯗ ꯆꯠꯄꯁꯨ ꯌꯥꯎꯏ, ꯃꯣꯏꯅ ꯒ꯭ꯔꯨꯞ ꯑꯃ, ꯑꯩꯈꯣꯏꯅ ꯒ꯭ꯔꯨꯞ ꯑꯃ꯫ ꯀꯣꯂꯦꯖ ꯀꯥꯔꯒꯁꯨ, ꯁ꯭ꯀꯨꯜ ꯀꯥꯔꯕ, ꯀꯣꯂꯦꯖ ꯀꯥꯔꯕꯁꯦ ꯈꯣꯡꯅ ꯆꯠꯂꯁꯨ ꯑꯗꯨꯝ ꯒ꯭ꯔꯨꯞ ꯆꯠꯃꯤꯟꯅꯩ꯫ ꯁꯥꯏꯀꯜꯅ ꯆꯠꯂꯁꯨ ꯒ꯭ꯔꯨꯞ ꯒ꯭ꯔꯨꯞ ꯁꯥꯏꯀꯜꯗ ꯆꯠꯃꯤꯟꯅꯩ꯫ ꯑꯗꯨꯒ ꯌꯨꯝꯗ ꯍꯜꯂꯛꯑꯒ ꯐꯧ ꯁꯨꯕ꯫ ꯐꯧꯁꯤ ꯑꯩꯈꯣꯏꯒꯤ ꯐꯧꯔꯥꯗ ꯍꯥꯟꯅ ꯐꯧꯔꯦ꯫ ꯑꯍꯟꯁꯤꯡꯅ ꯂꯧꯁꯜꯂꯣ ꯍꯥꯏꯔꯀꯥꯟꯗꯨꯗ ꯅꯨꯡꯗꯥꯡ ꯋꯥꯏꯔꯝ ꯂꯧꯁꯜꯂꯒ ꯈꯔ ꯏꯪꯊꯔꯛꯑꯒ ꯆꯀ꯭ꯔꯤ ꯇꯛꯑꯦ꯫ ꯌꯥꯡꯀꯣꯛꯇ ꯈꯞꯇꯣꯛꯑꯦ ꯋꯥꯏꯁꯦ꯫ ꯑꯗꯨꯒ ꯁꯨꯝꯕꯟꯗ ꯑꯃꯨꯛ ꯍꯥꯞꯄꯒ ꯁꯨꯔꯦ꯫ ꯑꯅꯤ ꯑꯍꯨꯝꯂꯛ ꯆꯣꯏꯔꯦ꯫ ꯌꯥꯡꯀꯣꯛꯇ ꯈꯞꯇꯣꯛꯑꯦ꯫ ꯆꯦꯡꯀꯨꯞ, ꯃꯇꯝꯗꯨꯗ ꯆꯦꯡꯀꯨꯞꯀ ꯋꯥꯏꯔꯨꯒ ꯍꯥꯏꯔꯝꯃꯤ꯫ ꯑꯗꯨꯒ ꯆꯦꯡꯀꯨꯞꯁꯤꯅ ꯑꯩꯈꯣꯏꯒꯤ ꯁꯟꯒꯤ ꯙꯅꯥ ꯊꯣꯡꯉ ꯁꯟꯗ ꯄꯤꯖꯩ, ꯄꯤꯊꯛꯏ, ꯆꯔꯨꯗ ꯆꯥꯏꯔꯒꯁꯨ ꯄꯤꯖꯩ꯫ ꯍꯣꯏ꯫ ꯑꯗꯨꯃꯥꯏꯅ ꯑꯩꯈꯣꯏꯁꯦ ꯊꯕꯛꯁꯦ ꯁꯨꯔꯛꯏ꯫ ꯑꯗꯨ ꯑꯗꯣ ꯏꯃꯥ, ꯑꯌꯨꯛꯁꯨ ꯀꯣꯜꯂꯤꯛ ꯋꯥꯏꯔꯝ ꯂꯣꯏꯁꯜꯂꯝꯃꯒ ꯁ꯭ꯀꯨꯜ ꯀꯥꯕ ꯃꯇꯝꯗ ꯑꯗꯨꯝ ꯑꯩꯈꯣꯏꯁꯦ ꯏꯔꯨꯖꯊꯣꯛꯑꯒ ꯑꯗꯨꯝ ꯁ꯭ꯀꯨꯜ ꯀꯥꯏ꯫ ꯃꯇꯝꯗꯨꯗꯗꯤ ꯑꯩꯈꯣꯏꯒꯤ ꯆꯟꯗꯣꯟꯒꯁꯨ ꯑꯗꯨꯝ ꯆꯟꯗꯣꯟ ꯐꯨꯔꯤ ꯑꯃꯃꯝ ꯍꯥꯞꯄꯝꯃꯤ꯫ ꯌꯥꯝ ꯅꯨꯡꯉꯥꯏ, ꯏꯃꯥꯒꯤ ꯋꯥꯔꯤꯁꯨ ꯑꯗꯨꯝ ꯅꯨꯡꯉꯥꯏꯔꯤ꯫ ꯑꯗꯣ ꯋꯥꯔꯤꯁꯦ ꯑꯇꯣꯞꯄ ꯋꯥꯔꯤ ꯑꯃꯗ ꯑꯃꯨꯛ ꯂꯥꯛꯁꯤꯔꯥ, ꯏꯃꯥ? ꯀꯔꯤ ꯍꯥꯏꯗꯧꯕ? ꯃꯊꯪ ꯃꯊꯪ ꯋꯥꯍꯪ ꯂꯥꯛꯆꯒꯦ꯫ ꯃꯊꯪ ꯃꯊꯪ ꯁꯨꯝ ꯍꯪꯉꯛꯁꯤꯔꯥ ꯈꯜꯂꯤꯕ꯫ ꯏꯃꯥꯁꯦ ꯉꯁꯥꯏꯗꯒꯤ ꯏꯪꯅ ꯇꯞꯅ, ꯏꯪꯅ ꯇꯞꯅ ꯁꯨꯝ ꯋꯥꯔꯤ ꯂꯤꯕꯁꯦ ꯌꯥꯝ ꯏꯪ ꯇꯞꯄ ꯃꯥꯜꯂꯦ, ꯑꯗꯣ ꯏꯪ ꯇꯞꯇꯕꯒ ꯁꯨꯝ ꯇꯧꯔꯛꯄ ꯖꯥꯠꯂꯥꯅ ꯈꯪꯅꯤꯡꯉꯛꯄꯅꯤꯗ꯫ ꯑꯗꯨꯝ ꯏꯉꯥꯎ ꯉꯥꯎꯏ, ꯐꯥꯒꯤ ꯖꯣꯒꯥꯏ ꯏꯃꯥꯟꯅꯕꯤꯁꯤꯡ ꯌꯥꯝ ꯂꯨꯅ ꯇꯤꯟꯅꯕꯁꯤꯡꯁꯤꯗ ꯋꯥꯍꯩ ꯑꯊꯤ ꯑꯊꯤꯕ ꯑꯩꯅ ꯍꯥꯏꯔꯒ ꯃꯣꯏꯅ ꯋꯥꯟꯊꯈꯩ ꯅꯣꯛꯄ ꯑꯗꯨꯃꯥꯏꯅ ꯇꯧ꯫ ꯏꯔꯥꯡ ꯂꯥꯡꯖꯩ ꯑꯗꯨ꯫ ꯍꯣꯏ, ꯑꯗꯣ ꯏꯃꯥꯒꯤ ꯃꯤꯠꯆꯤ ꯂꯥꯡꯗꯀꯣ, ꯁꯨꯝ ꯃꯇꯝꯗꯨꯒꯤ ꯑꯣꯏꯅ ꯍꯥꯏꯇꯥꯔꯦ, ꯄꯥꯈꯪ ꯀꯌꯥꯒꯗꯤ ꯊꯨꯕꯤꯈꯤꯕ ꯖꯥꯠꯅꯣ? ꯑꯗꯨꯝ ꯈꯔ ꯑꯗꯨꯝ ꯏꯉꯥꯎ ꯉꯥꯎꯁꯟꯅꯔ ꯆꯤꯊꯤ ꯈꯔ ꯄꯤꯅ ꯑꯃ ꯈꯔ ꯇꯧ ꯇꯧꯋꯤꯗ꯫ ꯆꯥꯟꯅꯅ ꯍꯥꯏꯗꯤ, ꯑꯇꯩ ꯑꯇꯩꯅ ꯁꯨꯝ ꯈꯪꯅꯁꯤ, ꯈꯣꯠꯅꯁꯤ ꯍꯥꯏꯔꯛꯄ ꯑꯗꯨ ꯅꯠꯇꯕꯤꯗ, ꯍꯥꯏꯗꯤ ꯆꯥꯟꯅꯅ ꯏꯃꯥꯅ ꯈꯣꯏꯗꯥꯅ ꯁꯨꯝ ꯈꯪꯅꯈꯤꯕꯗꯒꯤ ꯃꯥꯁꯨ ꯐꯩꯅꯦ, ꯃꯥꯁꯨ ꯐꯩꯅꯦ ꯀꯥꯏꯅ ꯊꯋꯥꯏ ꯇꯥꯈꯤꯕ ꯍꯥꯏꯇꯥꯔꯦ꯫ ꯑꯗꯨꯕꯨ ꯑꯃꯇꯪꯗꯗꯤ ꯀꯩꯅꯣ ꯇꯧꯗꯣꯏꯅꯤ, ꯂꯣꯏꯅꯃꯛꯇꯤ ꯊꯨꯡꯅꯗꯣꯏ ꯅꯠꯇꯦꯕ꯫ ꯑꯗꯨꯃꯥꯏꯅ ꯍꯛꯆꯤꯟꯅꯒ ꯏꯃꯥꯅ ꯁꯨꯝ, ꯃꯌꯥꯝꯅ ꯍꯧꯖꯤꯛꯀꯤ ꯉꯁꯥꯏꯒꯤ ꯏꯃꯥꯗ ꯈꯪꯅꯁꯦꯅ ꯍꯧꯔꯛꯏꯕ ꯄꯥꯕꯨꯡꯁꯤꯡ ꯍꯥꯏꯇꯥꯔꯦ, ꯍꯧꯖꯤꯛꯇꯗꯤ ꯄꯥꯕꯨꯡ ꯀꯧꯔꯗꯣꯏꯅꯦꯕ꯫ ꯍꯣꯏ, ꯑꯗꯣ ꯄꯥꯕꯨꯡ꯫ ꯄꯥꯕꯨꯡꯁꯤꯡꯗꯨꯒꯤ ꯃꯔꯛꯇ ꯍꯥꯏꯇꯥꯔꯦꯀꯣ, ꯌꯥꯝꯅ ꯏꯃꯥꯕꯨ ꯌꯥꯝꯅ ꯀꯩꯅꯣ ꯇꯧꯕꯤꯕ, ꯀꯦꯌꯔ ꯇꯧꯕꯤꯕ, ꯍꯥꯏꯗꯤ, ꯆꯥꯟꯅꯅ ꯄꯨꯟꯁꯤ ꯈꯣꯡꯂꯣꯏ ꯑꯣꯏꯔꯁꯤ ꯀꯥꯏꯅ ꯁꯨꯝ ꯁꯦꯟꯅꯕꯤꯔꯛꯄ ꯈꯣꯠꯂꯛꯄ ꯑꯗꯨꯃꯥꯏꯅ ꯂꯩꯇꯕ꯭ꯔꯥ? ꯏꯃꯥꯅ ꯍꯧꯖꯤꯛ ꯍꯧꯖꯤꯛ ꯌꯨꯝ ꯄꯥꯟꯕꯤꯔꯛꯏꯕ ꯄꯥꯕꯨꯡꯁꯤ ꯈꯛꯇ ꯑꯣꯏꯕꯤꯔꯛꯄ꯭ꯔꯥ? ꯑꯗꯨꯋꯥꯏ ꯃꯇꯥꯡꯗꯣ ꯈꯖꯤꯛꯇꯪ, ꯏꯃꯥꯅ ꯈꯖꯤꯛꯇꯪ ꯊꯝꯕꯤꯌꯨ꯫ ꯏꯪꯅ ꯇꯞꯅ ꯊꯝꯃꯛꯀꯅꯨ ꯏꯃꯥ, ꯍꯥꯏꯗꯤ ꯃꯇꯝꯗꯨꯗ ꯏꯃꯥꯅ ꯑꯗꯨꯝ ꯇꯧꯈꯤꯕ ꯀꯩꯅꯣꯗꯣ, ꯁ꯭ꯇꯥꯏꯜꯗꯣ ꯑꯗꯨꯗ ꯑꯗꯨꯝ ꯍꯥꯏꯕꯤꯔꯛꯑꯣꯕ꯫ ꯍꯥꯏꯗꯤ ꯑꯗꯨꯝ ꯀꯩꯅꯣ ꯇꯧ, ꯑꯗꯨꯝ ꯅꯨꯡꯁꯤꯕ ꯄꯥꯝꯕꯗꯣ ꯑꯗꯨꯝ ꯑꯩꯉꯣꯟꯗ, ꯑꯩꯅ ꯑꯉꯥꯡ ꯑꯣꯏꯕꯅꯤꯅ ꯑꯉꯥꯡ ꯈꯔ ꯑꯣꯏ, ꯑꯉꯥꯡ ꯈꯔ ꯑꯣꯏ ꯑꯩꯅ ꯌꯨꯝ ꯄꯥꯟꯕꯗ꯫ ꯏꯉꯥꯎ ꯉꯥꯎꯁꯟꯅꯔ ꯄꯥꯎꯈꯨꯝꯗ ꯈꯨꯝꯃꯤ, ꯑꯩꯅ ꯑꯗꯨꯝ ꯌꯩꯊꯣꯛꯏ꯫ ꯑꯗꯒꯤ ꯑꯃꯅ ꯑꯃꯨꯛ ꯍꯥꯏꯔꯁꯨ ꯀꯩ ꯀꯩꯅꯣ ꯍꯦꯛꯇ ꯍꯦꯛꯇ ꯈꯨꯝꯖꯤꯜꯂꯝꯃꯤ ꯑꯩꯅ꯫ ꯉꯥꯛꯇꯪꯒꯤ ꯎꯔꯣ ꯂꯩꯊꯣꯛꯏ꯫ ꯌꯥꯅ ꯌꯥꯅꯕ ꯃꯇꯥꯡ ꯃꯇꯥꯡꯗꯨꯒꯤ ꯑꯗꯨꯝ, ꯏꯃꯥꯅ ꯆꯤꯠ ꯆꯤꯠ ꯑꯗꯨꯝ ꯂꯤꯠꯆꯕ ꯍꯩꯖꯕꯒꯤꯀꯣ꯫ ꯃꯇꯥꯡ ꯃꯇꯥꯡꯒꯤ ꯌꯥꯅ ꯌꯥꯅ꯫ ꯅꯪ ꯑꯗꯣ ꯅꯪꯗꯤ ꯑꯗꯨ ꯍꯧꯖꯤꯛ ꯇꯧꯕꯗ ꯄꯉꯥꯡ ꯉꯥꯡꯖꯜꯂ ꯃꯤꯅ ꯉꯥꯡꯕꯗꯨ ꯇꯥꯁꯟꯅꯗꯕ ꯍꯥꯏꯇꯥꯔꯦ꯫ ꯑꯗꯣ ꯉꯁꯥꯏꯒꯤ ꯍꯧꯖꯤꯛ ꯏꯃꯥꯒ ꯄꯨꯟꯁꯤ ꯂꯩꯄꯨꯟ ꯁꯦꯝꯈ꯭ꯔꯕ ꯄꯥꯕꯨꯡꯁꯤꯅꯗꯤ ꯀꯃꯥꯏꯅ, ꯏꯃꯥꯁꯦ ꯀꯃꯥꯏꯅ ꯄꯥꯕꯨꯡꯁꯤꯒꯤ ꯂꯥꯡꯗ ꯊꯨꯔꯛꯈꯤꯕꯅꯣ, ꯀꯃꯥꯏꯅ ꯇꯧꯔꯛꯄꯅꯣ, ꯑꯗꯨꯝꯇꯪꯁꯨ ꯈꯪꯖꯒꯦ꯫ ꯑꯇꯩ ꯑꯇꯩ ꯁꯨꯝ ꯂꯩꯔꯒ ꯁꯤꯒꯤꯁꯤꯅ ꯄꯥꯕꯨꯡꯁꯤꯅ ꯀꯃꯥꯏꯅ ꯇꯧꯒꯦꯗ, ꯑꯩꯗꯤ ꯑꯉꯥꯡ ꯑꯣꯏꯕꯅꯤꯅ ꯏꯊꯛ ꯊꯣꯡꯕꯁꯤꯡꯅ ꯄꯨꯁꯟꯕꯤꯔꯒ ꯏꯈꯪ ꯈꯪꯗꯅ ꯏꯄꯪ ꯄꯪꯅ ꯍꯥꯏꯇꯥꯔꯦ꯫ ꯑꯗ ꯌꯨꯝꯗꯅ ꯍꯜꯂꯛꯇꯦꯅ ꯅꯨꯡꯗꯥꯡ ꯋꯥꯏꯔꯝꯗ ꯆꯩ ꯄꯥꯏꯔꯒ ꯉꯥꯏꯕ ꯑꯉꯥꯡ ꯑꯣꯏꯔꯤꯕꯅꯤꯅ꯫ ꯏꯃꯥꯁꯦ ꯌꯨꯝꯗꯗꯤ ꯍꯟꯗ꯭ꯔꯕꯅꯤꯀꯣ꯫ ꯑꯁꯣꯝꯗ ꯍꯟꯗ꯭ꯔꯦ꯫ ꯌꯨꯝꯗ ꯂꯩꯍꯧꯕ ꯃꯌꯥꯝꯗꯨꯅꯗꯤ ꯍꯜꯂꯛꯇ꯭ꯔꯦꯅ ꯈꯟꯕꯩ ꯋꯥꯅꯦꯕ꯫ ꯑꯗꯣ ꯏꯃꯥꯁꯦ ꯌꯨꯝꯗꯗꯤ ꯍꯟꯗ꯭ꯔꯕꯅꯦꯕꯀꯣ ꯅꯨꯃꯤꯠꯁꯦ꯫ ꯑꯣ, ꯍꯟꯗ꯭ꯔꯦ꯫ ꯄꯨꯂꯤꯁꯀ ꯌꯥꯝ ꯇꯥꯛꯅꯔꯤ ꯄꯣꯠꯅꯤ꯫ ꯂꯣꯀꯞꯇꯒ ꯂꯩꯔꯨꯔꯤ ꯄꯣꯠꯅꯤ, ꯑꯉꯥꯡ ꯑꯣꯏꯔꯤꯕꯅꯤꯅ꯫ ꯀꯩꯅꯣ ꯐꯤꯂꯝꯒꯤꯗꯣ ꯅꯤꯡꯁꯤꯡꯉꯛꯑꯦ꯫ ꯀꯩ ꯐꯤꯂꯝꯅꯣ? ꯕꯂꯥꯒꯤ ꯒꯣꯀꯨꯟꯒ, ꯑꯁ, ꯐꯤꯂꯝꯁꯦ ꯍꯥꯏꯅ ꯃꯥꯟꯅꯔꯞ ꯇꯧꯕꯁꯦ꯫ ꯅꯠꯇꯦ, ꯋꯥꯔꯤꯁꯦ ꯀꯩꯅꯣꯒ ꯃꯥꯟꯅꯔꯤ, ꯂꯧꯔꯦꯝꯕꯝ ꯏꯃꯥ ꯖꯥꯃꯤꯅꯤꯒ ꯃꯥꯟꯅꯔꯤ꯫ ꯃꯥꯟꯕꯨꯗꯤ ꯃꯥꯟꯅꯔꯤꯕꯗ ꯑꯩꯅ ꯐꯤꯂꯝꯒꯤꯗꯣ ꯅꯤꯡꯁꯤꯡꯉꯛꯑꯕ ꯍꯥꯏꯇꯥꯔꯦꯅꯦ꯫ ꯍꯣꯏ꯫ ꯉꯁꯥꯏꯒꯤ ꯃꯁꯥꯅ ꯌꯥꯏ ꯌꯥꯗꯦ ꯈꯨꯝꯃꯣꯅ ꯄꯨꯂꯤꯁꯇ ꯄꯨꯕꯩꯗꯣ ꯀꯔꯤ ꯐꯤꯂꯝꯕ ꯑꯗꯣ ꯅꯤꯡꯁꯤꯡꯗ꯭ꯔꯦꯅꯦ꯫ ꯂꯣꯏ ꯀꯥꯎꯈ꯭ꯔꯦꯅꯦ ꯇꯧꯔꯤꯁꯦ꯫ ꯁꯅꯥꯒꯤ ꯇꯥꯡꯕꯟꯗꯤ ꯅꯠꯇ꯭ꯔꯦꯀꯣ? ꯑꯗꯣ ꯆꯍꯤ ꯁꯨꯗꯦ ꯀꯥꯏꯅꯒ ꯇꯧꯅꯕ꯫ ꯑꯗ ꯑꯩꯁꯨ ꯌꯨꯝꯗ ꯄꯨꯔꯦ꯫ ꯑꯗꯨꯒ ꯊꯦꯝꯃꯒ ꯃꯣꯏꯅ ꯁꯨꯝ ꯊꯦꯝꯃꯦ꯫ ꯑꯩꯒꯤ ꯀꯥꯗꯣ ꯑꯩ ꯊꯣꯡ ꯂꯣꯟꯖꯔꯦ, ꯏꯃꯥꯟꯅꯕꯤꯁꯤꯡ ꯊꯣꯡ ꯊꯤꯜꯂꯦ꯫ ꯑꯩ ꯁꯨꯛꯍꯥꯡ ꯍꯥꯡꯗꯣꯛꯇꯔꯦ ꯅꯨꯃꯤꯠꯇꯨꯃ꯫ ꯌꯥꯝ ꯄꯪꯖꯩ ꯍꯥꯏꯇꯥꯔꯦ, ꯋꯥ ꯍꯥꯏꯕꯁꯨ ꯈꯨꯝꯕ ꯍꯩꯇꯕ꯫ ꯏꯃꯥꯁꯦ ꯉꯁꯥꯏꯒꯤ ꯃꯇꯝꯗꯨꯗꯗꯤ ꯄꯥꯕꯨꯡ ꯍꯣꯏꯗ ꯆꯠꯂꯨꯔꯕ ꯃꯇꯨꯡꯗ ꯌꯨꯝꯗ ꯍꯜꯂꯛꯀꯥꯟꯗꯅꯦꯕꯀꯣ ꯋꯥꯔꯤ ꯂꯥꯛꯏꯁꯦ꯫ ꯍꯣꯏ, ꯍꯣꯏ꯫ ꯑꯗꯣ ꯀꯃꯥꯏꯅ ꯑꯃꯨꯛ, ꯃꯁꯤ ꯃꯈꯥꯗꯤ ꯀꯃꯥꯏꯅ ꯇꯧꯔꯛꯏꯅꯣ ꯏꯃꯥ ꯑꯃꯨꯛ? ꯑꯗꯨ ꯑꯍꯜ ꯂꯃꯟꯁꯤꯡ ꯍꯥꯏꯅꯔꯒ ꯑꯗꯨꯝ ꯍꯣꯡꯗꯤ ꯍꯣꯡꯉꯛꯑꯦ꯫ ꯑꯗꯣ ꯑꯉꯥꯡ ꯑꯣꯏꯔꯤꯕꯅꯤꯅ ꯅꯨꯄꯥ ꯃꯌꯨꯝꯂꯣꯝꯒꯤ ꯑꯍꯟꯁꯤꯡꯅ ꯑꯩꯒꯤ ꯏꯆꯥꯁꯨ ꯑꯉꯥꯡ ꯑꯣꯏꯔꯤꯉꯩꯗ ꯂꯨꯍꯣꯡꯒꯅꯤ, ꯔꯥꯙꯥ ꯃꯥꯜꯂꯤ ꯅꯨꯡꯕꯦꯝꯒꯤ ꯅꯨꯄꯤꯁꯦ ꯍꯥꯏꯅꯩ꯫ ꯌꯥꯝ ꯅꯨꯡꯉꯥꯏꯔꯤ ꯏꯃꯥ꯫ ꯂꯣꯏꯁꯤꯜꯂꯁꯤꯔꯣ? ꯀꯩꯅꯣꯝꯇ ꯍꯥꯏꯖꯔꯛꯀꯦ ꯏꯃꯥ, ꯀꯩꯅꯣꯝꯇꯪꯒ ꯍꯪꯖꯔꯛꯀꯦ꯫ ꯊꯥꯏꯅꯩ ꯋꯥꯔꯤꯁꯤꯗ ꯂꯣꯏꯁꯤꯜꯂꯁꯦ ꯍꯥꯏꯔꯣ ꯏꯃꯥ? ꯍꯧꯖꯤꯛꯀꯤꯗꯤ ꯂꯤꯔꯔꯣꯏꯗ꯭ꯔꯣ? ꯏꯃꯥ, ꯋꯥꯍꯪ ꯑꯃꯇꯪꯒ ꯍꯪꯉꯛꯈꯤꯒꯦ, ꯌꯥꯒꯗ꯭ꯔꯣ? ꯍꯣꯏ, ꯈꯨꯝ ꯉꯝꯕ꯭ꯔꯥ ꯉꯝꯗꯕ꯭ꯔꯥ ꯌꯦꯡꯒꯦꯁꯦ꯫ ꯏꯔꯥꯏ ꯂꯥꯏꯕ ꯋꯥꯍꯪꯅꯤꯗ ꯏꯃꯥ, ꯊꯃꯣꯏ ꯁꯦꯡꯅ ꯑꯗꯨꯝ ꯄꯤꯊꯣꯛꯑ ꯂꯣꯏꯔꯦ꯫ ꯑꯗ ꯉꯁꯥꯏꯒꯤ ꯑꯩꯈꯣꯏꯅ ꯃꯌꯥꯝ, ꯏꯃꯥ ꯑꯗꯨꯒ ꯏꯃꯥꯒꯤ, ꯑꯗꯒꯤ ꯏꯕꯨꯡ ꯏꯄ꯭ꯋꯥꯁꯤꯡ, ꯏꯆꯦ ꯏꯆꯟ ꯃꯌꯥꯝꯁꯨ ꯔꯦꯗꯤꯑꯣ ꯇꯥꯔꯤꯅꯤꯗꯅꯀꯣ, ꯍꯧꯖꯤꯛꯁꯦ ꯂꯥꯏꯚ ꯌꯦꯡꯉꯤꯗꯅꯀꯣ꯫ ꯑꯗ ꯑꯩꯈꯣꯏꯅ ꯍꯪꯉꯛꯏꯕ ꯋꯥꯍꯪꯁꯦ ꯑꯗꯨꯝ ꯀꯩꯅꯣ, ꯐꯥꯒꯤ ꯇꯥꯊꯣꯛꯍꯟꯕ ꯌꯥꯏꯑꯕ꯫ ꯀꯩꯅꯣ ꯍꯥꯏꯀꯥꯟꯗ ꯃꯌꯥꯝ ꯅꯣꯛꯐꯗꯦ ꯌꯦꯡꯕꯤꯔꯝꯒꯅꯤ, ꯏꯄꯣꯝ ꯇꯥꯕꯤꯔꯝꯒꯅꯤ꯫ ꯑꯗꯨꯀꯥꯟꯗ ꯍꯥꯏꯔꯤꯕꯁꯤꯡꯗꯣ ꯑꯆꯨꯝꯕ ꯂꯣꯏ ꯑꯣꯏꯕꯅꯤ꯫ ꯍꯣꯏ꯫ ꯑꯗꯨꯕꯨ ꯀꯔꯤꯒꯤ ꯁꯥꯎꯍꯟꯗ꯭ꯔꯤꯅꯣ? ꯐꯥꯒꯤꯅꯤ, ꯖꯣꯛꯅꯤ ꯍꯥꯏꯕꯒꯤ ꯁꯥꯎꯗ꯭ꯔꯤꯅꯦꯕ꯫ ꯑꯗꯨꯅ ꯁꯔꯨꯛ ꯌꯥꯕꯤꯔꯛꯏꯕ ꯏꯃꯥꯁꯤꯡ ꯑꯗꯒꯤ ꯄꯥꯕꯨꯡꯁꯤꯡꯅ ꯍꯥꯏꯇꯥꯔꯦ, ꯑꯗꯨꯝ ꯖꯣꯛ ꯇꯥꯍꯟꯁꯦꯕ ꯑꯗꯨꯝ꯫ ꯍꯥꯏꯗꯤ ꯁꯦꯔꯤꯌꯁ ꯑꯣꯏꯅ ꯂꯧꯕꯤꯔꯣꯏꯁꯦ, ꯍꯥꯏꯗꯤ ꯉꯥꯏꯍꯥꯛ ꯋꯥꯈꯜ ꯄꯣꯊꯥꯅꯕ, ꯅꯣꯛꯅꯕ ꯈꯤꯇꯪ ꯇꯧꯈꯤꯕꯅꯤ꯫ ꯁꯤꯗꯩꯗ ꯁꯦꯔꯤꯌꯁ ꯑꯣꯏꯅ ꯂꯧ ꯇꯥꯔꯒꯗꯤ ꯃꯗꯨ ꯗꯣꯛꯇꯔ ꯂꯦꯅꯤꯟ ꯇꯥꯟꯅꯕ ꯌꯥꯔꯅꯤ ꯍꯥꯏꯖꯒꯦ꯫ ꯏꯃꯥꯁꯦ ꯀꯤꯔꯞ ꯀꯤꯔꯞ ꯇꯧꯕꯗꯧ ꯇꯧꯋꯦ, ꯏꯃꯥ ꯔꯤꯇꯥꯁꯦ ꯈꯨꯝꯕꯁꯤꯗ꯫ ꯑꯉꯥꯡ ꯑꯣꯏꯔꯤꯉꯩ ꯋꯥꯔꯤ ꯍꯥꯟꯅ ꯍꯧꯔꯛꯑꯦꯕ꯫ ꯑꯩꯈꯣꯏꯗꯤ ꯑꯉꯥꯡ ꯑꯣꯏꯔꯤꯉꯩ ꯋꯥꯔꯤ ꯅꯠꯇꯦ ꯑꯩꯈꯣꯏꯅ ꯇꯥꯅꯤꯡꯉꯤꯁꯤꯗꯤ꯫ ꯑꯗꯣ ꯊꯥꯒꯠꯆꯔꯤ ꯏꯃꯥ ꯔꯤꯇꯥꯁꯦ ꯈꯨꯝꯕꯗ ꯀꯤꯔꯞ ꯀꯤꯔꯞ ꯇꯧꯔꯦ ꯉꯁꯤꯁꯦ꯫ ꯑꯗꯣ ꯍꯧꯖꯤꯛ ꯏꯃꯥ ꯑꯩꯒꯤ ꯋꯥꯉꯥꯡꯅꯗꯤ ꯀꯤꯗꯦꯗ, ꯀꯅꯥꯝꯇ ꯂꯩꯇꯦ, ꯃꯄꯥꯟꯗꯒꯤꯅꯤ ꯃꯈꯣꯟ ꯇꯥꯔꯤꯁꯤꯗꯤ꯫ ꯑꯣ, ꯑꯣ꯫ ꯑꯩꯒꯤ ꯋꯥꯉꯥꯡꯅꯅꯤ, ꯂꯠꯂ ꯇꯧꯕꯅꯦꯕ ꯑꯩꯗꯤ꯫ ꯑꯗ ꯉꯁꯥꯏꯒꯤ ꯄꯥꯕꯨꯡꯅꯗꯤ ꯏꯃꯥ, ꯍꯧꯖꯤꯛꯇꯤ ꯄꯥꯕꯨꯡꯅ ꯏꯃꯥꯁꯦ ꯊꯥꯗꯣꯛꯑꯒ ꯆꯠꯈ꯭ꯔꯦ꯫ ꯑꯗꯣ ꯉꯁꯥꯏꯒꯤ ꯄꯥꯕꯨꯡꯅꯗꯤ ꯏꯃꯥꯁꯦ ꯌꯥꯝ ꯅꯨꯡꯁꯤꯅ ꯉꯁꯥꯏꯒꯤ ꯌꯨꯝꯁꯤꯗ ꯄꯨꯕꯤꯔꯛꯈꯤꯕꯅꯦꯕ꯫ ꯍꯣꯏ, ꯍꯣꯏ꯫ ꯆꯨꯝꯃꯤꯀꯣ, ꯏꯃꯥ? ꯆꯨꯝꯃꯤ꯫ ꯄꯥꯕꯨꯡꯅ ꯍꯤꯡꯂꯤꯉꯩ ꯃꯇꯝꯗ ꯏꯃꯥꯁꯦ ꯀꯌꯥꯔꯛꯀ ꯐꯨꯕꯤꯔꯝꯒꯦꯕ? ꯙꯞ ꯈꯛꯇꯅꯤꯗ꯫ ꯙꯞ ꯈꯛꯇꯅꯦ? ꯙꯞ ꯈꯛꯇ? ꯌꯥꯝ ꯊꯤꯅ ꯐꯨꯗꯧ ꯃꯥꯟꯕ꯫ ꯙꯞ ꯇꯧꯔ ꯇꯣꯛꯈꯤ꯫ ꯐꯨꯗꯤ ꯐꯨꯔꯛꯈꯤꯗꯕꯅꯦꯕ? ꯈꯨꯠ ꯈꯛꯇꯪ ꯊꯥꯡꯒꯠꯄ? ꯐꯨꯗꯦꯗ꯫ ꯑꯗꯣ ꯏꯃꯥ, ꯁꯤꯅ ꯁꯤ ꯑꯣꯏꯈ꯭ꯔꯦ꯫ ꯑꯗꯨꯒ ꯂꯩꯁꯥꯔꯤꯉꯩꯗ ꯏꯃꯥꯅ ꯌꯥꯝꯅ ꯅꯨꯡꯁꯤꯔꯛꯄ, ꯌꯥꯝ ꯄꯥꯝꯖꯔꯛꯄ, "ꯑꯁ, ꯑꯁꯤꯃꯗꯤ ꯑꯩꯒꯤ ꯄꯨꯟꯁꯤ ꯈꯣꯡꯂꯣꯏ ꯑꯣꯏꯅꯤꯡꯉꯤ" ꯑꯗꯨ ꯀꯥꯏꯅ ꯂꯩꯇ꯭ꯔꯦ꯫ ꯑꯗꯨ ꯂꯩꯇ꯭ꯔꯕ꯭ꯔꯕ ꯏꯃꯥꯒꯤꯁꯦ? ꯏꯃꯥꯁꯦ ꯂꯩꯉꯥꯎ ꯊꯤꯉꯥꯎ ꯑꯗꯨꯝ ꯂꯩꯔꯒ ꯉꯁꯥꯏ ꯄꯥꯕꯨꯡꯁꯤꯅ ꯑꯗꯨꯝ ꯐꯥꯔꯛꯑꯕ? ꯄꯥꯕꯨꯡꯁꯤꯒꯤ ꯂꯥꯡꯗ ꯑꯗꯨꯝ ꯊꯨꯈ꯭ꯔꯕ ꯖꯥꯠꯅꯤ꯫ ꯌꯥꯝ ꯑꯉꯥꯡ ꯑꯣꯏꯅ ꯍꯥꯏꯇꯥꯔꯦ꯫ ꯑꯣ, ꯑꯣ꯫ ꯏꯃꯥ ꯉꯁꯥꯏꯗꯤ ꯁꯥꯔꯤ ꯋꯥꯔꯤꯁꯦ ꯁꯤꯅꯦꯕ꯫ ꯁꯨꯝ ꯃꯤꯅ ꯂꯛꯅꯔꯛꯑꯁꯨ ꯑꯗꯨꯝ ꯃꯥꯏ ꯈꯨꯝꯐꯝ ꯊꯣꯛꯄ ꯑꯃ ꯑꯗꯨꯝ ꯑꯣꯟꯅ ꯇꯩꯅꯅ ꯈꯨꯝꯃꯝꯕꯤ꯫ ꯂꯥꯟꯖꯊꯣꯛꯄ ꯍꯥꯏꯇꯥꯔꯦ꯫ ꯑꯗꯨꯝ ꯈꯨꯝꯐꯝ ꯊꯣꯛꯄ ꯑꯗꯨꯝ ꯈꯨꯝꯃꯝꯕꯤ, ꯆꯥꯟꯅꯅ ꯍꯥꯞꯆꯤꯟꯅ ꯂꯧꯗꯕ ꯍꯥꯏꯇꯥꯔꯦꯅꯦ, ꯃꯇꯝꯗꯨꯗ ꯏꯃꯥ ꯑꯉꯥꯡ ꯑꯣꯏꯖꯔꯤꯕꯅꯤꯅ꯫ ꯊꯥꯒꯠꯆꯔꯤ, ꯏꯃꯥ ꯔꯤꯇꯥ꯫ ꯊꯥꯒꯠꯆꯔꯤ, ꯏꯃꯥ꯫ ꯃꯊꯪꯒꯤ ꯀꯣꯂꯔꯗ ꯉꯁꯤꯒꯤ ꯑꯍꯜ ꯂꯣꯟ ꯊꯧꯔꯝꯁꯤꯒꯤ ꯑꯣꯏꯅ ꯑꯔꯣꯏꯕ ꯏꯃꯥ ꯑꯃꯗ ꯈꯨꯗꯣꯡꯆꯥꯕ ꯄꯤꯖꯒꯦ, ꯑꯗꯨꯒ ꯃꯈꯥ ꯇꯥꯔꯛꯄꯗ ꯑꯉꯥꯡꯒꯤ ꯑꯃꯨꯛ ꯀꯣꯜ ꯑꯃꯨꯛ ꯂꯧꯈꯠꯆꯒꯦ꯫ ꯌꯥꯝ ꯅꯨꯡꯉꯥꯏꯖꯩ ꯉꯁꯤ ꯂꯥꯏꯚꯇ ꯂꯩꯕꯤꯔꯤꯕ ꯃꯌꯥꯝ, ꯏꯟꯗꯤ ꯅꯣꯡ, ꯋꯤꯂꯤꯕꯣꯡ, ꯏꯕꯨꯡꯆꯟ ꯈꯔꯤꯕꯝ, ꯊꯥꯒꯠꯆꯔꯤ꯫ ꯍꯜꯂꯣ꯫ ꯏꯆꯥ ꯑꯅꯤ ꯐꯣꯟꯁꯤ ꯐꯪꯕꯁꯦ ꯅꯨꯡꯉꯥꯏꯔꯦ꯫ ꯀꯔꯤ ꯑꯩꯗꯤ ꯃꯈꯣꯏꯅꯤꯅ ꯁꯦꯠꯂꯤꯕ ꯗ꯭ꯔꯦꯁ ꯌꯥꯝ ꯄꯛꯆꯩ ꯍꯥꯏꯖꯒꯦ ꯇꯧꯅꯤ꯫ Thank you, ꯏꯃꯥ꯫ ꯏꯃꯥꯒꯤ ꯃꯤꯡ ꯂꯩꯐꯝ ꯑꯝꯇ ꯍꯥꯏꯕꯤꯌꯨ꯫ ꯑꯩꯔꯣ, ꯈꯨꯌꯥꯊꯣꯡꯗꯒꯤ ꯃꯃꯥ ꯏꯅꯥꯈꯨꯟꯕꯤ꯫ ꯏꯃꯥ ꯏꯅꯥꯈꯨꯟꯕꯤꯁꯦ ꯍꯥꯟꯅ ꯑꯍꯜ ꯂꯣꯟꯒꯤ ꯊꯧꯔꯝꯗ ꯁꯔꯨꯛ ꯌꯥꯕꯤꯈ꯭ꯔꯕ꯭ꯔꯥ? ꯇꯧꯗ꯭ꯔꯤ, ꯑꯍꯥꯟꯕꯅꯤꯅꯦ꯫ ꯑꯍꯥꯟꯕꯅꯦ ꯉꯁꯤꯅ꯫ ꯑꯣ, ꯋꯥꯔꯤ ꯅꯨꯡꯉꯥꯏꯔꯅꯤ ꯑꯗꯨꯗꯤ꯫ ꯏꯃꯥ ꯏꯅꯥꯈꯨꯟꯕꯤ, ꯀꯩ ꯃꯊꯦꯜ ꯆꯥꯕꯤꯈ꯭ꯔꯒꯦ ꯉꯁꯤꯁꯤꯕꯨ? ꯍꯜꯂꯣ꯫ ꯏꯃꯥ ꯇꯥꯕꯤꯕ꯭ꯔꯥ? ꯇꯥꯏꯌꯦ꯫ ꯑꯁꯣꯝꯒꯤ ꯇꯤꯚꯤꯗ ꯍꯧꯕꯗꯩ ꯂꯣꯏꯐꯥꯎ ꯇꯥꯔꯤꯌꯦ꯫ ꯑꯗꯣ ꯏꯃꯥ ꯍꯧꯖꯤꯛꯁꯦ ꯀꯩꯅꯣꯗ, ꯃꯣꯕꯥꯏꯜꯗ ꯌꯦꯡꯕꯤꯔꯤꯔꯥ ꯅꯠꯇ꯭ꯔꯒꯅ ꯇꯤꯚꯤꯗ ꯌꯦꯡꯕꯤꯔꯤꯔꯣ ꯄ꯭ꯔꯣꯒ꯭ꯔꯥꯝꯁꯦ? ꯃꯣꯕꯥꯏꯜꯗ ꯌꯦꯡꯉꯤ, ꯌꯨꯇ꯭ꯌꯨꯕꯇ꯫ ꯌꯨꯇ꯭ꯌꯨꯕꯇ ꯌꯦꯡꯕꯅꯦ꯫ ꯑꯗꯨꯗꯤ ꯍꯧꯖꯤꯛ ꯀꯣꯜ ꯐꯪꯉꯝꯅꯤꯅ ꯌꯦꯡꯗ꯭ꯔꯦꯕ ꯑꯝꯇ? ꯇꯤꯚꯤꯗꯅꯦ, ꯀꯩꯅꯣ, ꯌꯨꯇ꯭ꯌꯨꯕ ꯊꯥꯗꯣꯛꯑꯦꯗꯅ꯫ ꯊꯥꯗꯣꯛꯑꯒ ꯐꯣꯟ ꯄꯥꯏꯕꯗ ꯃꯦꯠꯄꯅꯤ꯫ ꯑꯣ, ꯑꯣ꯫ ꯑꯗꯨꯗꯤ ꯇꯤꯚꯤꯗꯒꯤ ꯈꯤꯇꯪ ꯂꯥꯞꯊꯣꯔꯛꯁꯤ꯫ ꯍꯥꯏꯗꯤ ꯋꯥꯔꯤ ꯅꯨꯡꯉꯥꯏꯅꯕ꯫ ꯍꯣꯏ꯫ ꯉꯁꯥꯏꯒꯤ ꯃꯃꯥꯡꯒꯤ ꯀꯣꯂꯔꯁꯤꯡꯗ ꯍꯪꯍꯧꯗꯕ, ꯍꯪꯅꯤꯡ ꯍꯪꯅꯤꯡꯕ ꯋꯥꯍꯪ ꯃꯌꯥꯝ ꯂꯩ, ꯑꯗꯣ ꯍꯪꯍꯧꯗ꯭ꯔꯦ꯫ ꯏꯃꯥꯗ ꯂꯣꯏ ꯍꯪꯉꯒꯦ, ꯌꯥꯔꯕꯣ? ꯌꯥꯏꯌꯦ, ꯀꯔꯤ ꯍꯥꯏ ꯈꯨꯝꯗꯣꯏꯅꯣ? ꯑꯩꯗꯤ ꯑꯃꯨꯛꯇꯁꯨ ꯁꯤꯒꯤ ꯄ꯭ꯔꯣꯒ꯭ꯔꯥꯝꯁꯤ ꯌꯥꯎꯗ꯭ꯔꯕꯅꯤꯅ ꯑꯍꯥꯟꯕꯅꯤ꯫ ꯑꯗꯨꯝ ꯍꯪꯉꯛꯀꯦ, ꯏꯃꯥ, ꯑꯗꯨꯝ ꯈꯨꯝꯃꯛꯑꯣ ꯆꯨꯝꯗ꯭ꯔꯤꯡꯅ꯫ ꯏꯃꯥꯅꯕꯨ ꯊꯃꯣꯏ ꯁꯦꯡꯉꯗꯤ ꯂꯣꯏ ꯈꯨꯝꯗꯣꯔꯛꯑꯣ꯫ ꯈꯨꯝꯕꯨꯗꯤ ꯈꯨꯝꯗꯣꯛꯀꯅꯤ, ꯑꯗꯨꯅꯦ ꯍꯩꯇ꯭ꯔꯤꯁꯤ꯫ ꯈꯨꯝꯕ ꯍꯩꯇꯤꯌꯦ꯫ ꯍꯩꯅꯤꯗ ꯏꯃꯥ꯫ ꯍꯩꯅꯤꯗ꯫ ꯏꯃꯥꯕꯨ ꯂꯩꯁꯥꯔꯤꯉꯩ, ꯅꯍꯥ ꯑꯣꯏꯔꯤꯉꯩꯗ ꯅꯨꯄꯥꯒ ꯀꯣꯏꯅꯔꯛꯇ꯭ꯔꯣ? ꯅꯠꯇꯦ꯫ ꯂꯩꯁꯥꯔꯤꯉꯩꯗ ꯑꯩꯈꯣꯏ ꯀꯣꯏꯅꯔꯛꯑꯦ꯫ ꯑꯗꯨꯅꯤ꯫ ꯄꯥꯈꯪ ꯀꯌꯥ ꯈꯪꯅꯔꯛꯀꯦ ꯍꯪꯕꯁꯤꯕꯨ ꯁꯤ ꯀꯩꯁꯨ ꯑꯔꯥꯏꯕ ꯄꯣꯠ ꯅꯠꯇꯦ꯫ ꯅꯤꯡꯁꯤꯡꯉꯒ ꯅꯤꯡꯁꯤꯡꯉꯦ, ꯅꯤꯡꯁꯤꯡꯗ꯭ꯔꯒꯅ ꯄꯥꯈꯪ ꯂꯩꯁꯥꯕꯤ ꯂꯩꯔꯤꯁꯤ ꯃꯃꯥꯡꯗ ꯍꯥꯏꯇꯥꯔꯦ꯫ ꯏꯆꯥ ꯅꯨꯄꯤꯁꯨ ꯂꯩ, ꯏꯆꯥ ꯅꯨꯄꯥꯁꯨ ꯂꯩ, ꯃꯣꯏ ꯃꯃꯥꯡꯗ ꯍꯥꯏꯗꯣꯛꯇꯦꯕ ꯑꯩꯁꯦ꯫ ꯍꯥꯏꯗꯣꯔꯛꯑꯣ ꯏꯃꯥ꯫ ꯍꯥꯏꯗꯣꯔꯛꯑꯣ ꯏꯃꯥ꯫ ꯅꯣꯛꯁꯅꯨ, ꯅꯣꯛꯁꯅꯨ, ꯀꯩꯅꯣ, ꯁꯨꯝ ꯃꯌꯥꯝꯗꯨꯁꯨ ꯇꯥꯖꯔꯒ ꯅꯣꯛꯆꯖꯅꯣꯕ꯫ ꯍꯣꯏ꯫ ꯀꯌꯥꯕꯨ ꯈꯪꯅꯔꯛꯀꯦ ꯏꯃꯥ? ꯈꯔ ꯇꯞꯅ ꯑꯗꯨꯝ ꯈꯨꯝꯃꯣ, ꯃꯣꯏ ꯇꯥꯗꯅꯕ꯫ ꯂꯣꯟꯅ꯫ ꯏꯃꯥ ꯏꯅꯥꯛ ꯈꯨꯟꯕꯤ, ꯇꯥꯕ꯭ꯔꯣ? ꯍꯜꯂꯣ꯫ ꯇꯥꯗ꯭ꯔꯣ? ꯇꯥꯔꯕꯣ ꯏꯃꯥ? ꯇꯥꯔꯦ, ꯇꯥꯔꯦ꯫ ꯑꯗꯣ ꯍꯧꯖꯤꯛꯀꯤꯗꯣ ꯈꯨꯝꯃꯛꯑꯔꯣꯏꯗ꯭ꯔꯣ ꯏꯃꯥꯒꯤꯁꯦ? ꯈꯨꯝꯃꯛꯑꯅꯤ꯫ ꯑꯗꯣ ꯂꯩꯁꯥꯔꯤꯗꯅꯦ ꯅꯨꯡꯉꯥꯏꯕꯁꯦ ꯃꯇꯦꯛ ꯑꯃ ꯅꯨꯡꯉꯥꯏ, ꯃꯇꯦꯛ ꯑꯃ ꯋꯥꯏ꯫ ꯀꯔꯤꯒꯤꯅꯣ? ꯅꯨꯡꯉꯥꯏꯔꯤꯕ ꯃꯇꯥꯡꯁꯤꯅ ꯀꯗꯥꯏ ꯋꯥꯏꯅꯣ ꯏꯃꯥ? ꯃꯃꯥꯅꯦ꯫ ꯑꯗꯣ ꯏꯃꯥ, ꯑꯍꯥꯟꯕꯅꯤ ꯉꯁꯤꯅ꯫ ꯑꯩꯅ ꯍꯥꯏꯕꯗꯤꯅꯦ, ꯑꯁꯣꯝꯗ ꯇꯥꯔꯨꯔꯅꯨ, ꯁꯣꯝꯗ ꯊꯣꯛꯂꯛꯑꯣ, ꯑꯗꯨꯗꯨꯒ ꯋꯥꯔꯤ ꯁꯥꯟꯅꯁꯦ꯫ ꯑꯗꯣ ꯐꯣꯟ ꯃꯨꯊꯠꯂꯣ ꯍꯥꯏꯔꯣ? ꯅꯠꯇꯤꯌꯦ, ꯇꯤꯚꯤꯗꯒꯤ ꯊꯣꯛꯂꯛꯑꯣ ꯍꯥꯏꯕ꯫ ꯃꯁꯤꯡ ꯊꯤꯔꯤ ꯃꯥꯜꯂꯦ꯫ ꯇꯥꯕꯤꯕ꯭ꯔꯣ ꯏꯃꯥ? ꯏꯃꯥ ꯇꯤꯚꯤꯗꯒꯤ ꯂꯥꯞꯊꯣꯔꯛꯑꯣ꯫ ꯇꯤꯚꯤꯗ ꯉꯥꯡꯕꯗꯣ ꯇꯥ ꯇꯥꯔꯒꯗꯤ ꯅꯍꯥꯟꯒꯤꯗꯣ, ꯂꯥꯞꯊꯣꯛꯀꯦ, ꯂꯥꯞꯊꯣꯛꯀꯦ꯫ ꯏꯔꯣꯟꯕ ꯆꯥꯏꯗꯣ, ꯑꯗꯣ ꯏꯁꯩ ꯁꯛꯊꯖꯔꯛꯑꯒꯦ ꯑꯗꯣ ꯇꯧꯗꯣꯔꯤꯅꯦꯕ꯫ ꯉꯥ ꯊꯣꯡꯕ ꯑꯃꯒꯅꯦ, ꯏꯔꯣꯟꯕ ꯑꯃꯒ ꯆꯥꯏꯕ꯫ ꯐꯔꯦ, ꯐꯔꯦ꯫ ꯃꯇꯦꯛꯁꯤꯃ ꯚꯥꯏꯔꯦꯜ ꯆꯠꯍꯜꯂꯁꯦ꯫ ꯍꯥꯏꯌꯣ, ꯍꯥꯏꯌꯣ꯫ ꯍꯥꯏꯖꯔꯛꯀꯦ, ꯏꯃꯥ꯫ ꯏꯃꯥ, ꯉꯁꯥꯏꯒꯤꯗꯣ꯫ ꯏꯃꯥ, ꯉꯁꯥꯏꯒꯤ ꯋꯥꯍꯪꯗꯣ꯫ ꯉꯁꯥꯏꯒꯤ ꯂꯩꯁꯥꯔꯤꯉꯩꯗ ꯏꯃꯥꯁꯦ ꯁꯨꯝ ꯄꯥꯈꯪꯁꯤꯡ ꯍꯥꯏꯇꯥꯔꯦꯀꯣ, ꯀꯌꯥꯃꯨꯛ ꯁꯨꯝ ꯈꯪꯅꯔꯛꯀꯦ? ꯑꯗꯨꯒ ꯍꯧꯖꯤꯛ ꯌꯥꯝꯗꯦꯗ꯫ ꯍꯧꯖꯤꯛ ꯂꯩꯃꯤꯟꯅꯔꯤꯕ ꯄꯥꯕꯨꯡꯁꯤꯅ ꯀꯌꯥ ꯁꯨꯕ ꯑꯣꯏꯗꯣꯏꯅꯣ? ꯂꯩꯈꯤꯗ꯭ꯔꯦꯕꯀꯣ, ꯍꯧꯖꯤꯛ ꯕꯕꯥ ꯂꯩꯈꯤꯗꯕꯗꯣ꯫ ꯕꯕꯥꯗꯣ ꯍꯥꯏꯅ ꯁꯤꯡꯅꯔꯒ ꯂꯨꯍꯣꯡꯕꯅꯦꯕ꯫ ꯃꯥꯗꯤ ꯂꯩꯈꯤꯗ꯭ꯔꯦ꯫ ꯑꯣ, ꯄꯥꯕꯨꯡꯁꯦ ꯂꯩꯈꯤꯗ꯭ꯔꯦꯕꯀꯣ꯫ ꯆꯍꯤ ꯌꯥꯝ, ꯆꯍꯤ 60ꯗ ꯀꯩꯅꯣ, ꯆꯍꯤ ꯀꯩꯅꯣ, 78 ꯆꯪꯉꯛꯄꯗꯣ꯫ ꯑꯗꯥꯏꯗ ꯂꯩꯈꯤꯗꯕ ꯀꯨꯏꯔꯦ꯫ ꯑꯣ꯫ ꯅꯨꯡꯉꯥꯏꯇꯕ ꯍꯥꯏꯇꯥꯔꯦꯀꯣ, ꯏꯃꯥ, ꯑꯗꯨꯃꯁꯨ ꯅꯨꯡꯉꯥꯏꯇꯕ ꯑꯃꯁꯨ ꯂꯩꯔꯦ꯫ ꯅꯨꯡꯉꯥꯏꯇꯦ ꯑꯗꯨꯅ꯫ ꯑꯗ ꯉꯁꯥꯏꯒꯤ ꯏꯃꯥꯅ ꯍꯦꯛ ꯍꯧꯗꯣꯔꯛꯄ ꯀꯥꯟꯗ, ꯂꯩꯁꯥꯔꯤꯉꯩꯁꯦ ꯅꯨꯡꯉꯥꯏꯕꯁꯨ ꯑꯗꯨꯒ ꯑꯋꯥꯕꯁꯨ ꯂꯩꯔꯛꯑꯦꯅ ꯍꯥꯏ꯫ ꯑꯗꯣ ꯅꯨꯡꯉꯥꯏꯕ ꯃꯇꯥꯡꯁꯤꯅ ꯀꯔꯝꯕ ꯖꯒꯥ ꯑꯣꯏꯗꯣꯏꯅꯣ, ꯑꯗꯨꯒ ꯋꯥꯈꯤꯕ ꯃꯇꯥꯡꯁꯤꯅ ꯀꯔꯝꯕ ꯇꯥꯏꯃꯤꯡꯗ ꯑꯣꯏꯔꯤꯅꯣ, ꯏꯃꯥ? ꯑꯗꯨꯁꯨ ꯈꯤꯇꯪ ꯊꯝꯕꯤꯌꯣ꯫ ꯍꯣꯏ, ꯑꯩ ꯏꯆꯥ ꯅꯨꯄꯥ ꯍꯥꯛꯇꯛꯇꯀꯣ, ꯅꯍꯥ ꯑꯣꯏꯔꯤꯉꯩꯗ ꯕꯕꯥꯒ ꯁꯤꯅꯦꯃꯥ ꯑꯃꯈꯛ ꯌꯦꯡꯃꯤꯟꯅꯈꯤꯕ, ꯍꯤꯟꯗꯤ ꯐꯤꯂꯝ꯫ ꯀꯔꯤ, ꯐꯤꯂꯝ ꯃꯃꯤꯡꯗꯣ ꯀꯨꯏꯃꯟꯅ ꯀꯥꯎꯔꯦꯅꯦ꯫ ꯑꯗꯣ, ꯁꯤꯅꯦꯃꯥꯗꯨꯒꯤ ꯃꯃꯤꯡꯁꯦ ꯍꯤꯟꯗꯤ ꯐꯤꯂꯝꯗ ꯑꯩꯈꯣꯏꯒꯤ ꯌꯥꯝ ꯀꯨꯏꯔꯦꯗ, ꯗꯣ ꯀꯂꯤꯌꯥ ꯍꯥꯏꯕꯗꯣ꯫ ꯑꯗꯨ ꯑꯍꯥꯟꯕ ꯕꯕꯥꯒ ꯑꯩꯈꯣꯏꯅꯤ ꯌꯦꯡꯃꯤꯟꯅꯈꯤ, ꯏꯆꯥ ꯅꯨꯄꯥ ꯆꯍꯤ 3 ꯁꯨꯔꯀꯥꯟꯗ꯫ ꯐ꯭ꯔꯦꯟꯁꯇꯔ ꯀꯩꯅꯣ ꯇꯧꯈꯤꯕꯅꯤ, ꯀꯨꯏꯔꯕ ꯋꯥꯔꯤꯅꯤ ꯅꯪ ꯍꯧꯗꯣꯔꯛꯏꯁꯦ꯫ ꯑꯗꯣ ꯍꯧꯖꯤꯛꯁꯦ ꯈꯪꯗꯦ, ꯅꯨꯡꯉꯥꯏ ꯍꯥꯏꯁꯤꯔꯥ ꯋꯥꯏ ꯍꯥꯏꯁꯤꯔꯥ, ꯋꯥꯏꯁꯨ ꯍꯥꯏ ꯌꯥꯗꯦ, ꯅꯨꯡꯉꯥꯏꯁꯨ ꯍꯥꯏ ꯌꯥꯗꯦ, ꯑꯗꯨꯝ ꯃꯌꯥꯏꯗ ꯑꯗꯨꯝ ꯂꯩꯌꯦꯕ ꯑꯩꯁꯦ꯫ ꯋꯥꯔꯤꯁꯦ ꯂꯤꯕꯁꯦ ꯍꯩꯇꯦ, ꯃꯊꯪꯒꯤ ꯅꯣꯡꯃꯥꯏꯖꯤꯡꯗ ꯑꯃꯨꯛ ꯐꯖꯅ ꯂꯤꯔꯒꯦ꯫ ꯑꯗꯣ ꯏꯃꯥ, ꯋꯥꯍꯪ ꯑꯝꯇ ꯍꯪꯍꯧꯒꯦ꯫ ꯅꯈꯣꯏꯅꯤꯒ ꯁꯨꯝ ꯏꯆꯥ ꯑꯅꯤꯒ ꯋꯥꯔꯤ ꯁꯥꯟꯅꯕ ꯅꯨꯡꯉꯥꯏꯕꯒꯤ ꯏꯃꯥꯅ ꯁꯨꯝ ꯌꯥꯝ ꯅꯨꯡꯉꯥꯏꯖꯩ, ꯏꯃꯥ꯫ ꯄ꯭ꯔꯣꯒ꯭ꯔꯥꯝꯁꯦ꯫ ꯑꯗꯣ ꯋꯥꯍꯪ ꯑꯝꯇ ꯍꯪꯍꯧꯒꯦ꯫ ꯍꯪꯕꯤꯌꯣ꯫ ꯉꯁꯥꯏ ꯈꯨꯝꯍꯧꯗꯕ ꯋꯥꯍꯪꯅꯤꯀꯣ꯫ ꯏꯃꯥꯁꯦ ꯂꯩꯁꯥꯔꯤꯉꯩꯗ ꯅꯨꯄꯥ ꯀꯌꯥ ꯀꯣꯏꯅꯔꯛꯀꯦꯕ? ꯌꯥꯝꯗꯦꯗ, ꯃꯉꯥ ꯈꯛꯇꯅꯤ꯫ ꯌꯥꯝꯗꯤꯌꯦ, ꯃꯉꯥ ꯈꯛꯇꯅꯦ꯫ ꯃꯉꯥꯗꯣ ꯂꯣꯏ ꯑꯗꯣ ꯑꯝꯇ ꯊꯨꯡꯅꯗꯦꯕꯀꯣ, ꯃꯉꯥꯗꯣ ꯍꯨꯟꯇꯣꯛꯑꯝꯃꯒ ꯄꯥꯕꯨꯡꯒꯤ ꯃꯅꯥꯛꯇ ꯑꯗꯨꯝ ꯂꯥꯛꯈ꯭ꯔꯦꯕ꯫ ꯑꯝꯇ ꯊꯨꯡꯅꯗꯦ ꯍꯥꯏ꯫ ꯍꯥꯏꯅ ꯁꯤꯡꯅꯕꯁꯤꯒ ꯂꯩꯔꯛꯏꯅꯦꯕ꯫ ꯊꯃꯣꯏꯗꯤ ꯀꯟꯕꯖꯥꯠꯅꯤ ꯃꯥꯁꯦ꯫ ꯏꯃꯥꯁꯦ ꯊꯃꯣꯏ ꯌꯥꯝ ꯀꯜꯂꯝꯗꯧ ꯃꯥꯜꯂꯦ꯫ ꯍꯣꯏ, ꯅꯨꯄꯥ ꯑꯃꯒ ꯅꯨꯄꯤ ꯑꯃꯒ ꯑꯅꯤ ꯈꯛꯇꯅꯦꯕꯀꯣ꯫ ꯑꯗꯣ ꯑꯝꯇ ꯃꯌꯨꯝ ꯃꯀꯩ ꯄꯥꯟꯗꯕꯤꯁꯨ ꯂꯩꯔꯦ꯫ ꯑꯣ, ꯑꯗꯣ ꯏꯃꯥꯁꯦ ꯊꯃꯣꯏ ꯌꯥꯝ ꯀꯜꯂꯛꯄ꯭ꯔꯣ? ꯊꯃꯣꯏꯁꯦ ꯀꯜꯂꯦ ꯍꯥꯏꯇꯥꯔꯦ꯫ ꯍꯥꯏꯗꯤ ꯑꯍꯟ ꯍꯥꯏꯕꯗꯤ ꯏꯜꯂꯦꯕ ꯊꯥꯏꯅꯗꯤꯅꯦ꯫ ꯍꯧꯖꯤꯛꯀꯥꯟꯗꯤ ꯃꯁꯥ ꯃꯁꯥꯅ ꯄꯥꯝꯕꯁꯦ ꯁꯠ ꯁꯠ ꯂꯧꯅꯗ꯭ꯔꯥ? ꯊꯥꯏꯅꯗꯤ ꯑꯍꯟꯁꯤꯡꯅ ꯍꯥꯏꯔꯤꯕ ꯃꯤꯗꯣ ꯅꯨꯡꯁꯤꯅꯕ ꯂꯩꯔꯁꯨ ꯑꯗꯨ ꯌꯥꯗꯦꯕ, ꯃꯣꯏꯅ ꯍꯥꯏꯕ ꯏꯟꯗ꯭ꯔꯗꯤꯅꯦ꯫ ꯍꯌꯦꯡ ꯍꯜꯂꯛꯑꯗꯤ ꯅꯣꯏ ꯂꯩꯐꯝ ꯂꯩꯔꯣꯏ ꯈꯣꯠꯂꯣꯏ ꯑꯗꯨꯝ ꯙꯝꯀꯥ ꯇꯧꯕ ꯂꯩꯇ꯭ꯔꯥ? ꯑꯗꯨꯅ ꯀꯤꯅ ꯊꯥꯏꯅꯗꯤ ꯃꯣꯏꯅ ꯍꯥꯏꯅꯕ ꯅꯨꯄꯥꯗꯨ ꯂꯩꯇ ꯌꯥꯗꯦ, ꯑꯩꯈꯣꯏꯗꯤ ꯀꯤꯅ ꯆꯠꯂꯦꯕ꯫ ꯍꯧꯖꯤꯛꯇꯤ ꯄꯪꯆꯠ ꯆꯠꯅꯔꯦꯗꯅ, ꯑꯩꯈꯣꯏ ꯃꯇꯝꯗꯗꯤ ꯅꯨꯃꯤꯠ ꯇꯥꯔꯗꯤ ꯃꯄꯥꯟ ꯊꯣꯛꯍꯟꯗꯦ꯫ ꯂꯩꯁꯥꯕꯤꯅ ꯅꯨꯃꯤꯠ ꯇꯥ ꯃꯄꯥꯟ ꯊꯣꯛꯄ ꯌꯥꯗꯦꯅ꯫ ꯍꯣꯏ꯫ ꯍꯧꯖꯤꯛꯇꯤ ꯅꯨꯡꯗꯥꯡꯁꯤ ꯂꯩꯁꯥꯕꯤꯁꯨ ꯄꯥꯈꯪꯁꯨ ꯄꯪꯆꯠ ꯆꯠꯂꯗ ꯊꯦꯡꯉꯁꯨ ꯃꯝꯃꯁꯨ꯫ ꯑꯩꯈꯣꯏ ꯃꯇꯝꯗꯤ ꯆꯠꯄ ꯌꯥꯗꯦꯕ꯫ ꯑꯗꯨꯃꯥꯏꯅ ꯂꯩꯔꯛꯏ ꯀꯤꯅ꯫ ꯊꯥꯒꯠꯆꯔꯤ ꯏꯃꯥ, ꯌꯥꯝ ꯅꯨꯡꯉꯥꯏꯖꯩ ꯁꯔꯨꯛ ꯌꯥꯕꯤꯔꯛꯄ꯫ ꯑꯗꯨꯝ ꯃꯊꯪꯒꯤ ꯈꯨꯗꯣꯡꯆꯥꯕꯗ ꯑꯃꯨꯛ ꯋꯥꯔꯤ ꯃꯈꯥ ꯆꯠꯊꯁꯤ꯫ ꯑꯗꯣ ꯏꯆꯥꯁꯤꯡ ꯂꯩꯇ꯭ꯔꯀꯥꯟꯗ ꯋꯥꯔꯤ ꯃꯈꯥ ꯆꯠꯊꯁꯤ꯫ ꯍꯣꯏ, ꯃꯣꯏ ꯂꯩꯕ ꯅꯨꯡꯉꯥꯏꯇꯦ꯫ ꯍꯣꯏ, ꯍꯣꯏ꯫ ꯊꯥꯒꯠꯆꯔꯤ ꯏꯃꯥ ꯏꯅꯥꯛꯈꯨꯟꯕꯤ꯫ ꯏꯃꯥꯁꯦ ꯊꯃꯣꯏꯗꯤ ꯁꯦꯡꯗꯤ ꯁꯦꯡꯉꯦ, ꯑꯗꯣ ꯁꯨꯝ ꯏꯆꯥ ꯑꯅꯤꯁꯤ ꯅꯨꯡꯁꯤꯀꯣ, ꯀꯥꯎꯅꯒꯨꯝꯁꯤ꯫ ꯍꯣꯏ, ꯍꯣꯏ, ꯏꯃꯥ꯫ ꯌꯥꯝ ꯅꯨꯡꯉꯥꯏꯖꯩ ꯏꯃꯥ, ꯊꯥꯒꯠꯆꯔꯤ꯫ ꯑꯩ ꯉꯁꯥꯏꯅꯦ ꯀꯩꯅꯣꯝ ꯍꯥꯏꯖꯍꯧꯒꯦ꯫ ꯈꯣꯡꯖꯣꯝꯒꯤꯅꯦ, ꯅꯣꯏꯒꯤ ꯀꯩꯅꯣꯗꯣ, ꯃꯃꯤꯡꯗꯣ ꯀꯥꯎꯈ꯭ꯔꯦ, ꯑꯗꯨꯐꯥꯎ ꯂꯥꯛꯑꯝꯃꯦꯕ ꯑꯩꯁꯦ꯫ ꯈꯣꯡꯖꯣꯝ ꯈꯦꯕ ꯆꯤꯡ꯫ ꯍꯣꯏ, ꯋꯥꯔ ꯃꯦꯃꯣꯔꯤꯌꯦꯜ ꯒꯦꯠꯇ꯫ ꯈꯦꯕ ꯆꯤꯡꯗꯣ꯫ ꯈꯦꯕ ꯆꯤꯡꯐꯥꯎ ꯂꯥꯛꯑꯝꯃꯦꯕ, ꯅꯣꯏ ꯌꯧꯁꯜꯂꯛꯀꯦ ꯇꯧꯕꯗ ꯑꯩꯗꯣ ꯈꯔ ꯊꯦꯡꯗꯣꯛꯈ꯭ꯔꯕ꯫ ꯏꯁ, ꯈꯣꯡꯀꯥꯞ 10ꯃꯨꯛ ꯊꯥꯡꯉ ꯂꯩꯔꯕꯗꯨꯕꯨ꯫ ꯑꯗꯨꯗꯒꯤ ꯀꯌꯥꯝ ꯆꯪꯅ ꯂꯩꯒꯦ? ꯈꯖꯤꯛꯇꯅꯤ꯫ ꯈꯖꯤꯛꯇꯅꯦ? ꯑꯗꯣ ꯑꯩꯅꯅꯦ ꯆꯠꯅꯤꯡꯕ ꯅꯣꯡꯃꯗ ꯑꯩ ꯁꯣꯏ ꯂꯥꯛꯀꯅꯦꯕ ꯅꯣꯏ ꯑꯗꯨꯗ꯫ ꯁꯣꯏꯗꯅ ꯏꯃꯥ ꯊꯦꯡꯅꯕ ꯏꯁꯣꯔꯗ ꯑꯗꯣ ꯑꯝꯇꯪ ꯎꯅꯁꯤꯀꯣ, ꯊꯦꯡꯅꯁꯤꯀꯣ, ꯏꯆꯥꯁꯤꯡꯒ꯫ ꯊꯦꯡꯅꯁꯤ, ꯏꯃꯥ꯫ ꯈꯦꯕ ꯆꯤꯡ ꯍꯥꯏꯕ ꯑꯗꯨꯐꯥꯎ ꯂꯥꯛꯑꯝꯃꯦꯕ ꯌꯥ꯫ ꯌꯥꯝ ꯅꯨꯡꯉꯥꯏꯖꯩ, ꯑꯗꯨꯗꯒꯤ ꯑꯃꯨꯛ ꯍꯜꯂꯕ, ꯊꯦꯡꯉꯕ꯫ ꯌꯥꯝ ꯅꯨꯡꯉꯥꯏ꯫ ꯊꯥꯒꯠꯆꯔꯤ ꯏꯃꯥ, ꯑꯅꯥ ꯑꯌꯦꯛ ꯌꯥꯎꯗꯅ ꯅꯨꯡꯉꯥꯏꯅ ꯏꯆꯥ ꯏꯁꯨꯁꯤꯡꯒ ꯂꯩꯕꯤꯌꯨ, ꯄ꯭ꯔꯣꯒ꯭ꯔꯥꯝꯁꯤꯡ ꯇꯥ ꯇꯥꯗꯅ ꯅꯣꯛ ꯅꯣꯛꯇꯅ꯫ ꯑꯗꯣ ꯃꯈꯥ ꯇꯥꯔꯛꯄꯁꯦ ꯑꯍꯟꯒꯤ ꯑꯣꯏꯅ ꯂꯧꯈꯠꯆꯔꯔꯣꯏ, ꯑꯉꯥꯡꯗ ꯑꯣꯏꯅ ꯈꯨꯗꯣꯡꯆꯥꯕ ꯄꯤꯖꯔꯦ꯫ ꯉꯁꯤꯒꯤ ꯀꯣꯂꯔ ꯃꯉꯥ ꯁꯨꯈ꯭ꯔꯦ꯫ ꯑꯗꯨꯅ ꯂꯧꯈꯠꯀꯗꯣꯏꯕ ꯀꯣꯂꯔꯁꯦ ꯑꯉꯥꯡꯒꯤ ꯑꯣꯏꯔꯝꯃꯗꯤ ꯐꯔꯦ, ꯑꯗꯣ ꯑꯍꯟꯒꯤ ꯑꯣꯏꯔꯝꯃꯒꯗꯤ ꯔꯤꯁꯤꯞ ꯇꯧꯖꯔꯔꯣꯏ꯫ ꯑꯗꯣ ꯑꯝꯇꯪꯗꯤ ꯌꯦꯡꯖꯔꯒꯦ꯫ ꯃꯌꯥꯝ, ꯋꯥꯔꯤꯁꯦ, ꯋꯥꯔꯤ ꯁ꯭ꯋꯥꯏꯗ ꯂꯣꯏꯔꯦ꯫ ꯑꯗꯣ ꯑꯉꯥꯡꯒꯤ ꯀꯨꯝꯍꯩ ꯑꯃꯨꯛ ꯌꯦꯡꯉꯁꯤꯀꯣ꯫ ꯌꯦꯡꯉꯁꯤ, ꯑꯉꯥꯡꯒꯤ ꯀꯨꯝꯍꯩ ꯑꯃꯨꯛ ꯌꯦꯡꯉꯁꯤ꯫ ꯀꯨꯝꯍꯩ ꯑꯃꯨꯛ ꯌꯦꯡꯉꯁꯤ꯫ ꯂꯥꯏꯚꯇ ꯂꯩꯕꯤꯔꯤꯕ ꯃꯌꯥꯝ, ꯉꯁꯤꯗꯤ ꯚꯤꯌꯨꯋꯔꯁꯨ ꯌꯥꯝ ꯌꯥꯝꯃꯦ ꯍꯥꯏꯇꯥꯔꯦ꯫ ꯑꯗꯣ ꯀꯃꯦꯟ ꯐꯖ ꯐꯖꯕ ꯄꯤꯕꯤꯔꯛꯑꯦ, ꯌꯦꯡꯉꯒꯗ ꯇꯣꯛꯆꯔꯦ, ꯄꯥꯊꯣꯛꯄ ꯉꯝꯖꯗ꯭ꯔꯦ꯫ ꯉꯁꯥꯏ ꯃꯇꯝꯁꯦ ꯌꯥꯝ ꯂꯩꯇꯕ꯫ ꯑꯗꯣ ꯋꯥꯔꯤꯁꯨ ꯉꯁꯤꯗꯤ ꯑꯗꯨꯝ ꯈꯔ ꯑꯗꯨꯝ ꯁꯥꯡꯉꯦ ꯍꯥꯏꯇꯥꯔꯦ꯫ ꯁꯨꯃꯥꯏꯅ ꯑꯋꯥ ꯅꯨꯡꯉꯥꯏ ꯋꯥꯔꯤ ꯁꯥꯁꯦꯅ ꯇꯧꯖꯔꯤꯕ ꯄ꯭ꯔꯣꯒ꯭ꯔꯥꯝꯅꯤꯅ ꯈꯔꯁꯨ ꯑꯗꯨꯝ ꯏꯃꯥꯁꯤꯡꯗ ꯈꯨꯗꯣꯡꯆꯥꯕꯁꯨ ꯄꯤꯖꯔꯦ, ꯃꯌꯥꯝ ꯋꯥꯔꯧꯕꯤꯔꯣꯏ꯫ ꯑꯗꯣ ꯅꯣꯛꯄ ꯀꯥꯟꯗꯁꯨ ꯅꯣꯛꯁꯤ, ꯀꯞꯄ ꯀꯥꯟꯗꯁꯨ ꯀꯞꯁꯤ, ꯖꯒꯣꯏ ꯁꯥꯔꯀꯥꯟꯗꯁꯨ ꯁꯥꯃꯤꯟꯅꯁꯤ, ꯅꯠꯇ꯭ꯔꯥ? ꯊꯥꯕꯜ ꯆꯣꯡꯉꯀꯥꯟꯗꯁꯨ ꯆꯣꯡꯃꯤꯟꯅꯁꯤ꯫ ꯆꯣꯡꯃꯤꯟꯅꯁꯤ꯫ ꯑꯗꯨꯅ ꯍꯧꯖꯤꯛ ꯉꯁꯤꯒꯤ ꯑꯍꯥꯟꯕ ꯑꯉꯥꯡꯒꯤ ꯀꯣꯂꯔꯒꯤ, ꯑꯉꯥꯡꯒꯤ ꯑꯣꯏꯅ ꯑꯍꯥꯟꯕ ꯀꯣꯂꯔ ꯂꯧꯈꯠꯆꯒꯦ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡ ꯂꯩꯐꯝ ꯍꯥꯏꯁꯤꯀꯣ꯫ ꯃꯦꯝ, ꯑꯩ ꯂꯥꯡꯃꯩꯗꯣꯟꯗꯩ ꯒꯅꯤꯌꯥ꯫ ꯒꯅꯤꯌꯥ, ꯇꯔꯥꯝꯅ ꯑꯣꯛꯆꯔꯤ꯫ ꯀꯨꯏꯔꯦ ꯒꯅꯤꯌꯥꯁꯦ꯫ ꯀꯔꯤ ꯃꯊꯦꯜ ꯆꯥꯔꯒꯦ ꯒꯅꯤꯌꯥ ꯉꯁꯤꯗꯤ? ꯃꯦꯝ, ꯉꯁꯤ ꯁꯧꯒ꯭ꯔꯤ ꯊꯣꯡꯕ ꯑꯣꯏꯅ ꯆꯥꯏ꯫ ꯁꯧꯒ꯭ꯔꯤ꯫ ꯀꯥꯡꯍꯧꯗꯤ ꯌꯥꯎꯗ꯭ꯔꯣ? ꯃꯦꯝ, ꯌꯥꯎꯖꯗ꯭ꯔꯦ, ꯃꯦꯝ꯫ ꯌꯥꯎꯗ꯭ꯔꯦ? ꯁꯧꯒ꯭ꯔꯤꯅ ꯁꯥꯎꯔꯝꯃꯅꯤ ꯑꯗꯨꯗꯤ꯫ ꯑꯗꯣ ꯒꯅꯤꯌꯥꯁꯦ ꯀꯔꯤ ꯇꯧꯗꯣꯏꯅꯣ? ꯃꯦꯝ, ꯏꯁꯩ ꯁꯛꯆꯒꯦ ꯇꯧꯕ꯫ ꯏꯁꯩ꯫ ꯑꯗꯨꯗꯤ ꯒꯅꯤꯌꯥ ꯍꯧꯔꯁꯤꯀꯣ ꯏꯁꯩ꯫ ꯍꯧꯔꯁꯤ꯫ ꯀꯂꯦꯟ ꯅꯪꯕꯨ ꯑꯄꯣꯛꯄꯤ ꯑꯩꯒꯤꯗꯤ ꯊꯋꯥꯏ ꯑꯣꯏꯔꯤꯕꯤ, ꯑꯩꯒꯤꯗꯤ ꯊꯋꯥꯏ ꯑꯣꯏꯔꯤꯕꯤ꯫ ꯀꯂꯦꯟ ꯅꯪꯕꯨ ꯑꯄꯣꯛꯄꯤ ꯑꯩꯒꯤ ꯊꯋꯥꯏ ꯑꯣꯏꯔꯤꯕꯤ, ꯑꯩꯒꯤꯗꯤ ꯊꯋꯥꯏ ꯑꯣꯏꯔꯤꯕꯤ꯫ ꯅꯨꯡꯒꯨꯝꯅ ꯀꯜꯂꯝꯕ ꯊꯃꯣꯏ ꯅꯪ ꯂꯣꯠꯀꯦ ꯈꯟꯕ ꯂꯣꯠꯄꯕꯨ ꯀꯔꯝꯕ ꯏꯔꯥꯏ ꯂꯩꯕꯅꯣ? ꯀꯂꯦꯟ ꯅꯪꯕꯨ ꯑꯄꯣꯛꯄꯤ ꯑꯩꯒꯤꯗꯤ ꯊꯋꯥꯏ ꯑꯣꯏꯔꯤꯕꯤ, ꯑꯩꯒꯤꯗꯤ ꯊꯋꯥꯏ ꯑꯣꯏꯔꯤꯕꯤ꯫ ꯇꯝꯊꯤꯕ ꯃꯄꯣꯛ ꯑꯁꯤꯗ ꯀꯔꯤꯒꯤ ꯄꯣꯛꯄꯤꯔꯝꯕꯅꯣ ꯑꯩꯍꯥꯛꯄꯨ? ꯇꯝꯊꯤꯕ ꯅꯤꯡꯊꯤꯕ ꯃꯄꯣꯛ ꯑꯁꯤꯗ ꯀꯔꯤꯒꯤ ꯄꯣꯛꯄꯤꯔꯝꯕꯅꯣ ꯑꯩꯍꯥꯛꯄꯨ? ꯅꯧꯔꯤꯕꯤ ꯊꯃꯣꯏ ꯃꯅꯨꯡꯗ ꯀꯥꯏꯅꯕ ꯃꯩꯁꯥ ꯂꯥꯡꯍꯟꯕꯅꯣ? ꯑꯋꯥꯕꯁꯦ ꯅꯪꯗꯤ ꯎꯔꯤꯔꯣꯏ, ꯊꯃꯣꯏ ꯑꯩꯗꯤ ꯀꯥꯏꯔꯕꯅꯤ꯫ ꯑꯋꯥꯕꯁꯦ ꯅꯪꯗꯤ ꯎꯔꯤꯔꯣꯏ, ꯊꯃꯣꯏ ꯑꯩꯗꯤ ꯀꯥꯏꯔꯕꯅꯤ꯫ ꯄꯂꯦꯝ ꯅꯪꯕꯨ ꯑꯄꯣꯛꯄꯤ ꯑꯩꯒꯤꯗꯤ ꯊꯋꯥꯏ ꯑꯣꯏꯔꯤꯕꯤ, ꯑꯩꯒꯤꯗꯤ ꯊꯋꯥꯏ ꯑꯣꯏꯔꯤꯕꯤ꯫ ꯏꯃꯥꯟꯅꯕ ꯃꯤꯔꯥ ꯇꯤꯜꯂꯛꯄꯗ ꯏꯃꯥ ꯀꯩꯗꯅꯣ ꯍꯪꯉꯛꯄꯗ, ꯏꯃꯥꯟꯅꯕ ꯃꯤꯔꯥ ꯇꯤꯜꯂꯛꯄꯗ ꯏꯃꯥ ꯀꯩꯗꯅꯣ ꯍꯪꯉꯛꯄꯗ, ꯃꯤꯠꯂꯨ ꯄꯤꯐꯝ ꯁꯤꯟꯊꯥ ꯈꯨꯅꯝ ꯄꯤꯐꯝ ꯍꯣ ꯂꯩꯕꯗꯣ, ꯃꯤꯠꯂꯨ ꯄꯤꯔꯥꯡ ꯁꯤꯟꯊꯥ ꯈꯨꯅꯝ ꯄꯤꯐꯝ ꯍꯣ ꯂꯩꯕꯗꯣ꯫ ꯏꯃꯥ ꯅꯪꯕꯨ ꯅꯨꯡꯁꯤꯕꯤ, ꯏꯃꯥ ꯅꯪꯕꯨ ꯅꯨꯡꯁꯤꯕꯤ, ꯏꯇꯧ ꯎꯔꯝꯂꯕ ꯀꯞꯂꯝꯒꯅꯤ꯫ ꯄꯂꯦꯝ ꯅꯪꯕꯨ ꯑꯄꯣꯛꯄꯤ ꯑꯩꯒꯤꯗꯤ ꯊꯋꯥꯏ ꯑꯣꯏꯔꯤꯕꯤ, ꯑꯩꯒꯤꯗꯤ ꯊꯋꯥꯏ ꯑꯣꯏꯔꯤꯕꯤ꯫ ꯅꯨꯡꯒꯨꯝꯅ ꯀꯜꯂꯝꯕ ꯊꯃꯣꯏ ꯅꯪ ꯀꯟꯅ ꯂꯣꯠꯄꯔꯥ? ꯃꯦꯗꯥꯝ, ꯁꯤꯗ ꯁꯨꯝꯖꯔꯒꯦ꯫ ꯒꯥꯅꯤꯌꯥ, ꯊꯥꯒꯠꯆꯔꯤ, ꯌꯥꯝ ꯅꯨꯡꯁꯤꯕ ꯏꯁꯩ, ꯄꯂꯦꯝ ꯐꯖꯕ ꯅꯪꯕꯨ ꯏꯁꯩ ꯑꯃ, ꯑꯄꯣꯛꯄꯤ꯫ ꯈꯣꯟꯖꯦꯜꯁꯨ ꯌꯥꯝ ꯅꯨꯡꯁꯤꯕꯅꯤ ꯒꯥꯅꯤꯌꯥꯁꯦ꯫ ꯍꯧꯖꯤꯛ ꯏꯁꯩꯁꯤꯁꯨ ꯌꯥꯝ ꯐꯖꯅ ꯉꯪꯊꯣꯔꯛꯈ꯭ꯔꯦ꯫ ꯊꯥꯒꯠꯆꯔꯤ, ꯃꯦꯝ꯫ ꯊꯥꯒꯠꯆꯔꯤ ꯒꯥꯅꯤꯌꯥ꯫ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯒꯦ꯫ ꯏꯕꯨꯡ ꯍꯦꯟꯗꯤ ꯂꯥꯏꯁ꯭ꯔꯝ, ꯈꯥꯏꯗꯦꯝ ꯇꯣꯟꯆꯟꯗ꯭ꯔ, ꯇꯔꯥꯝꯅ ꯑꯣꯛꯆꯔꯤ꯫ ꯊꯥꯏꯕꯦꯝꯃ ꯊꯣꯛꯆꯣꯝ, ꯏꯕꯨꯡ ꯆꯥꯟ꯫ ꯏꯟꯗꯤ ꯅꯣꯡ, ꯕꯤꯗ꯭ꯌꯥꯂꯛꯁꯃꯤ ꯑꯣꯏꯅꯥꯝ꯫ ꯊꯥꯒꯠꯆꯔꯤ, ꯂꯥꯏꯁ꯭ꯔꯝ ꯔꯥꯙꯥ꯫ ꯃꯟꯖꯨ꯫ ꯀꯣꯜ ꯂꯧꯈꯠꯆꯒꯦ ꯑꯃꯨꯛ꯫ Hello. Good afternoon, Miss. Good afternoon. Good evening, ꯇꯔꯥꯝꯅ ꯑꯣꯛꯆꯔꯤ꯫ ꯃꯤꯡ, ꯂꯩꯐꯝ ꯍꯥꯏꯁꯤ꯫ ꯏꯆꯝ ꯈꯨꯅꯧꯗꯒꯤ ꯗꯪꯃꯌꯨꯝ ꯍꯔꯤꯄ꯭ꯔꯤꯌꯥ꯫ ꯍꯔꯤꯄ꯭ꯔꯤꯌꯥ꯫ ꯍꯔꯤꯄ꯭ꯔꯤꯌꯥꯁꯨ ꯉꯁꯤ ꯑꯃꯨꯛ ꯊꯦꯡꯅꯔꯦ, ꯌꯥꯝ ꯅꯨꯡꯉꯥꯏ꯫ ꯑꯗꯨꯗꯤ ꯍꯔꯤꯄ꯭ꯔꯤꯌꯥ, ꯏꯁꯩ ꯍꯧꯖꯤꯜꯂꯛꯑꯁꯤꯀꯣ꯫ ꯉꯁꯤꯗꯤ ꯃꯇꯝꯁꯨ ꯌꯥꯝ ꯂꯩꯇ꯭ꯔꯦ, ꯑꯗꯨꯅ ꯏꯁꯩ ꯑꯣꯏꯅ ꯇꯥꯔꯒꯦ ꯍꯔꯤꯄ꯭ꯔꯤꯌꯥꯒꯤ ꯃꯌꯥꯝꯒ ꯂꯣꯏꯅꯅ꯫ ꯍꯣꯏ, ꯃꯤꯁ꯫ ꯅꯪꯒꯤ ꯑꯗꯨꯒꯨꯝꯕ ꯃꯤꯅꯣꯛꯇꯨꯗꯅꯤ ꯑꯩꯅ ꯇꯨꯝꯗꯅ ꯃꯪ ꯃꯪꯂꯤꯕ꯫ ꯅꯪꯒꯤ ꯑꯗꯨꯒꯨꯝꯕ ꯃꯤꯅꯣꯛꯇꯨꯗꯅꯤ ꯑꯩꯅ ꯇꯨꯝꯗꯅ ꯃꯪ ꯃꯪꯂꯤꯕ꯫ ꯅꯪꯒꯤ ꯑꯗꯨꯒꯨꯝꯕ ꯃꯤꯠꯌꯦꯡꯗꯨꯗꯅꯤ ꯑꯩꯅ ꯄꯣꯊꯥꯐꯝ ꯈꯪꯗꯅ ꯂꯦꯜꯂꯤꯕ꯫ ꯅꯪꯒꯤ ꯑꯗꯨꯒꯨꯝꯕ ꯃꯤꯅꯣꯛꯇꯨꯗꯅꯤ ꯑꯩꯅ ꯇꯨꯝꯗꯅ ꯃꯪ ꯃꯪꯂꯤꯕ꯫ ꯑꯣꯟꯊꯣꯛꯅꯁꯨ ꯃꯉꯥꯎ ꯊꯤꯈ꯭ꯔꯦꯗ ꯑꯄꯥꯝ ꯅꯨꯡꯁꯤꯒꯤ ꯋꯥꯈꯜꯗ꯫ ꯑꯣꯟꯊꯣꯛꯅꯁꯨ ꯃꯉꯥꯎ ꯊꯤꯈ꯭ꯔꯦꯗ ꯑꯄꯥꯝ ꯅꯨꯡꯁꯤꯒꯤ ꯋꯥꯈꯜꯗ꯫ ꯐꯪꯂꯔꯣꯏꯗꯔꯥ ꯈꯜꯂꯨꯕꯗ ꯑꯩꯗꯤ ꯅꯤꯡꯉꯣꯜ ꯄꯨꯛꯅꯤꯡ ꯂꯩꯇꯥꯗꯔꯦ꯫ ꯐꯪꯂꯔꯣꯏꯗꯔꯥ ꯈꯜꯂꯨꯕꯗ ꯑꯩꯗꯤ ꯅꯤꯡꯉꯣꯜ ꯄꯨꯛꯅꯤꯡ ꯂꯩꯇꯥꯗꯔꯦ꯫ ꯅꯪꯒꯤ ꯑꯗꯨꯒꯨꯝꯕ ꯃꯤꯅꯣꯛꯇꯨꯗꯅꯤ ꯑꯩꯅ ꯇꯨꯝꯗꯅ ꯃꯪ ꯃꯪꯂꯤꯕ꯫ ꯇꯨꯝꯗꯅ ꯃꯪ ꯃꯪꯂꯤꯕ꯫ ꯋꯥ ꯉꯥꯡꯗꯕ ꯅꯪꯒꯤ ꯅꯇꯧꯅ ꯊꯣꯏꯅ ꯍꯦꯟꯅ ꯅꯨꯡꯁꯤꯍꯜꯂꯦ꯫ ꯋꯥ ꯉꯥꯡꯗꯕ ꯅꯪꯒꯤ ꯅꯇꯧꯗ ꯊꯣꯏꯅ ꯍꯦꯟꯅ ꯅꯨꯡꯁꯤꯍꯜꯂꯦ꯫ ꯂꯣꯟꯅ ꯌꯦꯡꯂꯛꯄ ꯍꯨꯔꯥ ꯃꯤꯠꯌꯦꯡꯗꯨꯅ ꯅꯤꯡꯉꯣꯜ ꯄꯨꯛꯅꯤꯡ ꯂꯩꯇꯥꯗꯔꯦ꯫ ꯂꯣꯟꯅ ꯌꯦꯡꯂꯛꯄ ꯍꯨꯔꯥ ꯃꯤꯠꯌꯦꯡꯗꯨꯅ ꯅꯤꯡꯉꯣꯜ ꯄꯨꯛꯅꯤꯡ ꯂꯩꯇꯥꯗꯔꯦ꯫ ꯅꯪꯒꯤ ꯑꯗꯨꯒꯨꯝꯕ ꯃꯤꯅꯣꯛꯇꯨꯗꯅꯤ ꯑꯩꯅ ꯇꯨꯝꯗꯅ ꯃꯪ ꯃꯪꯂꯤꯕ, ꯇꯨꯝꯗꯅ ꯃꯪ ꯃꯪꯂꯤꯕ꯫ Thank you, ꯃꯤꯁ꯫ ꯊꯥꯒꯠꯆꯔꯤ ꯍꯔꯤꯄ꯭ꯔꯤꯌꯥ, ꯏꯁꯩ ꯐꯖꯕ ꯑꯃꯁꯨ ꯉꯁꯤꯗꯤ ꯃꯌꯥꯝꯗ ꯂꯥꯟꯊꯣꯛꯄꯤꯔꯦ꯫ ꯌꯥꯝ ꯅꯨꯡꯉꯥꯏꯔꯦꯀꯣ꯫ ꯊꯥꯒꯠꯆꯔꯤ꯫ ꯃꯊꯪꯗꯁꯨ ꯐꯖꯕ ꯑꯃ ꯍꯦꯛ ꯉꯥꯡꯊꯣꯛꯄ ꯑꯗꯨꯅꯤ꯫ ꯌꯥꯝ ꯅꯨꯡꯉꯥꯏꯖꯩ꯫ ꯀꯣꯂꯔ ꯑꯃꯗ ꯑꯃꯨꯛ ꯈꯨꯗꯣꯡꯆꯥꯕ ꯄꯤꯖꯒꯦ꯫ ꯃꯟꯗꯥ ꯏꯂꯥꯡꯕꯝ, ꯑꯉꯥꯡꯁꯤꯒꯤ ꯀ꯭ꯂꯥꯁ ꯈꯪꯅꯤꯡꯉꯦ ꯍꯥꯏꯕꯤꯔꯛꯑꯦ꯫ ꯁꯣꯏꯗꯅ ꯑꯃꯨꯛ ꯃꯇꯥꯡ ꯆꯥꯕꯗ ꯑꯃꯨꯛ ꯍꯪꯖꯒꯦ꯫ ꯑꯗꯨꯒ ꯑꯉꯥꯡꯁꯤꯡꯁꯦ ꯑꯗꯨꯝ ꯑꯉꯥꯡꯒꯤ ꯊꯧꯔꯝꯗ ꯑꯗꯨꯝ ꯃꯃꯥꯡꯗꯁꯨ ꯍꯪꯈ꯭ꯔꯕꯅꯤꯅ ꯍꯟꯖꯤꯜꯂꯒ ꯁꯨꯝ ꯍꯪꯕꯁꯨ ꯅꯨꯡꯉꯥꯏꯇ꯭ꯔꯦ꯫ ꯑꯗꯣ ꯉꯁꯤꯁꯦ ꯃꯇꯝꯁꯨ ꯈꯔ ꯈꯨꯌꯧꯅꯔꯦ꯫ ꯑꯗꯨꯅ ꯈꯔ ꯇꯦꯟꯇꯛꯅ ꯑꯗꯨꯝ ꯑꯅꯧꯕ ꯑꯉꯥꯡ ꯂꯥꯛꯑꯀꯥꯟꯗ ꯑꯣꯏꯅ ꯑꯗꯨꯃꯥꯏꯅ ꯍꯪꯖꯔꯒꯦ꯫ ꯌꯥꯝ ꯅꯨꯡꯉꯥꯏ꯫ ꯒꯨꯗ ꯏꯚꯤꯅꯤꯡ, ꯇꯔꯥꯝꯅ ꯑꯣꯛꯆꯔꯤ꯫ ꯃꯤꯡ, ꯂꯩꯐꯝ ꯍꯥꯏꯕꯤꯌꯨ꯫ ꯍꯜꯂꯣ꯫ ꯍꯜꯂꯣ꯫ ꯃꯤꯡ ꯂꯩꯐꯝ ꯍꯥꯏꯁꯤꯀꯣ꯫ ꯁꯤꯈꯣꯡ ꯕꯖꯥꯔ, ꯁꯤꯜꯚꯤꯌꯥ꯫ ꯁꯤꯈꯣꯡ ꯕꯖꯥꯔꯗꯒꯤ ꯁꯤꯜꯚꯤꯌꯥ꯫ ꯁꯤꯜꯚꯤꯌꯥ, ꯀꯔꯤ ꯃꯊꯦꯜ ꯆꯥꯔꯒꯦ? ꯁꯧꯒ꯭ꯔꯤ꯫ ꯁꯧꯒ꯭ꯔꯤ꯫ ꯀꯥꯡꯍꯧꯗꯤ ꯌꯥꯎꯗ꯭ꯔꯣ? ꯌꯥꯎꯗꯦ꯫ ꯌꯥꯎꯗꯦ꯫ ꯑꯁ, ꯍꯥꯎꯔꯝꯃꯅꯤꯗꯣ, ꯉꯁꯤꯗꯤ ꯑꯅꯤ ꯁꯨꯔꯦ ꯁꯧꯒ꯭ꯔꯤ ꯈꯛꯇꯪ ꯆꯥꯕ꯫ ꯑꯗꯣ ꯁꯤꯜꯚꯤꯌꯥ, ꯏꯁꯩ ꯁꯛꯇꯣꯏꯔꯣ, ꯁꯩꯔꯦꯡ ꯊꯤꯗꯣꯏꯔꯣ? ꯁꯩꯔꯦꯡ꯫ ꯁꯩꯔꯦꯡ ꯊꯤꯗꯣꯏꯕꯀꯣ꯫ ꯑꯗꯨꯗꯤ ꯍꯧꯔꯁꯤꯀꯣ꯫ ꯃꯤꯠꯅ ꯌꯦꯡꯅꯕꯅꯤ ꯐꯠꯇꯕꯗꯤ ꯌꯦꯡꯒꯅꯨ, ꯅꯥꯀꯣꯡꯅ ꯇꯥꯅꯕꯅꯤ ꯐꯠꯇꯕꯗꯤ ꯇꯥꯒꯅꯨ, ꯆꯤꯟꯅ ꯉꯥꯡꯅꯕꯅꯤ ꯐꯠꯇꯕꯗꯤ ꯉꯥꯡꯒꯅꯨ꯫ ꯀꯣ ꯊꯝꯐꯝ ꯅꯥꯏꯗꯕ ꯃꯥꯡꯒꯦ ꯇꯥꯒꯦ ꯍꯥꯏꯕꯅꯤ, ꯃꯐꯝ ꯈꯪꯅ ꯊꯝꯕꯅ ꯑꯊꯨ ꯑꯀꯥꯏ ꯅꯪꯕꯅꯤ꯫ ꯃꯤꯁ, ꯂꯣꯏꯔꯦ꯫ ꯊꯥꯒꯠꯆꯔꯤ꯫ ꯁꯤꯜꯚꯤꯌꯥ, ꯌꯥꯝ ꯁꯤꯜꯚꯤꯌꯥꯒꯤ ꯅꯨꯡꯉꯥꯏ꯫ ꯁꯩꯔꯦꯡ ꯐꯖꯩ꯫ ꯑꯗꯣ ꯁꯤꯜꯚꯤꯌꯥꯗꯤ ꯀ꯭ꯂꯥꯁ ꯀꯌꯥ ꯀꯥꯔꯒꯦ ꯍꯧꯖꯤꯛ? ꯀ꯭ꯂꯥꯁ 2꯫ ꯀ꯭ꯂꯥꯁ 2 ꯀꯥꯔꯦꯕꯀꯣ꯫ ꯀꯩ ꯁ꯭ꯀꯨꯜꯗ ꯇꯝꯒꯦ? ꯁꯦꯛꯃꯥꯏ ꯈꯨꯝꯕꯤ ꯍꯥꯏ ꯁ꯭ꯀꯨꯜ꯫ ꯌꯥꯝ ꯅꯨꯡꯉꯥꯏ꯫ ꯁꯤꯜꯚꯤꯌꯥ, ꯏꯁꯩꯗꯤ ꯍꯩꯇꯕ꯭ꯔꯣ? ꯍꯩꯇꯦ꯫ ꯍꯩꯇꯦ꯫ ꯃꯊꯪꯗꯗꯤ ꯏꯁꯩꯁꯨ ꯇꯝꯃꯒ ꯁꯛꯁꯤꯀꯣ, ꯌꯥꯕ꯭ꯔꯥ? ꯃꯇꯦꯛ ꯑꯃ ꯁꯛꯂꯛꯀꯦ꯫ ꯃꯇꯦꯛ ꯑꯃ ꯁꯛꯂꯛꯑꯒꯦ꯫ ꯍꯩꯇꯦ ꯍꯥꯏꯔꯝꯃꯒ ꯁꯛꯀꯦ ꯍꯥꯏꯁꯤ ꯀꯩꯅꯣ? ꯍꯣꯏ, ꯍꯣꯏ, ꯑꯗꯨꯗꯤ ꯁꯛꯂꯛꯑꯣ, ꯁꯛꯂꯛꯑꯣ, ꯃꯇꯦꯛ ꯑꯃꯇꯪꯀꯣ꯫ ꯆꯧ ꯆꯧ ꯆꯥꯅꯤꯡꯉꯤ, ꯃꯣꯃꯣ ꯆꯥꯅꯤꯡꯉꯤ, ꯈꯤꯇꯪ ꯆꯥꯅꯤꯡꯗꯦ, ꯌꯥꯝ ꯆꯥꯅꯤꯡꯉꯤ꯫ ꯆꯤꯛꯀꯟ ꯆꯥꯅꯤꯡꯉꯤ, ꯃꯣꯃꯣ ꯆꯥꯅꯤꯡꯉꯤ, ꯈꯤꯇꯪ ꯆꯥꯅꯤꯡꯗꯦ, ꯄ꯭ꯂꯦꯟ ꯆꯥꯅꯤꯡꯉꯤ꯫ ꯍꯟꯗꯛ ꯃꯔꯛꯇꯤ ꯆꯥꯅꯤꯡꯕ ꯍꯜꯂꯨꯔꯦ, ꯁꯥꯟꯅꯕ ꯐꯪꯗꯦ, ꯂꯣꯀꯦꯜꯁꯨ ꯌꯥꯗꯦ꯫ ꯏꯃꯥꯅ ꯉꯥꯡꯉꯤ, ꯂꯥꯏꯔꯤꯛꯇꯨ ꯄꯥꯎ ꯍꯥꯏ, ꯄꯥꯒꯦꯅ ꯄꯨꯊꯣꯛꯏ, ꯀꯥꯞꯅꯕ ꯍꯣꯠꯅꯩ꯫ ꯅꯣꯡꯃꯩ ꯃꯈꯣꯟꯗꯨ ꯀꯤꯔꯝꯃꯤ, ꯍꯧꯖꯤꯛꯇꯤ ꯀꯤꯗꯦ ꯈꯜꯂꯨꯗꯦ꯫ ꯃꯤꯍꯨꯟꯒ ꯗꯪ ꯗꯪ ꯆꯣꯡꯂꯝꯃꯤ, ꯍꯧꯖꯤꯛꯇꯤ ꯊꯣꯛꯑꯒꯨꯝ ꯌꯦꯡꯅꯤꯡꯉꯦ꯫ ꯃꯤꯁ, ꯂꯣꯏꯔꯦ꯫ ꯊꯥꯒꯠꯆꯔꯤ ꯁꯤꯜꯚꯤꯌꯥ, ꯏꯁꯩꯁꯨ ꯍꯩ ꯂꯩꯔꯝꯃꯦ, ꯏꯁꯩ ꯍꯩꯇꯦꯅ ꯍꯦꯛꯇ ꯍꯥꯏꯖꯤꯜꯂꯤ꯫ ꯑꯣꯏꯗꯕ ꯉꯥꯡꯕ ꯐꯠꯇꯦꯀꯣ꯫ ꯊꯥꯒꯠꯆꯔꯤ ꯑꯗꯣ ꯁꯤꯜꯚꯤꯌꯥ꯫ ꯃꯊꯪꯗ ꯑꯃꯨꯛ ꯏꯁꯩ ꯐꯖꯕ ꯑꯃ ꯅꯠꯇ꯭ꯔꯁꯨ ꯁꯩꯔꯦꯡ ꯐꯖꯕ ꯑꯃ ꯑꯃꯨꯛ ꯂꯥꯟꯊꯣꯛꯁꯤꯀꯣ ꯑꯗꯨꯗꯤ꯫ ꯊꯥꯒꯠꯆꯔꯤ꯫ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯒꯦ꯫ ꯅꯦꯅꯦ ꯕꯤꯅꯥꯔꯥꯅꯤ ꯍꯩꯒ꯭ꯔꯨꯖꯝ ꯇꯔꯥꯝꯅ ꯑꯣꯛꯆꯔꯤ꯫ ꯊꯥꯒꯠꯆꯔꯤ ꯅꯦꯅꯦ ꯍꯦꯂꯦꯟ꯫ ꯏꯆꯦ ꯄꯨꯔꯅꯤꯃꯥꯁꯤ ꯑꯣꯏꯅꯥꯝ, ꯇꯤ.ꯑꯦꯟ. ꯃꯩꯇꯩ, ꯅꯦꯅꯦ ꯍꯦꯂꯦꯟ ꯌꯨꯝꯈꯥꯏꯕꯝ ꯃꯣꯏꯔꯥꯡ ꯈꯨꯅꯧꯗꯒꯤ꯫ ꯏꯕꯨꯡ ꯅꯤꯡꯊꯦꯝ ꯈꯨꯃꯟ, ꯊꯥꯒꯠꯆꯔꯤ ꯏꯕꯨꯡ꯫ ꯐꯤꯗꯤ ꯃꯔꯥꯡ ꯀꯥꯏꯔꯅꯤ, ꯑꯗꯨꯕꯨ ꯗ꯭ꯔꯦꯁꯤꯡ ꯇꯦꯕꯜ ꯑꯃ ꯆꯟꯗ꯭ꯔꯗꯤ, ꯆꯟꯕ ꯗꯔꯀꯥꯔ ꯑꯣꯏꯔꯤ, ꯐꯤꯁꯨ ꯍꯥꯞꯄ ꯌꯥꯕ ꯍꯥꯏꯔꯦ꯫ ꯅꯥꯎꯔꯦꯝ ꯀꯕꯤꯇꯥ ꯇꯔꯥꯝꯅ ꯑꯣꯛꯆꯔꯤ꯫ ꯀꯣꯜꯁꯤ ꯂꯥꯛꯑꯝꯃꯒ, ꯄꯥꯏꯈꯠꯆꯔꯒ ꯑꯗꯨꯝ ꯏꯆꯦ ꯁꯨꯄ꯭ꯔꯤꯌꯥ ꯋꯥꯡꯖꯝ, ꯅꯥꯎꯔꯦꯝ ꯀꯕꯤꯇꯥ, ꯊꯥꯒꯠꯆꯔꯤ ꯏꯆꯦ ꯁꯍꯦꯟꯕꯤ ꯌꯨꯝꯅꯥꯝ, ꯑꯗꯨꯒ ꯔꯥꯙꯥ ꯂꯥꯏꯁ꯭ꯔꯝ꯫ ꯀꯣꯜꯁꯤ ꯂꯥꯛꯑꯒ ꯑꯗꯨꯝ ꯇꯠꯂꯦ꯫ ꯏꯕꯨꯡ ꯁꯒꯥꯛꯄꯝ ꯑꯟꯖꯟ, ꯊꯥꯏꯕꯦꯝꯃ ꯊꯣꯛꯆꯣꯝ ꯇꯔꯥꯝꯅ ꯑꯣꯛꯆꯔꯤ ꯉꯁꯤꯒꯤ꯫ ꯂꯥꯏꯟꯁꯦ ꯌꯥꯗ꯭ꯔꯤꯕ꯭ꯔꯥ? ꯃꯥꯒꯤꯁꯦ ꯀꯩꯅꯣꯝ ꯇꯧꯔꯦ꯫ ꯑꯗꯣ ꯑꯍꯨꯝꯂꯛ ꯁꯨꯔꯦ ꯀꯣꯜꯁꯦ ꯐꯪꯉꯒ ꯂꯧꯈꯠꯂꯒ ꯁꯤꯔꯕ ꯇꯟꯖꯥꯁꯤꯗ ꯇꯠꯂꯤꯔꯥ, ꯅꯦꯠ ꯌꯥꯗꯕꯒꯤꯔꯥ, ꯅꯠꯇ꯭ꯔꯒꯅ ꯄꯥꯈꯠꯇꯅ ꯊꯝꯃꯤꯔꯥ, ꯀꯩꯅꯣꯝ ꯇꯧꯔꯦ꯫ ꯑꯗꯣ ꯑꯔꯣꯏꯕ ꯑꯝꯇꯪ ꯌꯦꯡꯖꯒꯦ꯫ ꯍꯜꯂꯣ꯫ ꯍꯜꯂꯣ꯫ ꯃꯤꯡ ꯍꯥꯏꯔꯛꯎ꯫ ꯀꯣꯜ ꯇꯧꯔꯛꯏꯁꯦ ꯀꯅꯥ ꯑꯣꯏꯔꯕꯅꯣ? ꯈꯔ ꯀꯟꯅ ꯍꯥꯏꯔꯛꯑꯣ꯫ ꯁꯔꯦꯡꯊꯤꯒꯤ, ꯁꯔꯦꯡꯊꯤꯒꯤ꯫ ꯅꯪ ꯑꯄꯥꯝꯕ ꯑꯃ ꯁꯛꯎ꯫ ꯁꯦ, ꯂꯧꯐꯝ ꯊꯝꯃꯒꯦ꯫ ꯏꯁꯩ ꯁꯛꯇꯣꯏꯔꯣ, ꯁꯩꯔꯦꯡ ꯊꯤꯗꯣꯏꯔꯣ? ꯍꯜꯂꯣ꯫ ꯃꯤꯡ ꯀꯔꯤ ꯀꯧꯒꯦ? ꯂꯣꯂꯤꯇꯥ꯫ ꯀꯔꯤ ꯍꯥꯏꯕ? ꯁꯨꯁꯨꯝ ꯂꯣꯂꯤꯇꯥ꯫ ꯔꯣꯅꯤꯀꯥ꯫ ꯑꯗꯨ ꯀꯩ ꯂꯝꯗꯩꯅꯣ? ꯏꯁꯩ ꯁꯛꯇꯣ꯫ ꯏꯁꯩ ꯁꯛꯇꯣꯏꯕ? ꯏꯁꯩ ꯍꯧꯔꯣ, ꯏꯁꯩ ꯍꯧꯔꯣ꯫ ꯔꯣꯅꯤꯇꯥ꯫ ꯔꯣꯅꯤꯇꯥ, ꯏꯁꯩ ꯍꯧꯔꯛꯑꯣꯀꯣ꯫ ꯇꯥꯔꯕꯣ, ꯔꯣꯅꯤꯀꯥ? ꯈꯥꯡꯉꯕꯣꯛꯇꯒꯤ꯫ ꯔꯦꯗꯤꯑꯣꯗꯣ ꯑꯝꯇ ꯊꯥꯡꯗꯣꯛꯄꯤꯌꯨ꯫ ꯑꯉꯥꯡꯒꯤ ꯃꯃꯥꯅ ꯔꯦꯗꯤꯑꯣꯗꯣ ꯑꯝꯇ ꯂꯩꯊꯕꯤꯌꯨ꯫ ꯈꯥꯡꯉꯕꯣꯛꯇꯒꯤ ꯉꯥꯏꯍꯥꯛꯃꯨꯛ ꯇꯧꯕꯗꯣ ꯇꯧꯒꯗꯣꯔꯦ꯫ ꯑꯍꯟꯗ ꯅꯠꯇ꯭ꯔꯦ, ꯑꯉꯥꯡꯁꯨ ꯇꯧꯔꯛꯀꯗꯣꯔꯦ꯫ ꯔꯣꯅꯤꯇꯥ, ꯁꯣꯝꯗ, ꯇꯥꯔꯦ꯫ ꯔꯣꯅꯤꯇꯥ, ꯀꯔꯤ ꯇꯧꯗꯣꯏꯅꯣ? ꯁ꯭ꯋꯥꯏ ꯃꯇꯥꯡꯁꯤꯁꯨꯅꯦ, ꯑꯣꯟꯊꯣꯛꯄꯅꯦ ꯑꯗꯨꯅꯤ ꯇꯧꯔꯤꯁꯦ꯫ ꯀꯣꯛꯀ ꯂꯣꯏ ꯉꯥꯎꯕꯖꯥꯠꯅꯤ꯫ ꯀꯣꯛ ꯉꯥꯎꯕꯤꯗꯣ꯫ ꯑꯗꯣ ꯁꯦ ꯎꯄꯥꯏꯗꯤ ꯂꯩꯇꯕꯅꯦꯕ ꯇꯧꯔꯤꯁꯦ꯫ ꯑꯁꯦ ꯑꯉꯥꯡꯒꯤ, ꯑꯍꯟꯁꯤꯡꯒꯤ ꯑꯁꯣꯏꯕꯅꯦ ꯍꯥꯏꯕ ꯇꯥꯔꯦ꯫ ꯑꯉꯥꯡꯒꯤꯗꯤ ꯐꯣꯟꯗꯨ ꯄꯥꯏꯔꯗꯤ ꯐꯣꯟꯗꯨꯗ ꯑꯦꯇꯦꯟꯁꯟ ꯄꯤꯍꯟꯒꯗꯧꯅꯦꯕ꯫ ꯏꯁꯩꯁꯤꯁꯨ ꯍꯧꯔꯦ, ꯑꯗꯨꯒ ꯑꯁꯣꯝꯗꯁꯨ ꯇꯥꯏ꯫ ꯑꯁꯣꯝꯗ ꯇꯥꯕꯁꯦ ꯃꯌꯥꯝꯅ, ꯀꯣꯂꯔ ꯃꯌꯥꯝꯅ ꯈꯪꯕꯤꯒꯗꯕꯁꯦ, ꯇꯤꯚꯤ ꯌꯦꯡꯉꯝꯃꯒꯁꯨ ꯀꯣꯜ ꯐꯪꯈ꯭ꯔꯒꯗꯤ ꯇꯤꯚꯤ ꯃꯃꯥꯡꯗꯩ ꯊꯣꯛꯄꯤꯔꯣ, ꯔꯦꯗꯤꯑꯣꯗ ꯇꯥꯔꯝꯃꯒꯁꯨ ꯔꯦꯗꯤꯑꯣ ꯃꯅꯥꯛꯇꯒꯤ ꯊꯣꯛꯄꯤꯔꯣ, ꯅꯠꯇ꯭ꯔꯒ ꯔꯦꯗꯤꯑꯣꯗꯣ ꯑꯣꯐ ꯇꯧꯕꯤꯔꯣ, ꯃꯨꯊꯠꯄꯤꯔꯣ, ꯂꯩꯊꯕꯤꯔꯣ, ꯅꯠꯇ꯭ꯔꯒꯗꯤ ꯉꯁꯥꯏꯒꯤ ꯑꯁꯣꯝꯗ ꯍꯥꯏꯔꯛꯄꯗꯨꯗꯤ ꯗꯤꯂꯦ ꯂꯩꯌꯦꯕ, ꯑꯗꯨꯅ ꯇꯤꯚꯤꯗ ꯉꯥꯡꯉꯛꯄꯒ ꯑꯩꯈꯣꯏꯅ ꯁꯣꯝꯗ ꯃꯣꯕꯥꯏꯜꯗꯩ ꯉꯥꯡꯉꯛꯄꯗꯨꯒ ꯑꯩꯈꯣꯏꯅ ꯍꯧꯖꯤꯛ ꯐꯣꯟ ꯇꯧꯗꯣꯏꯅꯦꯕ, "ꯍꯜꯂꯣ" ꯍꯥꯏꯁꯦ ꯅꯥꯀꯣꯡꯗ ꯄꯨꯁꯜꯂꯀꯥꯟꯗ ꯇꯥꯗꯣꯏꯅꯦꯕꯀꯣ꯫ ꯑꯗꯨꯒ ꯐꯣꯟꯁꯦ꯫ ꯌꯨꯇ꯭ꯌꯨꯕꯇ ꯐꯣꯟꯗ ꯇꯥ ꯇꯥꯔꯒꯗꯤ, ꯔꯦꯗꯤꯑꯣꯗ ꯇꯥ ꯇꯥꯔꯒꯗꯤ ꯈꯤꯇꯪ ꯗꯤꯂꯦ ꯂꯩꯔꯒ ꯈꯤꯇꯪ ꯇꯞꯄꯒ "ꯍꯜꯂꯣ" ꯍꯥꯏꯔꯛꯀꯗꯣꯏꯅꯦꯕ꯫ ꯑꯗꯨ ꯁꯨꯝ ꯇꯥ ꯂꯩ ꯇꯥꯔꯒꯗꯤ ꯑꯩꯈꯣꯏꯅ ꯉꯥꯡꯅꯔꯤꯕ ꯀꯟꯚꯔꯖꯦꯁꯟꯁꯨ ꯋꯥꯠꯂꯛꯀꯗꯣꯏꯅꯦꯕ꯫ ꯑꯗꯨ ꯑꯣꯏꯇꯥꯔꯒꯗꯤ ꯔꯦꯗꯤꯑꯣꯗꯨ ꯑꯣꯐ ꯇꯧꯕꯤꯌꯨ, ꯐꯣꯟ ꯇꯥꯔꯝꯃꯒꯅ ꯐꯣꯟꯗꯨ ꯑꯣꯐ ꯇꯧꯕꯤꯌꯨ, ꯇꯤꯚꯤ ꯌꯦꯡꯉꯝꯃꯒꯁꯨ ꯇꯤꯚꯤꯗꯒꯤ ꯂꯥꯞꯊꯣꯛꯄꯤꯔꯛꯑꯣ꯫ ꯂꯩꯊꯔꯁꯨ ꯌꯥꯏꯀꯣ, ꯑꯣꯐ ꯇꯧꯗ꯭ꯔꯒꯁꯨ꯫ ꯍꯣꯏ꯫ ꯚꯣꯂꯨꯝꯗꯣ ꯇꯪꯇꯛ ꯂꯥꯎꯅ ꯂꯩꯊꯕꯤꯔꯒ ꯌꯥꯏ꯫ ꯑꯗꯨꯒ ꯑꯩꯈꯣꯏꯅ ꯍꯥꯏꯔꯤꯁꯦ ꯁꯣꯝꯗꯒꯤ ꯔꯦꯗꯤꯑꯣꯗꯒꯤ ꯅꯠꯇ꯭ꯔꯒꯅ ꯇꯤꯚꯤꯗꯒꯤ ꯅꯠꯇ꯭ꯔꯒꯅ ꯌꯨꯇ꯭ꯌꯨꯕꯇꯒꯤ ꯇꯥꯔꯒ ꯂꯩꯔꯒ ꯄꯥꯎ ꯐꯥꯎꯅꯕꯗꯨꯗꯤ ꯌꯥꯔꯣꯏ ꯍꯥꯏꯕ ꯇꯥꯔꯦꯅꯦ꯫ ꯑꯗꯨꯅꯦ, ꯃꯃꯥꯡꯗ ꯚꯥꯏꯔꯦꯜ ꯆꯠꯈꯤꯕ, ꯈꯥꯡꯉꯕꯣꯛꯀꯤ ꯚꯥꯏꯔꯦꯜ ꯆꯠꯈꯤꯕ ꯑꯃ ꯂꯩꯕꯅꯤꯅ, ꯈꯥꯡꯉꯕꯣꯛ ꯄꯜꯂꯛꯄꯁꯦ꯫ ꯑꯁꯣꯝꯗꯒꯤ ꯔꯦꯗꯤꯑꯣ ꯇꯥꯔꯀꯥꯟꯗ ꯀꯣꯟꯅ "ꯀꯩ ꯃꯊꯦꯜ ꯆꯥꯔꯒꯦ?" "ꯏꯔꯣꯟꯕ ꯆꯥꯏꯌꯦ" ꯍꯥꯏꯅ ꯍꯥꯏꯕꯗꯣ꯫ "ꯃꯈꯥ ꯆꯠꯊꯖꯔꯛꯀꯦ, ꯃꯈꯥ ꯆꯠꯊꯕꯤꯔꯛꯑꯣ ꯕꯥ, ꯆꯠꯊꯖꯔꯛꯀꯦ" ꯑꯗꯨ ꯇꯧꯗꯣꯏꯅꯦꯕ꯫ ꯍꯜꯂꯣ꯫ ꯍꯜꯂꯣ꯫ ꯍꯩꯃꯥ, ꯌꯥꯝ ꯅꯨꯡꯁꯤꯌꯦ ꯈꯣꯟꯖꯦꯜꯁꯦ꯫ ꯀꯩ ꯃꯤꯡ ꯀꯧꯒꯦ? ꯆꯪꯈꯣꯟꯕꯤ꯫ ꯀꯔꯤ ꯀꯧꯋꯦ? ꯆꯪꯈꯣꯟꯕꯤ꯫ ꯍꯥ? ꯆꯪꯈꯣꯟꯕꯤ ꯌꯥꯝ ꯀꯦꯁꯟꯅꯩꯌꯦ꯫ ꯌꯥꯝ ꯀꯦꯁꯟꯅꯩꯗ꯫ ꯈꯔ ꯀꯦꯕ꯭ꯔꯣ? ꯀꯅꯥꯌꯣ? ꯀꯅꯥꯅꯣ? ꯈꯔ ꯀꯦꯁꯟꯅꯩꯀꯣ꯫ ꯑꯗꯨ ꯀꯩꯗꯧꯗꯣꯏꯅꯣ? ꯏꯁꯩ ꯁꯛꯇꯣꯏꯔꯣ, ꯁꯩꯔꯦꯡ ꯊꯤꯗꯣꯏꯔꯣ? ꯆꯪꯈꯣꯟꯕꯤ꯫ ꯍꯧꯔꯁꯤꯀꯣ ꯑꯗꯨꯗꯤ꯫ ꯀꯟꯅ ꯁꯥꯎ, ꯀꯟꯅ꯫ ꯃꯣꯃꯣ ꯆꯥꯅꯤꯡꯉꯤ, ꯈꯤꯇꯪ ꯆꯥꯅꯤꯡꯗꯦ, ꯃꯤꯌꯥꯝ ꯆꯥꯅꯤꯡꯉꯤ꯫ ꯍꯟꯗꯣꯔꯛꯇꯤ ꯂꯩꯗꯤ ꯄꯨꯊꯣꯛꯏ꯫ ꯁꯛꯑꯣ, ꯁꯛꯑꯣ, ꯁꯛꯑꯣ꯫ ꯁꯛꯑꯣ ꯅꯊꯟꯗ꯫ ꯌꯥꯔꯦ, ꯌꯥꯔꯦ꯫ ꯐꯖꯔꯒꯅꯤ ꯁꯥꯏ ꯂꯣꯏꯔꯦ ꯍꯥꯏꯌꯣ꯫ ꯊꯥꯒꯠꯆꯔꯤ ꯆꯪꯈꯣꯟꯕꯤ꯫ ꯊꯥꯒꯠꯆꯔꯤ꯫ ꯂꯝꯗꯤ ꯈꯪꯍꯧꯗ꯭ꯔꯦ꯫ ꯊꯥꯒꯠꯆꯔꯤ꯫ ꯑꯉꯥꯡꯗꯁꯨ ꯈꯔ ꯑꯗꯨꯝ ꯑꯁꯦ ꯌꯨꯝꯗꯗꯤ ꯑꯗꯨꯒ ꯁꯛꯎꯕ ꯖꯒꯣꯏꯒ ꯁꯥꯎ ꯍꯥꯏꯕꯗ ꯑꯗꯨꯝ ꯐꯖꯅ ꯁꯥꯔꯝꯗꯣꯏꯅꯦꯕ꯫ ꯑꯗ ꯁꯨꯃꯥꯏꯅ ꯇꯧꯔꯀꯥꯟꯗꯗꯤ ꯏꯀꯥꯏꯕꯣꯏ ꯀꯩꯗꯧꯕꯣꯏ ꯑꯗꯨꯝ ꯈꯔ ꯀꯦꯁꯟꯅꯕꯣꯏ ꯇꯧꯁꯟꯅꯕꯣꯏ ꯇꯧꯔꯤꯅꯦꯕ꯫ ꯁꯦ ꯑꯗꯨꯝ ꯂꯩꯕꯅꯦꯕ ꯁꯦ, ꯑꯗꯣ ꯑꯗꯨꯅ ꯈꯪꯉꯤꯅꯦꯕ꯫ ꯊꯥꯒꯠꯆꯔꯤ꯫ ꯂꯩꯕꯅꯤꯅꯀꯣ꯫ ꯃꯌꯥꯝ ꯄꯨꯝꯅꯃꯛꯀꯣ ꯉꯁꯤꯒꯤ꯫ ꯉꯁꯤꯒꯤꯗꯤ ꯑꯔꯣꯏꯕ ꯀꯣꯜ ꯑꯣꯏꯖꯈ꯭ꯔꯦ, ꯂꯧꯈꯠꯆꯔꯔꯣꯏ ꯃꯈꯥ ꯇꯥꯔꯛꯄ ꯀꯣꯂꯔꯁꯤꯡ꯫ ꯑꯗꯨꯒ ꯉꯁꯤꯁꯦ ꯑꯉꯥꯡꯒꯤ ꯀꯣꯂꯔ ꯃꯉꯥ, ꯑꯗꯨꯒ ꯏꯃꯥꯁꯤꯡꯒꯤ ꯀꯣꯂꯔ ꯃꯉꯥ ꯑꯗꯨꯃꯥꯏꯅ ꯇꯧꯔꯒ ꯂꯧꯈꯠꯆꯕꯅꯤ꯫ ꯑꯗꯣ ꯍꯧꯖꯤꯛꯇꯤ ꯂꯣꯏꯔꯦ ꯊꯧꯔꯝꯁꯦ꯫ ꯉꯁꯤꯒꯤ ꯐꯦꯁꯕꯨꯛꯇ ꯂꯩꯕꯤꯔꯤꯕ ꯄꯨꯝꯅꯃꯛꯄꯨꯁꯨ ꯇꯔꯥꯝꯅ ꯑꯣꯛꯆꯔꯤ꯫ ꯄ꯭ꯔꯃꯦꯁ꯭ꯋꯔ ꯂꯥꯏꯁ꯭ꯔꯝ, ꯂꯝꯉꯥꯟꯕ ꯃꯩꯇꯩ, ꯃꯣꯃꯣ ꯂꯩꯕꯤꯌꯨ꯫ ꯂꯩꯕꯤꯅꯤ ꯁꯤꯗ ꯑꯗꯣ ꯂꯥꯛꯑꯗꯤ꯫ ꯃꯤꯁ ꯕꯤꯃꯂꯥ, ꯁꯨꯃꯥꯏꯅ ꯇꯧꯁꯤꯀꯣ, ꯍꯧꯖꯤꯛꯀꯤ ꯃꯣꯃꯣ ꯆꯥꯅꯤꯡꯉꯤ ꯇꯧꯕ ꯏꯁꯩꯗꯣ, ꯃꯤꯁ ꯕꯤꯃꯂꯥꯅ ꯑꯉꯥꯡ ꯈꯣꯟꯖꯦꯜꯗ ꯍꯥꯏꯐꯦꯠꯇ ꯁꯛꯄꯤꯔꯛꯎꯁꯦ, ꯑꯗꯨ ꯊꯧꯔꯝꯁꯦ ꯂꯣꯏꯁꯤꯜꯂꯁꯤꯁꯦ꯫ ꯑꯁ, ꯀꯩꯅꯣ ꯍꯥꯏꯁꯤꯕꯣ? ꯑꯩꯕꯨ ꯃꯣꯃꯣ ꯆꯥꯅꯤꯡꯉꯤ ꯏꯁꯩꯗꯣ ꯑꯃꯨꯛꯇꯗꯤ ꯁꯛꯇ꯭ꯔꯤꯗ꯫ ꯑꯗꯨꯝ ꯁꯛꯆꯜꯂꯛꯑꯣꯁꯦ꯫ ꯏꯕꯨꯡꯆꯥꯟ ꯈꯔꯤꯕꯝꯅ ꯁꯛꯑꯗꯤ ꯍꯦꯟꯅ ꯄꯛꯆꯒꯗꯧꯅꯤꯁꯦ꯫ ꯅꯣꯡꯃ ꯁꯛꯍꯟꯁꯦ ꯏꯕꯨꯡꯁꯨ, ꯈꯨꯗꯣꯡꯆꯥꯕ ꯐꯪꯕ ꯀꯥꯟꯗ꯫ ꯃꯣꯃꯣ ꯆꯥꯅꯤꯡꯉꯤ, ꯆꯤꯛꯀꯟ ꯆꯥꯅꯤꯡꯉꯤ, ꯈꯤꯇꯪ ꯆꯥꯅꯤꯡꯗꯦ, ꯄ꯭ꯂꯦꯠ ꯌꯥꯝ ꯆꯥꯅꯤꯡꯉꯤ꯫ ꯌꯥꯔꯕꯣ? ꯃꯌꯥꯝꯁꯦ ꯉꯁꯥꯏꯗꯒꯤ ꯃꯌꯥꯝꯅ ꯈꯜꯂꯤꯁꯦ ꯑꯩ ꯂꯣꯏ ꯎꯏꯌꯦ꯫ ꯑꯗꯨ ꯆꯨꯝꯕ꯭ꯔꯥ ꯂꯥꯟꯕ꯭ꯔꯥ ꯌꯦꯡꯁꯤꯔꯥ? ꯌꯦꯡꯁꯤ꯫ ꯉꯁꯤꯁꯦ ꯑꯝꯇꯪꯗꯤ, ꯇꯟꯖꯥ ꯑꯝꯇꯪꯗꯤ ꯍꯥ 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 ꯂꯥꯎꯅ ꯑꯝꯇ ꯅꯣꯛꯊꯣꯛꯀꯦ ꯁꯤꯅꯦꯕ ꯃꯌꯥꯝꯅ ꯈꯜꯂꯤꯁꯦ꯫ ꯈꯜꯂꯤꯁꯦ꯫ ꯑꯗꯨꯕꯨ ꯉꯁꯤꯁꯦ ꯅꯣꯛꯄ ꯗꯦ ꯇꯥꯗ꯭ꯔꯦ꯫ ꯃꯌꯥꯝ ꯋꯥꯔꯧꯅꯔꯣꯏ, ꯃꯌꯥꯝ ꯌꯥꯝ ꯅꯨꯡꯉꯥꯏꯖꯔꯦ꯫ ꯉꯁꯤꯒꯤ ꯀꯃꯦꯟ ꯌꯥꯝ ꯄꯥꯖꯗꯕꯁꯤꯒꯤꯗꯃꯛꯇ ꯋꯥꯔꯧꯕꯤꯕ ꯇꯧꯕꯤꯒꯅꯨ, ꯃꯇꯝꯅ ꯂꯩꯇꯕꯅꯅꯦ꯫ ꯂꯣꯏꯅ ꯎꯖꯩ ꯃꯌꯥꯝꯅ ꯉꯁꯥꯏꯗꯒꯤ ꯄꯤꯕꯤꯔꯛꯏꯕ ꯀꯃꯦꯟꯁꯤꯡ, ꯏꯕꯤꯔꯛꯏꯕ ꯃꯌꯥꯝꯁꯦ ꯂꯣꯏꯅ ꯌꯦꯡꯖꯩ, ꯎꯖꯩꯅ ꯊꯝꯖꯒꯦ꯫ ꯑꯗꯨꯒ ꯁꯔꯨꯛ ꯌꯥꯕꯤꯔꯛꯈꯤꯕ ꯏꯃꯥꯁꯤꯡ ꯌꯥꯝ ꯍꯟꯅ ꯊꯥꯒꯠꯆꯔꯤ꯫ ꯏꯃꯥ ꯈꯔꯗꯤ ꯑꯁ, ꯃꯣꯕꯥꯏꯜ ꯄꯥꯏꯌꯨ ꯇꯧꯕꯗ ꯆꯦꯜꯂꯤꯅꯤ, ꯉꯝꯃꯣꯏ ꯉꯝꯃꯣꯏ ꯆꯦꯜꯂꯤꯅꯤ ꯅꯠꯇ꯭ꯔꯥ? ꯅꯥꯎꯕꯤꯆꯥꯁꯤ ꯂꯥꯏꯚ ꯍꯧꯕꯗꯒꯤ ꯌꯦꯡꯍꯧꯗꯕ ꯆꯥꯛꯑꯦ ꯉꯁꯤꯗꯤꯅ ꯍꯥꯏꯕꯤꯔꯛꯏ꯫ ꯏꯃꯥ ꯅꯂꯤꯅꯤ ꯃꯌꯥꯡꯂꯝꯕꯝ, ꯀꯛꯆꯤꯡ꯫ ꯊꯥꯒꯠꯆꯔꯤ ꯃꯌꯥꯝ ꯄꯨꯝꯅꯃꯛ, ꯁꯨꯔꯖꯤꯠ ꯁꯤꯡ, ꯏꯆꯦꯝ ꯑꯕꯦꯝ, ꯏꯕꯨꯡ ꯍꯦꯟꯗꯤ ꯂꯥꯏꯁ꯭ꯔꯝ꯫ ꯉꯁꯤꯒꯤ ꯈꯨꯠꯁꯦꯝ ꯔꯦꯗꯤꯑꯣ ꯑꯃꯗꯤ ꯋꯥꯍꯣꯡ ꯔꯦꯗꯤꯑꯣ, ꯑꯦꯂꯤꯠ ꯇꯤꯚꯤ ꯑꯃꯗꯤ SK TV, ꯑꯥꯏꯁꯀꯣꯝ ꯗ ꯗꯥꯏꯃꯟ ꯇꯤꯚꯤ ꯆꯦꯅꯦꯜ ꯃꯤꯠꯌꯦꯡ ꯇꯥꯕꯤꯔꯤꯕ, ꯐꯦꯁꯕꯨꯛ ꯄꯦꯖ, ꯐꯦꯁꯕꯨꯛ ꯄꯦꯖꯇ ꯂꯩꯕꯤꯔꯤꯕ ꯃꯌꯥꯝ ꯄꯨꯝꯅꯃꯛꯄꯨ ꯊꯥꯒꯠꯄ ꯐꯣꯡꯗꯣꯛꯆꯔꯤ ꯉꯁꯤꯒꯤ ꯊꯧꯔꯝ ꯑꯁꯤꯕꯨ ꯃꯄꯨꯡ ꯐꯥꯍꯟꯕꯤꯔꯤꯕ꯫ ꯃꯈꯥ ꯇꯥꯔꯛꯄ ꯊꯧꯔꯝꯗ ꯑꯃꯨꯛ ꯃꯌꯥꯝ ꯁꯨꯃꯥꯡ ꯂꯤꯂꯥ ꯑꯃꯨꯛ ꯇꯥꯃꯤꯟꯅꯁꯤ, ꯌꯦꯡꯃꯤꯟꯅꯁꯤ꯫ ꯂꯣꯏꯅꯅ ꯅꯨꯃꯤꯗꯥꯡꯒꯤ ꯄꯨꯡ 7ꯀꯤ ꯂꯥꯏꯚ ꯄ꯭ꯔꯣꯒ꯭ꯔꯥꯝ ꯉꯥꯏꯕꯤꯌꯨ꯫ ꯄꯨꯡ 8:30ꯒꯤ ꯏꯟꯁꯄꯦꯛꯇꯔ ꯇꯌꯥꯏꯒꯤ ꯍꯟꯖꯤꯟꯕ ꯏꯄꯤꯁꯣꯗ ꯈꯧꯔꯥꯡꯅ ꯉꯥꯏꯕꯤꯔꯝꯃꯨ, ꯄꯨꯗꯨꯅ ꯂꯥꯛꯆꯒꯦ꯫ ꯂꯣꯏꯅꯅ ꯄꯨꯡ 9:30 ꯇꯥꯔꯛꯄꯗ ꯑꯃꯨꯛ ꯍꯟꯅ ꯃꯌꯥꯝ ꯂꯥꯏꯚꯇ ꯑꯃꯨꯛ ꯃꯌꯥꯝ ꯅꯨꯡꯉꯥꯏꯔꯕ ꯊꯧꯔꯝꯒ ꯂꯣꯏꯅꯅ ꯑꯃꯨꯛ ꯁꯔꯨꯛ ꯌꯥꯃꯤꯟꯅꯁꯤ꯫ ꯊꯦꯡꯖꯤꯜꯂꯛꯄ ꯃꯇꯝꯒꯤ ꯏꯟꯁꯄꯦꯛꯇꯔ ꯇꯌꯥꯏ ꯑꯅꯧꯕ ꯏꯄꯤꯁꯣꯗꯅ ꯃꯌꯥꯝꯕꯨ ꯉꯥꯏꯗꯨꯅ ꯂꯩꯖꯔꯝꯒꯦ꯫ ꯍꯧꯖꯤꯛꯀꯤꯗꯤ ꯑꯍꯜꯂꯣꯟ ꯑꯃꯗꯤ ꯑꯉꯥꯡꯒꯤ ꯊꯧꯔꯝ ꯃꯇꯥꯡ ꯑꯁ꯭ꯋꯥꯏꯗ ꯂꯣꯏꯁꯤꯟꯖꯔꯦ꯫ ꯄꯨꯝꯅꯃꯛꯄꯨ ꯑꯃꯨꯛꯀ ꯍꯟꯅ ꯄꯨꯁꯄꯔꯥꯅꯤ ꯂꯥꯏꯁ꯭ꯔꯝ ꯑꯃꯗꯤ ꯅꯤꯔꯃꯂꯥ ꯊꯥꯡꯖꯃꯅꯤꯅ ꯈꯨꯔꯨꯝꯖꯔꯤ꯫ ꯈꯨꯔꯨꯝꯖꯔꯤ꯫